ꯊꯧꯔꯝꯒꯤ ꯃꯈꯥ ꯇꯥꯔꯛꯄꯗ ꯍꯧꯖꯤꯛ ꯑꯃꯨꯛ ꯂꯥꯟꯊꯣꯛꯆꯔꯤ ꯏꯟꯁꯄꯦꯛꯇꯔ ꯇꯌꯥꯏ ꯀꯤꯍꯟꯖꯤꯟꯕ ꯏꯄꯤꯁꯣꯠꯇ 561ꯁꯨꯕ ꯁꯔꯨꯛ꯫ ꯋꯥꯔꯤ ꯑꯃꯗꯤ ꯈꯣꯟꯖꯦꯜꯗ ꯖꯦꯝꯁ ꯍꯩꯒ꯭ꯔꯨꯖꯝ꯫ ꯍꯧꯖꯤꯛ ꯇꯥꯃꯤꯟꯅꯔꯁꯤ ꯏꯟꯁꯄꯦꯛꯇꯔ ꯇꯌꯥꯏꯒꯤ ꯍꯟꯖꯤꯟꯕ ꯏꯄꯤꯁꯣꯠ 561ꯁꯨꯕ ꯁꯔꯨꯛ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯑꯍꯥꯟꯕꯃꯛꯇꯗ ꯏꯟꯁꯄꯦꯛꯇꯔ ꯇꯌꯥꯏ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯄꯨꯗꯨꯅ ꯂꯥꯛꯆꯔꯤ ꯏꯟꯁꯄꯦꯛꯇꯔ ꯇꯌꯥꯏ 561ꯁꯨꯕ ꯇꯥꯡꯀꯛ꯫ ꯋꯥꯔꯤ ꯑꯁꯤ ꯑꯁꯦꯡꯕ ꯊꯣꯛꯈꯤꯕ ꯊꯧꯗꯣꯛꯇꯒꯤ ꯁꯥꯒꯠꯆꯕꯅꯤ꯫ ꯑꯐꯕꯁꯤꯡ ꯂꯧꯁꯤꯟꯕꯤꯌꯨ, ꯐꯠꯇꯕꯁꯤꯡ ꯅꯥꯀꯟꯗ ꯊꯝꯕꯤꯌꯨ꯫ ꯐꯠꯇꯕꯁꯤꯡ ꯑꯁꯤ ꯃꯇꯧ ꯇꯝꯒꯦ ꯍꯥꯏꯅ ꯈꯟꯕꯤꯒꯅꯨ, ꯑꯋꯥꯐꯝꯗ ꯁꯣꯏꯗꯅ ꯇꯥꯒꯅꯤ꯫ ꯉꯔꯥꯡꯒꯤ ꯃꯈꯥ꯫ ꯅꯨꯄꯤ ꯑꯃꯒ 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 ꯇꯤꯟꯅꯩ ꯍꯥꯏꯗꯅ ꯃꯈꯣꯏ ꯃꯥꯡꯈ꯭ꯔꯀꯥꯟꯗ ꯑꯩꯒꯤ ꯏꯆꯥꯅꯨꯄꯥꯅ ꯂꯣꯏꯅ ꯆꯦꯟꯕꯅꯤ ꯍꯥꯏꯕ ꯋꯥꯐꯝꯗꯨꯗꯤ ꯑꯥꯏꯟꯅ ꯌꯥꯔꯣꯏ꯫ ꯏꯇꯩꯃ ꯈꯣꯏꯅ ꯇꯧꯒꯦ ꯍꯥꯏꯔꯒ ꯁꯥꯈꯤ ꯁꯥꯕꯣꯟ ꯄꯨꯊꯣꯔꯒ ꯌꯨꯝꯗ ꯑꯗꯣꯝꯒꯤ ꯏꯆꯥꯅꯨꯄꯤ ꯂꯩ ꯍꯥꯏꯕꯗꯨ ꯄꯨꯊꯣꯛꯄ ꯉꯝꯂꯕ, ꯏꯆꯥꯅꯨꯄꯥꯅ ꯅꯨꯄꯤ ꯑꯗꯨ ꯊꯩꯗꯣꯛꯇꯨꯅ ꯅꯥꯀꯟ ꯑꯃꯗ ꯊꯝꯃꯤ ꯍꯥꯏꯕꯒꯤ ꯁꯥꯈꯤ ꯁꯥꯕꯣꯟ ꯄꯨꯊꯣꯛꯄ ꯉꯝꯃꯕ, ꯏꯆꯥꯅꯨꯄꯥ ꯑꯩ ꯁꯣꯏꯗꯅ ꯄꯨꯂꯤꯁꯇ ꯁꯤꯟꯅꯖꯒꯅꯤ꯫ ꯃꯁꯤ ꯅꯠꯇꯕ ꯋꯥꯐꯝꯁꯤꯡꯗꯤ ꯑꯩꯕꯨ ꯃꯤꯡꯆꯠ ꯊꯤꯅꯅꯕ, ꯑꯩꯒꯤ ꯄꯣꯂꯤꯇꯤꯀꯦꯜ ꯀꯦꯔꯤꯌꯔꯗ ꯑꯁꯣꯏꯕ ꯂꯩꯅꯅꯕ ꯊꯕꯛꯁꯤ ꯇꯧꯕꯤꯔꯅꯨ꯫ ꯑꯗꯨꯒ ꯏꯕꯨꯡꯉꯣ ꯃꯉꯥꯜ, ꯅꯪꯕꯨ ꯃꯐꯝ ꯑꯁꯤꯗꯅꯦ ꯑꯩꯅ ꯅꯤꯡꯊꯤꯖꯅ ꯋꯥꯔꯛ ꯋꯥꯇꯦꯝꯕꯗ ꯅꯪꯅ ꯈꯨꯠ ꯍꯟꯕ ꯉꯝꯒꯗꯕ ꯀꯩꯁꯨ ꯂꯩꯇꯦ꯫ ꯌꯥꯝꯂꯕ ꯑꯩꯒꯤ ꯁꯤꯗ ꯂꯥꯛꯏꯕ ꯁꯦꯀ꯭ꯌꯨꯔꯤꯇꯤ ꯃꯌꯥꯝꯁꯤ ꯅꯪ ꯎꯔꯕ꯭ꯔꯥ? ꯅꯪꯕꯨ ꯃꯐꯝ ꯑꯁꯤꯗꯅꯦ ꯆꯔꯨ ꯁꯌꯥꯡ ꯇꯦꯛꯄ ꯃꯈꯩ ꯇꯞ ꯇꯥꯅ ꯑꯩꯅ ꯐꯨꯍꯟꯕ ꯌꯥꯏ꯫ ꯑꯗꯨꯕꯨ ꯏꯇꯩꯃꯒꯤ ꯃꯥꯏ ꯌꯦꯡꯉꯒ ꯅꯪ ꯉꯁꯤꯗꯤ ꯑꯩꯅ ꯈꯨꯠ ꯍꯜꯂꯔꯣꯏꯗꯕ꯫ ꯃꯇꯨꯡꯗ ꯁꯤꯒꯤ ꯃꯈꯥ ꯇꯥꯔꯛꯄꯗ ꯑꯩꯈꯣꯏ ꯍꯦꯛ ꯄꯛꯄ ꯋꯥ ꯑꯃ ꯍꯥꯏꯔꯛꯂꯕ, ꯑꯩꯈꯣꯏ ꯌꯥꯎꯁꯜꯂꯒ ꯄꯨꯂꯤꯁꯇ ꯃꯤꯡ ꯄꯜꯂꯕ, ꯑꯗꯨꯒ ꯄꯨꯂꯤꯁꯇ ꯇꯥꯛꯁꯟ ꯈꯣꯠꯆꯟꯗꯅ ꯑꯩꯒꯤ ꯃꯤꯡ ꯄꯟꯗꯅ ꯇꯧꯔꯗꯤ ꯑꯐꯕ ꯑꯣꯏꯔꯣꯏꯀꯣ꯫ ꯑꯩꯅ ꯍꯥꯏꯔꯤꯕꯁꯤꯅꯤ, ꯅꯈꯣꯏꯒꯤ ꯅꯆꯥꯅꯨꯄꯤ ꯑꯩꯈꯣꯏ ꯈꯪꯗꯦ, ꯑꯩꯗꯤ ꯃꯁꯛ ꯐꯥꯎꯕꯁꯨ ꯈꯪꯗꯦ꯫ ꯑꯗꯨꯒ ꯑꯩꯈꯣꯏꯗ ꯕꯗꯅꯥꯝ ꯇꯧꯒꯅꯨ꯫ ꯃꯇꯨꯡꯗ ꯑꯩꯒꯤ ꯏꯆꯥꯁꯤꯡꯗ ꯈꯨꯠ ꯊꯥꯔꯛꯂꯕ, ꯑꯗꯨꯒ ꯃꯥꯒꯤ ꯃꯃꯥꯟꯅꯕꯁꯤꯡꯗ ꯉꯁꯤ ꯑꯁꯣꯛ ꯑꯄꯟ ꯌꯥꯎꯍꯧꯔꯤ ꯁꯨꯃꯥꯏꯅ ꯇꯧ ꯇꯥꯔꯒꯗꯤ ꯅꯪ ꯑꯐꯕ ꯑꯣꯏꯔꯣꯏ꯫ It's my last warning. ꯒ꯭ꯌꯥꯟ ꯇꯥꯔꯕ꯭ꯔꯥ? ꯏꯇꯩꯃ, ꯑꯩꯈꯣꯏ ꯆꯠꯅꯕ ꯇꯧꯒꯦ꯫ ꯏꯇꯩꯃ, ꯋꯥꯐꯝꯁꯤ ꯒ꯭ꯌꯥꯟ ꯇꯥꯕꯤꯔꯝꯃꯅꯦꯅ ꯈꯜꯂꯦ꯫ ꯏꯕꯨꯡꯉꯣ ꯅꯕꯤꯟ, ꯍꯟꯗꯛꯀꯤ ꯃꯇꯥꯡꯁꯤꯃꯗꯤ ꯏꯕꯨꯡꯉꯣꯅ ꯈꯔ ꯉꯥꯛꯄꯤꯌꯨ꯫ ꯃꯆꯟꯅꯨꯄꯤ ꯂꯩꯇꯕꯒ ꯃꯥꯡꯈꯤꯕꯒꯤ ꯃꯇꯝ ꯀꯨꯏꯁꯜꯂꯛꯄꯒ ꯃꯥꯁꯨ ꯄꯨꯡꯉꯥꯎ ꯍꯦꯛ ꯉꯥꯎꯗꯅ ꯇꯧꯖꯔꯤꯕꯅꯤ, ꯏꯕꯨꯡꯉꯣ꯫ ꯏꯇꯩꯃ, ꯑꯇꯣꯞꯄ ꯃꯐꯝꯗ ꯉꯥꯎꯕꯤꯌꯨ꯫ ꯑꯩꯈꯣꯏꯗ ꯉꯥꯎꯁꯟꯕꯤꯔꯛꯀꯅꯨ꯫ ꯑꯩꯈꯣꯏꯗ ꯉꯥꯎꯁꯜꯂꯛꯑꯗꯤꯅꯦ, ꯑꯇꯦꯕ ꯁꯟꯅ ꯀꯥꯎꯕꯗ ꯁꯔꯨ ꯎꯏ ꯍꯥꯏꯗꯣ ꯃꯗꯨ ꯊꯣꯛꯀꯅꯤ꯫ ꯑꯩꯗꯤ ꯌꯥꯝ ꯇꯦꯟꯅ ꯂꯩꯖꯕꯅꯤ, ꯏꯇꯩꯃ꯫ ꯑꯩꯈꯣꯏ ꯆꯠꯅꯕ ꯇꯧꯒꯦ꯫ ꯃꯇꯨꯡ ꯃꯅꯥꯎꯁꯤꯒꯤ ꯃꯈꯥ ꯇꯥꯔꯛꯄꯗ ꯑꯩꯅ ꯍꯥꯏꯔꯤꯕꯁꯤꯒꯤ ꯃꯊꯛꯇ ꯇꯧꯕꯤꯔꯛꯂꯕꯗꯤ ꯅꯅꯥꯎ ꯀꯔꯤꯝꯇ ꯑꯩ ꯌꯦꯡꯕ ꯉꯝꯃꯣꯏꯀꯣ꯫ ꯆꯠꯂꯣ, ꯆꯠꯂꯣ, ꯑꯉꯥꯡꯁꯥ, ꯆꯠꯂꯣ꯫ ꯃꯁꯤꯅꯤ ꯇꯌꯥꯏ, ꯑꯁꯨꯝꯅ ꯀꯦꯁ ꯑꯁꯦ ꯗꯤꯁꯦꯝꯕꯔ ꯊꯥꯗꯒꯤ ꯉꯁꯤꯗꯤ ꯊꯥ 6-7 ꯁꯨꯖꯜꯂꯛꯂꯦ꯫ ꯀꯔꯤꯒꯨꯝꯕ ꯑꯃꯠꯇ ꯈꯣꯡꯒꯨꯜ ꯂꯤꯕ ꯉꯝꯗꯅ ꯑꯗꯨꯃꯛ ꯂꯩꯔꯤꯕꯁꯤ꯫ ꯇꯝꯐꯥ, ꯃꯔꯛ ꯑꯁꯤꯗ ꯃꯈꯣꯏꯒꯤ ꯏꯃꯨꯡꯗ MLAꯒꯤ ꯃꯥꯏꯀꯩꯗꯒꯤ ꯀꯤꯍꯟ ꯈꯪꯍꯟꯕ ꯑꯇꯣꯞꯄꯗꯤ? ꯇꯌꯥꯏ, ꯋꯥꯐꯝ ꯑꯁꯤꯗꯤ ꯇꯥꯕꯒꯤ ꯂꯣꯏꯕ ꯅꯥꯏꯕ ꯅꯠꯇꯦ꯫ ꯑꯩꯅ ꯇꯥꯔꯤꯕ ꯈꯔꯁꯤꯗꯤ ꯏꯃꯨꯡꯗꯨꯅ ꯇꯝꯕ ꯄꯥꯎ ꯈꯔꯇꯃꯛꯅꯤ꯫ ꯇꯥꯕꯒꯤ ꯂꯣꯏꯕ ꯅꯥꯏꯔꯣꯏ, ꯇꯌꯥꯏ꯫ ꯇꯝꯐꯥ, ꯀꯦꯁ ꯑꯁꯤꯒꯤ ꯋꯥꯐꯝ ꯈꯔꯗꯤ ꯈꯪꯉꯤ, ꯑꯗꯨꯕꯨ ꯏꯃꯨꯡ ꯃꯅꯨꯡ ꯑꯗꯨꯒ ꯎꯅꯔꯒ ꯀꯔꯤ ꯂꯩꯒꯦ ꯍꯥꯏꯕꯗꯨꯃꯗꯤ ꯊꯤꯗꯕ ꯌꯥꯏꯔꯣ? ꯇꯌꯥꯏ, ꯃꯨꯟꯅ ꯍꯪꯕꯤꯔꯣ, ꯃꯨꯟꯅ ꯊꯤꯕꯤꯔꯣ, ꯇꯌꯥꯏ꯫ ꯑꯗꯨꯒ ꯇꯉꯥꯏꯐꯗꯕꯁꯤꯡ ꯑꯗꯨ ꯑꯩ ꯀꯔꯤ ꯇꯧꯖꯧ ꯍꯥꯏꯕꯒꯦ? ꯑꯩ ꯁꯣꯏꯗꯅ ꯃꯇꯦꯡ ꯄꯥꯡꯖꯔꯛꯀꯦ꯫ ꯇꯝꯐꯥ, ꯑꯩ ꯇꯉꯥꯏꯐꯗꯕꯁꯤꯡꯗꯣ ꯑꯗꯨꯝ ꯍꯥꯏꯔꯛꯀꯦ꯫ ꯑꯗꯨꯕꯨ ꯀꯦꯁ ꯑꯁꯤꯒꯤ ꯃꯈꯥꯗꯤ ꯑꯩ ꯑꯃꯨꯛ ꯍꯟꯅ ꯏꯟꯚꯦꯁꯇꯤꯒꯦꯁꯟ ꯇꯧꯈꯤꯒꯦ꯫ ꯑꯗꯨꯗꯤ ꯇꯌꯥꯏ, ꯑꯩ ꯑꯃꯨꯛ ꯆꯠꯅꯕ ꯇꯧꯔꯒꯦ꯫ ꯐꯔꯦ, ꯇꯝꯐꯥ꯫ ꯑꯉꯥꯡꯁꯤꯡ, ꯆꯠꯅꯕ ꯇꯧꯁꯤ ꯂꯥꯎ꯫ ꯒꯥꯡꯃꯩ, ꯃꯦꯗꯥꯝ, ꯉꯁꯤꯗꯤ ꯃꯨꯠꯁꯤ ꯑꯣꯐ ꯂꯩꯕ ꯃꯥꯜꯂꯤꯗ꯫ ꯃꯦꯗꯥꯝ, ꯀꯔꯤꯅꯣ ꯋꯥꯔꯤꯅꯦꯅ ꯇꯥꯔꯨꯕꯗꯒꯤ ꯀꯔꯤꯅꯣ ꯊꯋꯥꯏꯁꯦ ꯀꯩꯅꯣꯝꯃ ꯇꯧꯈ꯭ꯔꯦ꯫ ꯃꯤ ꯑꯃꯒꯤ ꯃꯐꯝꯗ ꯁꯨꯛ ꯅꯨꯡꯉꯥꯏꯇꯕ ꯊꯧꯗꯣꯛ ꯊꯣꯛꯂꯝꯒꯅꯤ ꯍꯥꯏꯕꯗꯨꯗꯤ ꯃꯦꯗꯥꯝ, ꯊꯥꯖꯗꯕꯅꯤꯅꯦ ꯃꯦꯗꯥꯝ꯫ ꯑꯗꯨꯕꯨ ꯒꯥꯡꯃꯩ, ꯊꯣꯛꯂꯤꯕ ꯊꯧꯗꯣꯛ ꯑꯁꯦ ꯃꯉꯥꯜ ꯈꯛꯇꯒꯤ ꯃꯍꯥꯛꯀꯤ ꯏꯃꯨꯡ ꯃꯅꯨꯡꯒꯤ ꯑꯣꯏꯕ ꯋꯥꯐꯝ꯫ ꯋꯥꯐꯝ ꯑꯁꯤ MLAꯒꯤ ꯃꯥꯏꯀꯩꯗꯒꯤ, ꯑꯗꯨꯒ ꯃꯆꯥꯅꯨꯄꯥ ꯔꯥꯖꯨꯒꯤ ꯃꯥꯏꯀꯩꯗꯒꯤꯗꯤ ꯑꯩꯈꯣꯏ ꯏꯟꯚꯦꯁꯇꯤꯒꯦꯁꯟ ꯇꯧꯗ꯭ꯔꯤ꯫ ꯃꯈꯣꯏꯒꯤ ꯃꯑꯣꯡ ꯃꯇꯧ ꯀꯔꯤꯅꯣ? ꯃꯈꯣꯏꯅ ꯀꯔꯤ ꯈꯜꯂꯤꯕ? ꯇꯁꯦꯡꯅꯃꯛ ꯏꯃꯨꯡ ꯑꯗꯨꯒꯤ ꯃꯥꯏꯀꯩꯗꯒꯤ ꯀꯦꯁ ꯑꯁꯤꯒꯤ ꯃꯇꯥꯡꯗ ꯃꯈꯣꯏꯒꯤ ꯑꯣꯏꯕ ꯋꯥꯐꯝ ꯀꯔꯤ ꯂꯩꯒꯦ ꯍꯥꯏꯕꯗꯣ, ꯃꯗꯨꯁꯨ ꯊꯤꯗꯣꯛꯄ ꯀꯥꯟꯅꯈꯤꯅꯤ꯫ ꯇꯌꯥꯏ, ꯑꯗꯨꯗꯤ ꯑꯩ ꯊꯦꯡꯉꯦ꯫ ꯑꯩ ꯆꯠꯅꯅꯕ ꯇꯧꯔꯒꯦ꯫ ꯐꯔꯦ ꯇꯝꯕ, ꯐꯖꯅ ꯌꯧꯔꯣ꯫ ꯌꯧꯔꯒ ꯑꯃꯨꯛ ꯍꯥꯏꯔꯛꯑꯣ꯫ ꯐꯅꯤ ꯏꯇꯦ꯫ ꯒꯥꯡꯃꯩ, ꯑꯗꯨꯗꯤ ꯆꯠꯂꯨꯈꯤꯒꯦ꯫ ꯐꯒꯅꯤ ꯃꯦꯗꯥꯝ꯫ ꯏꯇꯥꯎ ꯇꯣꯝꯕꯤ, ꯅ꯭ꯌꯨ ꯇꯣꯝꯕꯤ, ꯆꯠꯄꯤꯔꯣꯀꯣ꯫ ꯐꯔꯦ ꯏꯇꯥꯎ, ꯆꯠꯂꯨꯈꯤꯒꯦ꯫ ꯒꯥꯡꯃꯩ, ꯆꯠꯂꯨꯈꯤꯒꯦꯀꯣ꯫ ꯐꯅꯤ ꯃꯦꯗꯥꯝ꯫ ꯁꯥꯔ, ꯀꯩꯅꯣꯝꯇ ꯍꯥꯏꯖꯒꯦ ꯁꯥꯔ꯫ ꯀꯩꯗꯧꯔꯦ ꯒꯥꯡꯃꯩ? ꯁꯥꯔ, ꯀꯔꯤꯅꯣ ꯍꯧꯖꯤꯛꯁꯤꯕꯨ? ꯑꯩꯈꯣꯏ ꯃꯈꯥꯁꯤ ꯀꯔꯤ ꯇꯧꯒꯅꯤ ꯁꯥꯔ? ꯒꯥꯡꯃꯩ, ꯏꯟꯚꯦꯁꯇꯤꯒꯦꯁꯟ ꯆꯠꯄ ꯇꯥꯕꯅꯤ꯫ ꯑꯆꯨꯝꯕ ꯀꯔꯤꯅꯣ, ꯑꯔꯥꯟꯕ ꯀꯔꯤꯅꯣ ꯑꯁꯤ ꯈꯪꯅꯅꯕꯒꯤꯗꯃꯛ ꯑꯩꯈꯣꯏꯒꯤ ꯑꯣꯏꯕ ꯃꯑꯣꯡꯗ ꯃꯀꯣꯛꯇꯒꯤ ꯑꯃꯨꯛ ꯍꯧꯗꯕ ꯌꯥꯔꯣꯏ꯫ ꯁꯥꯔ, ꯑꯗꯨꯗꯤ ꯒꯥꯔꯤ ꯊꯧꯗꯣꯛꯆꯔꯒꯦ ꯁꯥꯔ꯫ ꯒꯥꯔꯤ ꯊꯧꯗꯣꯛꯅꯕ ꯇꯧꯔꯣ꯫ ꯁꯥꯔ, ꯒꯥꯔꯤ ꯍꯥꯏꯔꯒ ꯀꯔꯤꯅꯣꯝꯇ ꯍꯥꯏꯖꯍꯧꯒꯦ ꯁꯥꯔ꯫ ꯀꯩꯗꯧꯔꯦ ꯒꯥꯡꯃꯩ? ꯁꯥꯔ, ꯀꯔꯤꯅꯣ ꯍꯧꯖꯤꯛꯄꯨ? ꯀꯝꯄꯦꯅꯤꯒꯤ ꯃꯁꯥꯒꯤ ꯂꯥꯛꯆꯕ ꯒꯥꯔꯤꯗꯨꯒꯤ ꯃꯥꯒꯤ ꯃꯈꯣꯟꯗꯨ ꯅꯠꯇꯕꯗ ꯀꯔꯤꯅꯣ ꯅꯍꯥꯁꯤꯡꯁꯤꯅ ꯀꯔꯤꯅꯣ? ꯒꯥꯔꯤ ꯃꯆꯥꯁꯤꯡꯁꯤꯒꯤ ꯇꯣꯉꯥꯟꯕ ꯁꯥꯏꯂꯦꯟꯁꯔ ꯍꯥꯞꯄꯒ ꯃꯈꯣꯟꯗꯨꯕꯨ ꯐꯣꯇꯣ, ꯐꯣꯇꯣ, ꯐꯣꯇꯣ꯫ ꯀꯔꯤꯅꯣ? ꯑꯁ, ꯃꯤ ꯈꯔ ꯃꯤꯇꯤꯡ ꯇꯧꯔꯕꯀꯣ, ꯅꯥꯀꯟꯗ ꯃꯤ ꯈꯔ ꯄꯨꯜꯂꯕ, ꯂꯝꯕꯤꯗ ꯃꯤ ꯈꯔ ꯆꯠꯂꯗꯤ ꯃꯈꯣꯏ ꯃꯈꯣꯟꯗꯨ ꯍꯥꯟꯅ ꯇꯣ, ꯇꯣ, ꯇꯣ ꯊꯧꯕ ꯂꯥꯛꯑꯁꯨ, ꯃꯤꯁꯤꯡꯗꯨ ꯂꯩꯔꯕ ꯅꯠꯇ꯭ꯔ ꯅꯨꯄꯤ ꯑꯉꯥꯡꯁꯤꯡ ꯃꯃꯥꯡ ꯅꯠꯇ꯭ꯔ ꯑꯍꯟꯁꯤꯡꯗꯨꯒꯤ ꯃꯃꯥꯡ ꯐꯣꯇꯣ, ꯐꯣꯇꯣ, ꯐꯣꯇꯣ꯫ ꯁꯥꯔ, ꯁꯨꯃꯥꯏꯅ ꯊꯧꯕꯁꯤꯕꯨ ꯁꯥꯔ, ꯀꯃꯥꯏꯅ ꯇꯧꯕꯖꯥꯠꯅꯣ ꯁꯥꯔ? ꯒꯥꯡꯃꯩ, ꯂꯦꯝꯖꯔꯤꯕꯅꯤ ꯍꯥꯏꯗꯨꯅ ꯇꯧꯔꯤꯕꯅꯤ, ꯀꯔꯤ ꯍꯥꯏꯔꯨꯅꯤ? ꯑꯗꯨꯕꯨ ꯑꯩꯈꯣꯏ ꯊꯦꯡꯅꯔꯕꯗꯤ ꯃꯗꯨ ꯃꯣꯇꯣꯔ ꯚꯦꯍꯤꯀꯜ ꯑꯦꯛ 1988ꯀꯤ ꯃꯇꯨꯡ ꯏꯟꯅ ꯒꯥꯔꯤ ꯃꯆꯥꯁꯤꯡꯗ ꯁꯦꯝꯗꯣꯛ ꯁꯥꯗꯣꯛꯂꯕ ꯁꯥꯏꯂꯦꯟꯁꯔ ꯄꯥꯏꯞ ꯁꯤꯖꯤꯟꯅꯔꯤꯕꯁꯦ ꯂꯝꯕꯤ ꯂꯝꯖꯥꯎꯗ ꯅꯍꯥ ꯀꯌꯥꯅ ꯑꯍꯧꯕ ꯃꯈꯣꯜ ꯊꯣꯛꯍꯜꯂꯤꯕ ꯁꯥꯏꯂꯦꯟꯁꯔ ꯄꯥꯟꯕ ꯒꯥꯔꯤꯁꯤꯡ ꯃꯅꯤꯡ ꯇꯧꯅ ꯊꯧꯔꯕꯁꯨ ꯃꯗꯨ ꯑꯥꯏꯟꯅ ꯌꯥꯗꯦ꯫ ꯑꯁꯦꯡꯕꯗꯤ ꯂꯩꯉꯥꯛꯀꯤ ꯃꯔꯤ ꯂꯩꯅꯕꯁꯤꯡꯅ ꯃꯁꯦ ꯈꯔ ꯍꯦꯟꯅ ꯀꯟꯅ ꯌꯦꯡꯁꯤꯟꯕ ꯃꯊꯧ ꯇꯥꯏ꯫ ꯒꯥꯔꯤꯁꯤꯡ ꯁꯥꯔꯛꯄꯗ ꯃꯁꯥꯒꯤ ꯌꯥꯎꯖꯔꯛꯂꯕ ꯁꯥꯏꯂꯦꯟꯁꯔ ꯄꯥꯏꯞ ꯑꯗꯨꯕꯨ ꯑꯇꯣꯞꯄ ꯃꯑꯣꯡꯗ ꯁꯦꯝꯗꯣꯛ ꯁꯥꯗꯣꯛꯂꯒ ꯑꯍꯧꯕ ꯈꯣꯟꯖꯦꯜ ꯊꯣꯛꯄ ꯁꯥꯏꯂꯦꯟꯁꯔ ꯄꯥꯏꯞꯁꯤꯡ ꯆꯍꯤ ꯅꯧꯔꯤꯕ ꯏꯟꯈꯠꯂꯛꯂꯤꯕ ꯅꯍꯥ ꯀꯌꯥꯅ ꯃꯣꯇꯣꯔ ꯕꯥꯏꯛꯁꯤꯡꯗ ꯄꯥꯟꯁꯤꯜꯂꯒ ꯊꯧꯔꯤꯗꯅ꯫ ꯒꯥꯔꯤꯁꯤꯡꯗ ꯃꯁꯥꯒꯤ ꯌꯥꯎꯖꯔꯛꯂꯕ ꯁꯥꯏꯂꯦꯟꯁꯔ ꯁꯦꯝꯗꯣꯛꯇꯨꯅ ꯑꯍꯧꯕ ꯃꯈꯣꯜ ꯊꯣꯛꯍꯟꯗꯨꯅ ꯄꯣꯂꯨꯁꯟ ꯊꯣꯛꯍꯟꯕꯗ ꯅꯠꯇꯅ ꯃꯣꯇꯣꯔ ꯚꯦꯍꯤꯀꯜ ꯑꯦꯛ 1988ꯀꯤ ꯃꯈꯥꯗ ꯆꯩꯔꯛ ꯐꯪꯅꯤꯡꯉꯥꯏ ꯑꯣꯏ꯫ ꯁꯦꯟꯇ꯭ꯔꯦꯜ ꯃꯣꯇꯣꯔ ꯚꯦꯍꯤꯀꯜ ꯑꯦꯛ 1988 ꯑꯃꯁꯨꯡ ꯑꯦꯃꯦꯟꯃꯦꯟ ꯑꯦꯛ 2019, ꯑꯗꯨꯒ ꯁꯦꯛꯁꯟ 182A ꯕꯥꯏ 4ꯒꯤ ꯃꯇꯨꯡ ꯏꯟꯅ ꯒꯥꯔꯤꯁꯤꯡ ꯁꯥꯔꯛꯄ ꯃꯇꯝꯗ ꯌꯥꯎꯔꯛꯄ ꯄꯥꯔꯠꯁꯤꯡ ꯁꯦꯝꯗꯣꯛ ꯁꯥꯗꯣꯛꯄ ꯍꯥꯏꯕꯁꯦ ꯂꯣꯅ ꯁꯨꯡꯌꯥ ꯌꯥꯗꯦ꯫ ꯑꯁꯤꯒꯨꯝꯕ ꯇꯧꯕ ꯃꯤꯑꯣꯏ ꯀꯌꯥꯒꯤ ꯃꯊꯛꯇ ꯂꯣꯒꯤ ꯑꯣꯏꯕ ꯆꯩꯔꯥꯛ ꯐꯪꯅꯤꯡꯉꯥꯏ ꯑꯣꯏ꯫ ꯑꯁ, ꯁꯥꯔ, ꯃꯁꯤꯗꯤ ꯀꯔꯤꯅꯣ, ꯑꯩꯈꯣꯏꯒꯤ ꯒꯥꯔꯤ ꯃꯣꯇꯣꯔ ꯚꯦꯍꯤꯀꯜꯒ ꯃꯔꯤ ꯂꯩꯅꯕꯁꯤꯡ ꯃꯈꯣꯏꯅ ꯌꯦꯡꯁꯤꯟꯒꯗ꯭ꯔꯥ, ꯁꯥꯔ? ꯃꯁꯤꯗꯤ ꯀꯃꯥꯏꯅ ꯄꯨꯂꯤꯁꯅ ꯌꯦꯡꯒꯗ꯭ꯔꯥ, ꯀꯅꯥꯅ ꯌꯦꯡꯒꯅꯤ, ꯁꯥꯔ? ꯒꯥꯡꯃꯩ, ꯄꯨꯂꯤꯁꯅ ꯌꯦꯡꯕ ꯌꯥꯗꯕ, ꯄꯥꯏꯕ ꯌꯥꯗꯕ ꯀꯦꯁ ꯑꯃꯠꯇ ꯂꯩꯇꯦ꯫ ꯑꯗꯨꯕꯨ ꯃꯊꯛ ꯊꯣꯡꯕꯒꯤ ꯑꯣꯔꯗꯔꯒꯤ ꯃꯈꯥꯗꯤ ꯄꯣꯜꯂꯤ꯫ ꯅꯣꯡꯃ ꯅꯤꯅꯤꯈꯛ ꯒꯥꯔꯤ ꯃꯈꯣꯜ ꯍꯧꯔꯤꯕꯁꯤꯡ ꯑꯁꯤ ꯌꯦꯡꯁꯤꯜꯂ ꯇꯣꯛꯄꯅ ꯌꯥꯔꯣꯏ꯫ ꯍꯦꯜꯃꯦꯠ ꯎꯞꯇꯕꯁꯤꯡ ꯐꯥꯔꯝꯃꯤ꯫ ꯍꯧꯖꯤꯛ ꯑꯃꯨꯛ ꯑꯣꯔꯗꯔ ꯂꯩꯇ꯭ꯔꯦꯗꯅ꯫ ꯊꯕꯛꯇꯤ ꯑꯃ ꯑꯃ, ꯑꯩꯈꯣꯏꯁꯨ ꯉꯥꯏꯔꯦ ꯀꯦꯁ ꯑꯃ ꯑꯃ ꯇꯧ ꯂꯩꯕꯅꯤꯅ ꯃꯇꯝ ꯄꯨꯝꯅꯃꯛꯇ ꯌꯦꯡꯁꯤꯟꯗꯨꯅ ꯂꯩꯕꯗꯤ ꯉꯝꯗꯦ꯫ ꯄꯨꯂꯤꯁ ꯗꯤꯄꯥꯔꯠꯃꯦꯟꯠꯇꯒꯤ ꯇꯣꯉꯥꯟꯕ ꯒ꯭ꯔꯨꯞ ꯑꯃ ꯁꯦꯝꯂꯒ ꯃꯈꯜ ꯃꯈꯜ ꯈꯥꯏꯗꯣꯛꯑꯒ ꯌꯦꯡꯍꯟꯕꯒꯤ ꯃꯊꯧ ꯇꯥꯏ꯫ ꯑꯃꯔꯣꯝꯗ ꯁꯦꯟꯇ꯭ꯔꯦꯜ ꯃꯣꯇꯣꯔ ꯚꯦꯍꯤꯀꯜ ꯔꯨꯜꯁ 1989ꯒꯤ ꯔꯨꯜꯁ ꯅꯝꯕꯔ 120 ꯁꯨꯕꯒꯤ ꯃꯇꯨꯡ ꯏꯟꯅ ꯒꯥꯔꯤꯁꯤꯡꯗ ꯍꯦꯛ ꯌꯥꯔꯤꯕ ꯃꯈꯩ ꯃꯈꯣꯜ ꯑꯍꯧꯕ ꯊꯣꯛꯍꯟꯗꯅꯅꯕ ꯃꯈꯜ ꯑꯃꯠꯇꯒꯤ ꯁꯥꯏꯂꯦꯟꯁꯔ ꯁꯤꯖꯤꯟꯅꯒꯗꯕꯅꯤ꯫ ꯔꯨꯜꯁ ꯑꯁꯤꯒꯤ ꯔꯨꯜ ꯅꯝꯕꯔ 120/2ꯗ ꯑꯦꯟꯚꯥꯏꯔꯟꯃꯦꯟꯠ ꯄ꯭ꯔꯣꯇꯦꯛꯁꯟ ꯔꯨꯜ 1986ꯀꯤ ꯁꯦꯗꯨꯜ 6 ꯄꯥꯔꯠ Eꯅ ꯄꯤꯕꯒꯤ ꯃꯇꯨꯡ ꯏꯟꯅ ꯑꯣꯇꯣꯃꯣꯕꯥꯏꯜ ꯑꯃꯒꯤ ꯁꯥꯔꯛꯄ ꯃꯇꯝꯗ ꯑꯣꯏꯒꯗꯕ ꯅꯣꯏꯁ ꯂꯤꯃꯤꯠ ꯑꯁꯤ ꯗꯦꯁꯤꯕꯦꯜ 80ꯗꯒꯤ ꯍꯦꯟꯕ ꯌꯥꯗꯦ꯫ ꯀꯥꯡꯈꯣꯡ ꯑꯅꯤ ꯄꯥꯟꯕ ꯒꯥꯔꯤ ꯃꯆꯥꯁꯤꯡꯅ ꯊꯥꯗꯣꯛꯀꯗꯕ ꯅꯤꯜ ꯈꯣꯡꯕꯒꯤ ꯆꯥꯡ ꯑꯁꯦ ꯗꯦꯁꯤꯕꯦꯜ 75ꯇꯒꯤꯅ 80 ꯐꯥꯎꯕꯒꯤ ꯃꯅꯨꯡꯈꯛ ꯂꯩꯒꯗꯕꯅꯤ ꯍꯥꯏꯕꯁꯦ ꯔꯨꯜꯗꯨꯗ ꯃꯌꯦꯛ ꯁꯦꯡꯅ ꯏꯔꯤ꯫ ꯃꯅꯤꯄꯨꯔꯗ ꯃꯇꯝ ꯈꯔꯒꯤ ꯃꯃꯥꯡꯗ ꯃꯣꯇꯣꯔ ꯚꯦꯍꯤꯀꯜꯒꯤ ꯗꯤꯄꯥꯔꯠꯃꯦꯟꯠ ꯑꯃꯁꯨꯡ ꯇ꯭ꯔꯥꯐꯤꯛ ꯄꯨꯂꯤꯁꯅ ꯑꯁꯤꯒꯨꯝꯕ ꯁꯦꯝꯗꯣꯛ ꯁꯥꯗꯣꯛꯂꯕ ꯑꯍꯧꯕ ꯃꯈꯣꯜ ꯆꯦꯟꯕ ꯁꯥꯏꯂꯦꯟꯁꯔ ꯄꯥꯟꯕ ꯒꯥꯔꯤ ꯃꯆꯥ ꯊꯧꯕ ꯐꯥꯒꯠꯂꯕ ꯃꯇꯨꯡꯗ ꯃꯈꯣꯏꯒꯤ ꯒꯥꯔꯤꯁꯤꯡ ꯑꯗꯨꯗ ꯍꯥꯟꯅ ꯄꯥꯜꯂꯝꯕ ꯁꯥꯏꯂꯦꯟꯁꯔ ꯁꯤꯟꯗꯣꯛꯍꯟꯕꯒꯤ ꯗ꯭ꯔꯥꯏꯚ ꯆꯠꯊꯈꯤꯕ ꯑꯗꯨ ꯉꯁꯤꯗꯤ ꯃꯈꯥ ꯆꯠꯊꯈꯤꯗ꯭ꯔꯦꯗꯅ꯫ ꯃꯁꯤꯅ ꯃꯔꯝ ꯑꯣꯏꯔꯒ ꯅꯍꯥ ꯀꯌꯥ ꯃꯣꯇꯣꯔ ꯁꯥꯏꯀꯜꯁꯤꯡ ꯑꯍꯧꯕ ꯃꯈꯣꯜ ꯆꯦꯟꯕ ꯁꯥꯏꯂꯦꯟꯁꯔ, ꯒꯥꯔꯤ ꯂꯩꯕꯗ ꯌꯥꯎꯖꯔꯛꯂꯕ ꯁꯥꯏꯂꯦꯟꯁꯔꯒꯤ ꯃꯍꯨꯠ ꯁꯤꯟꯖꯤꯜꯂꯒ ꯊꯧꯅꯔꯛꯂꯤꯕꯅꯤ꯫ ꯇ꯭ꯔꯥꯐꯤꯛ ꯄꯨꯂꯤꯁ ꯑꯃꯁꯨꯡ ꯃꯅꯤꯄꯨꯔ ꯄꯨꯂꯤꯁꯀꯤ ꯇꯣꯉꯥꯟ ꯇꯣꯉꯥꯟꯕ ꯃꯅꯨꯡꯗ ꯃꯁꯤꯒꯤ ꯑꯀꯣꯏꯕꯗ ꯒꯥꯔꯤ ꯊꯧꯔꯤꯕꯁꯤꯡ ꯍꯦꯜꯃꯦꯠ ꯎꯞꯇꯕ, ꯆꯦ ꯆꯥꯡ ꯁꯨꯗꯕ ꯐꯥꯒꯠꯄꯒꯤ ꯊꯕꯛꯇꯤ ꯈꯔꯗꯤ ꯆꯠꯊꯔꯤ꯫ ꯑꯗꯨꯕꯨ ꯂꯣꯅ ꯌꯥꯗꯕ ꯃꯑꯣꯡꯗ ꯑꯍꯧꯕ ꯃꯈꯣꯜꯒꯤ ꯁꯦꯝꯗꯣꯛ ꯁꯥꯗꯣꯛꯂꯕ ꯁꯥꯏꯂꯦꯟꯁꯔ ꯄꯥꯟꯕ ꯒꯥꯔꯤ ꯀꯌꯥ ꯊꯧꯔꯤꯕꯁꯤꯗꯤ ꯐꯥꯔꯒ ꯆꯩꯔꯥꯛ ꯄꯤꯕꯗꯤ ꯏꯎ ꯎꯗ꯭ꯔꯤ꯫ ꯅꯨꯃꯤꯗꯥꯡꯒꯤ ꯃꯇꯝꯗ ꯂꯝꯍꯦꯟ ꯇꯨꯍꯦꯟꯕ, ꯉꯥꯎꯁꯤꯟꯅꯕ, ꯐꯩꯖꯤꯟꯅꯕ ꯅꯍꯥ ꯀꯌꯥꯅ ꯑꯁꯤꯒꯨꯝꯕ ꯑꯍꯧꯕ ꯃꯈꯣꯜ ꯆꯦꯟꯕ ꯁꯥꯏꯂꯦꯟꯁꯔ ꯄꯥꯟꯕ ꯒꯥꯔꯤꯁꯤꯡ ꯉꯪꯈꯠꯂꯒ ꯊꯧꯕꯁꯤꯅ ꯑꯀꯣꯏꯕꯗ ꯂꯩꯔꯤꯕ ꯃꯤꯌꯥꯝꯒꯤ ꯄꯨꯟꯁꯤꯗ ꯆꯥꯎꯅ ꯑꯀꯥꯏꯕ ꯄꯤ꯫ ꯏꯄꯥꯏ ꯊꯕꯥꯏꯕ ꯄꯣꯜꯂꯤ꯫ ꯑꯍꯜꯁꯤꯡꯗꯤ ꯀꯔꯤꯒꯨꯝꯕ ꯃꯇꯝꯗ ꯌꯥꯝꯅ ꯁꯥꯎꯕ ꯌꯥꯎꯔꯤꯕꯅꯤ꯫ ꯑꯗꯨꯕꯨ ꯀꯅꯥꯃꯠꯇꯅ ꯌꯦꯡꯁꯤꯟꯗꯅ ꯂꯩꯔꯤꯗꯅ꯫ ꯑꯁ, ꯁꯥꯔ, ꯅꯍꯥꯟ ꯅꯣꯡꯃ ꯁꯣꯁꯤꯌꯦꯜ ꯃꯦꯗꯤꯌꯥꯗ ꯀꯔꯤꯅꯣ ꯃꯈꯣꯟꯗꯣ ꯊꯣ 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 ꯂꯥꯎꯕꯒꯤ ꯀꯔꯤꯅꯣ ꯑꯉꯥꯡ ꯑꯃ ꯐꯥꯔꯦ, ꯑꯗꯨꯒ ꯑꯉꯥꯡꯗꯨ ꯒꯥꯔꯤꯗꯨꯒꯤ ꯀꯔꯤꯅꯣ ꯁꯥꯏꯂꯦꯟꯁꯔ ꯃꯄꯥꯗꯨ ꯃꯅꯥꯀꯣꯡꯗꯨ ꯊꯝꯖꯤꯟꯕꯤꯔꯦꯀꯣ꯫ ꯑꯗꯨ ꯃꯈꯣꯏ ꯑꯍꯨꯝ ꯃꯔꯤ ꯆꯪꯉꯒ ꯇꯥ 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 ꯑꯉꯥꯡꯗꯨꯒꯤ ꯃꯅꯥꯀꯣꯡꯗ ꯉꯪꯁꯤꯟꯕꯗꯨ, ꯑꯁ, ꯁꯥꯔ, ꯑꯉꯥꯡꯗꯨꯒꯤ ꯃꯅꯥꯀꯣꯡꯗꯨꯗꯤ ꯂꯣꯏꯅ ꯁꯦꯒꯥꯏꯔꯝꯃꯣꯏꯗ꯭ꯔꯥ, ꯁꯥꯔ? ꯒꯥꯡꯃꯩ, ꯆꯩꯔꯥꯛ ꯄꯤꯔꯤꯕꯅꯤ ꯍꯥꯏꯗꯨꯅ ꯃꯤꯆꯝ ꯑꯃꯅ ꯑꯗꯨꯃꯥꯏꯅ ꯍꯦꯛꯇ ꯇꯧꯕꯗꯤ ꯌꯥꯗꯦ꯫ ꯃꯗꯨꯁꯨ ꯑꯥꯏꯟ ꯀꯥꯏꯔꯤꯕꯅꯤ꯫ ꯑꯉꯥꯡ ꯑꯗꯨ ꯇꯁꯦꯡꯅ ꯃꯍꯥꯛꯅ ꯑꯗꯨꯝꯅ ꯇꯧꯔꯦ ꯍꯥꯏꯔꯕꯁꯨ, ꯃꯉꯣꯟꯗ ꯐꯖꯕ ꯄꯥꯎꯇꯥꯛ ꯄꯤꯔꯒ ꯃꯇꯨꯡꯗ ꯇꯧꯗꯅꯕ ꯍꯥꯏꯒꯗꯕꯅꯤ꯫ ꯑꯗꯨꯕꯨ ꯄꯨꯂꯤꯁ ꯑꯩꯈꯣꯏꯗꯁꯨ ꯃꯗꯨ ꯐꯥꯅꯅꯕꯒꯤ ꯗ꯭ꯔꯥꯏꯚ ꯆꯠꯊꯅꯅꯕꯒꯤ ꯀꯔꯤꯒꯨꯝꯕ ꯑꯌꯥꯕꯗꯤ ꯃꯊꯛ ꯊꯣꯡꯕꯗꯒꯤ ꯄꯤꯔꯛꯇ꯭ꯔꯤꯕꯅꯤꯅ ꯑꯩꯈꯣꯏꯅ ꯀꯔꯤꯗꯤ ꯇꯧꯔꯨꯅꯤ? ꯃꯁꯦ ꯂꯩꯉꯥꯛꯅꯁꯨ ꯃꯔꯤ ꯂꯩꯅꯕꯁꯤꯡꯗ, ꯇꯣꯉꯥꯟ ꯇꯣꯉꯥꯟꯕ ꯗꯤꯄꯥꯔꯠꯃꯦꯟꯠ, ꯄꯨꯂꯤꯁꯀꯤ ꯂꯩꯔꯤꯕꯁꯤꯡ ꯑꯁꯤꯗ ꯅꯠꯇ꯭ꯔꯒ ꯇ꯭ꯔꯥꯐꯤꯛꯀꯤ ꯂꯩꯔꯤꯕꯁꯤꯡ ꯑꯁꯤꯗ ꯁꯤꯟꯅꯕꯒꯤ ꯃꯊꯧ ꯑꯃꯈꯛ ꯇꯥꯔꯤ꯫ ꯅꯣꯡꯃ ꯅꯤꯅꯤꯈꯛꯅ ꯌꯥꯔꯣꯏ꯫ ꯌꯥꯗꯦ ꯍꯥꯏꯕ ꯆꯂꯥꯟ ꯀꯛꯑꯒ ꯈꯔ ꯍꯦꯟꯅ ꯆꯩꯔꯥꯛ ꯄꯤꯗꯕ ꯌꯥꯔꯣꯏ꯫ ꯑꯃꯔꯣꯝꯗ ꯃꯣꯇꯣꯔ ꯚꯦꯍꯤꯀꯜ ꯑꯦꯛ 1988ꯀꯤ ꯀꯨꯝꯖꯥ 2019ꯗ ꯁꯦꯝꯗꯣꯛ ꯁꯥꯗꯣꯛꯈꯤꯕ ꯁꯦꯛꯁꯟ 190/2ꯒꯤ ꯃꯇꯨꯡ ꯏꯟꯅꯗꯤ ꯃꯤꯌꯥꯝ ꯇꯤꯟꯕ ꯃꯐꯝꯗ ꯂꯣꯅ ꯄꯤꯕ ꯀꯥꯡꯂꯣꯟ ꯊꯨꯒꯥꯏꯔꯒ ꯑꯦꯌꯥꯔ ꯑꯃꯁꯨꯡ ꯅꯣꯏꯁ ꯄꯣꯂꯨꯁꯟ ꯊꯣꯛꯍꯜꯂꯤꯕꯁꯤꯡ ꯑꯁꯦ ꯂꯣꯒꯤ ꯃꯇꯨꯡ ꯏꯟꯅ ꯆꯩꯔꯥꯛ ꯄꯤꯕ ꯌꯥꯔꯤꯕꯅꯤ꯫ ꯑꯁꯤꯒꯨꯝꯕ ꯀꯥꯡꯂꯣꯟ ꯊꯨꯒꯥꯏꯕꯁꯤꯡ ꯑꯁꯤ ꯂꯨꯄꯥ 10,000ꯒꯤ ꯐꯥꯏꯟ ꯑꯣꯏꯅ ꯊꯤꯍꯟꯕ ꯑꯃꯁꯨꯡ ꯀꯩꯁꯨꯝꯁꯪꯗ ꯊꯝꯕ ꯂꯣꯏꯅꯅ ꯃꯈꯣꯏꯗ ꯄꯤꯔꯤꯕ ꯂꯥꯏꯁꯦꯟꯁ ꯑꯗꯣ ꯊꯥ 3 ꯆꯠꯅꯍꯟꯗꯕꯒꯤ ꯆꯩꯔꯥꯛ ꯄꯤꯕ ꯌꯥꯏ꯫ ꯀꯔꯤꯒꯨꯝꯕ ꯃꯤꯑꯣꯏ ꯑꯗꯨꯅ ꯍꯟꯖꯤꯟ ꯍꯟꯖꯤꯟ ꯀꯥꯡꯂꯣꯟ ꯑꯁꯤ ꯊꯨꯒꯥꯏꯕ ꯇꯥꯔꯒꯗꯤ ꯂꯨꯄꯥ 10,000 ꯑꯃꯁꯨꯡ ꯊꯥ 6 ꯖꯦꯜꯗ ꯊꯝꯕ ꯌꯥꯕꯒꯤ ꯑꯌꯥꯕ ꯂꯣꯅ ꯄꯤꯔꯤꯕꯅꯤ꯫ ꯑꯁ, ꯁꯥꯔ, ꯃꯗꯨꯗꯤ ꯐꯅ ꯑꯗꯨꯝ ꯅꯨꯡꯉꯥꯏꯅꯤꯅꯦ꯫ ꯇꯥ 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 ꯇꯧꯕꯁꯤꯡꯗꯣ ꯀꯔꯤꯅꯣ, ꯃꯃꯥ ꯃꯄꯥ ꯀꯧꯔꯒ ꯀꯔꯤꯅꯣ, ꯃꯥꯒꯤ ꯂꯥꯏꯁꯦꯟꯁꯁꯨ ꯀꯛꯊꯠꯄꯤꯔꯕ, ꯑꯗꯨꯒ ꯂꯨꯄꯥ 10,000 ꯑꯃꯁꯨ ꯂꯧꯔꯕ, ꯊꯥ 6 ꯖꯦꯜ ꯊꯝꯃꯗꯤ, ꯁꯥꯔ, ꯇꯁꯦꯡꯅ ꯊꯥ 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 ꯂꯥꯎꯕꯁꯤꯡꯁꯦ ꯑꯃꯠꯇꯗꯤ ꯄꯥꯜꯂꯣꯏꯀꯣ, ꯁꯥꯔ꯫ ꯒꯥꯡꯃꯩ, ꯇꯧꯒꯦ ꯌꯥꯎꯅ ꯇꯧꯔꯕꯗꯤ ꯍꯦꯛꯇꯃꯛ ꯌꯥꯕꯖꯥꯠꯅꯤ꯫ ꯑꯗꯨꯕꯨ ꯑꯩꯈꯣꯏ ꯄꯨꯂꯤꯁꯅꯤ꯫ ꯑꯩꯈꯣꯏꯅ ꯍꯦꯛꯇ ꯈꯨꯁꯤ ꯔꯥꯁꯤ ꯇꯧꯔꯨꯕꯗꯤ ꯌꯥꯔꯣꯏ꯫ ꯍꯣꯝ ꯗꯤꯄꯥꯔꯠꯃꯦꯟꯗꯒꯤ ꯑꯌꯥꯕ ꯂꯧꯕ ꯆꯪꯏ꯫ ꯃꯈꯣꯏꯅ ꯄꯤꯔꯛꯄ ꯏꯟꯁꯇ꯭ꯔꯛꯁꯟꯒꯤ ꯃꯈꯥꯗ ꯊꯕꯛ ꯇꯧꯕ ꯇꯥꯏ꯫ ꯑꯩꯈꯣꯏꯅ ꯇꯧꯅꯤꯡꯉꯤ ꯍꯥꯏꯗꯨꯅ ꯇꯧꯕꯗꯤ ꯌꯥꯗꯦꯅꯦ, ꯒꯥꯡꯃꯩ꯫ ꯑꯁ, ꯃꯗꯨꯗꯪ ꯑꯌꯥꯕ ꯄꯤꯔꯛꯑꯗꯤ, ꯁꯥꯔ, ꯃꯇꯝ ꯈꯔ ꯀꯔꯤꯅꯣ ꯊꯥ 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 ꯂꯥꯎꯕꯁꯤꯡꯗꯣ ꯁꯦꯟꯅꯕꯒꯤ ꯑꯣꯏꯅ ꯏꯝꯐꯥꯜ ꯃꯌꯥꯏꯗ ꯂꯩꯔꯁꯤꯔꯥ ꯈꯪꯗꯦꯅꯦ, ꯁꯥꯔ꯫ ꯑꯁ, ꯃꯗꯨ ꯑꯣꯏꯔꯗꯤ ꯃꯇꯨꯡꯗ ꯇꯧꯖꯔꯔꯣꯏ, ꯃꯇꯨꯡꯗ ꯇꯧꯖꯔꯔꯣꯏꯅ ꯇꯧꯒꯗꯕ ꯃꯌꯥꯝꯁꯤ ꯊꯤꯡꯕꯤꯅꯕ ꯂꯩꯇ꯭ꯔꯗꯤ, ꯁꯥꯔ, ꯑꯁ, ꯎꯄꯥꯏ ꯂꯩꯇꯦ, ꯁꯥꯔ꯫ ꯅꯨꯡꯗꯥꯡꯒꯤ ꯃꯇꯝꯗꯅ ꯈꯔ ꯍꯦꯜꯂꯤꯅꯤꯀꯣ꯫ ꯑꯁ, ꯄꯨꯂꯤꯁ ꯑꯩꯈꯣꯏꯒꯤ ꯃꯃꯥꯡꯗꯁꯨ ꯐ ꯐ ꯐ ꯐ, ꯊ ꯊ ꯊ ꯊ, ꯀꯔꯤꯅꯣ ꯃꯦꯟ ꯃꯥꯟ ꯇꯥꯗꯦ, ꯀꯔꯤꯅꯣ ꯏꯄꯥꯏ ꯊꯄꯥꯏꯗ ꯈꯪꯕ ꯌꯥꯎ, ꯅꯣꯡꯃꯩ ꯀꯥꯞꯅꯕꯁꯨ ꯃꯥꯟꯕ ꯌꯥꯎꯏꯅꯤ꯫ ꯌꯥꯔꯦ, ꯌꯥꯔꯦ, ꯒꯥꯡꯃꯩ꯫ ꯃꯇꯝꯒꯤ ꯃꯇꯨꯡ ꯏꯟꯅ ꯑꯑꯣꯟꯕ ꯍꯣꯡꯕ ꯂꯥꯛꯇꯕ ꯌꯥꯔꯣꯏ꯫ ꯂꯩꯉꯥꯛꯅ ꯌꯦꯡꯁꯤꯟꯕꯒꯤ ꯃꯊꯧ ꯇꯥꯔꯤ꯫ ꯃꯈꯣꯏꯅ ꯍꯦꯛ ꯑꯣꯔꯗꯔ ꯄꯤꯔꯛꯄꯗ ꯊꯕꯛꯇꯤ ꯑꯩꯈꯣꯏ ꯄꯨꯂꯤꯁ ꯑꯃꯗꯤ ꯃꯁꯤꯒ ꯃꯔꯤ ꯂꯩꯅꯕꯁꯤꯡꯅ ꯇꯧꯒꯗꯧꯔꯤꯕꯅꯤ꯫ ꯆꯠꯂꯣ, ꯑꯩꯈꯣꯏꯒꯤ ꯇꯤꯝ ꯀꯧꯊꯣꯔꯛꯑꯣ꯫ ꯒꯥꯔꯤ ꯊꯧꯗꯣꯔꯛꯑꯣ꯫ ꯐꯒꯅꯤ, ꯁꯥꯔ꯫ ꯑꯩ, ꯅꯣꯏ ꯀꯩꯗꯧꯔꯦ? ꯖ꯭ꯋꯥꯔ ꯁꯥꯟꯅꯗꯅ ꯂꯩꯔꯕ ꯇꯧꯔꯤꯗꯨꯕꯣ? ꯑꯩ, ꯅꯌꯨꯝ ꯅꯌꯨꯝꯗ ꯇꯣꯂꯣꯞ ꯀꯥꯏꯗꯣ ꯐꯖ ꯐꯖꯅ ꯄꯤꯌꯨꯅꯦ, ꯍꯩ꯫ ꯑꯇꯩꯗ ꯖ꯭ꯋꯥꯔ ꯁꯥꯟꯅꯗ, ꯁꯥꯔ, ꯉꯥꯏꯍꯥꯛꯇꯪ ꯁꯨꯝ ꯃꯇꯝ ꯂꯦꯟꯖꯕꯅꯤ, ꯁꯥꯔ꯫ ꯖ꯭ꯋꯥꯔ ꯁꯥꯟꯅꯕ ꯅꯠꯇꯦ꯫ ꯍꯣꯏ, ꯍꯣꯏ꯫ ꯏꯟꯖꯥꯡꯒꯗꯣ ꯑꯍꯥꯎꯕ ꯑꯃ ꯆꯥꯅꯕ ꯇꯧꯁꯤ꯫ ꯀꯩꯅꯣ ꯅꯣꯏ ꯑꯁꯤꯗ ꯆꯦꯛ ꯇꯧꯔꯤ ꯀꯥꯡꯕꯨ ꯑꯁꯤ ꯂꯩꯁꯤꯡꯗꯨꯕꯨ ꯀꯩꯅꯣ? ꯉꯔꯥꯡ ꯅꯨꯡꯗꯥꯡ ꯄꯩꯁꯥ ꯑꯝꯇ ꯇꯥꯗ꯭ꯔꯕ ꯄꯩꯁꯥꯁꯤ? ꯁꯤꯗꯒꯤ ꯃꯦꯁ ꯐꯤꯗꯒꯤ ꯆꯥꯕꯗ ꯌꯥꯔꯣꯏꯅꯦ꯫ ꯈꯣꯡꯗ꯭ꯔꯨꯝ ꯃꯥꯏꯔꯦꯟ ꯅꯠꯇꯅ ꯎꯄꯥꯏ ꯂꯩꯖꯔꯣꯏ꯫ ꯈꯔ ꯆꯥꯅꯤꯡꯉꯗꯤ, ꯍꯥ? ꯁꯠ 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 ꯈꯥꯏꯔꯒ ꯁꯠ ꯁꯠ ꯄꯨꯁꯜꯂꯧꯅꯦ꯫ ꯁꯔ, ꯑꯩꯈꯣꯏ ꯍꯣꯁꯇꯦꯜꯗ ꯄꯥꯏꯈꯤꯕꯅꯤ꯫ ꯍꯣꯏ, ꯍꯣꯏ, ꯈꯪꯗꯦ, ꯈꯪꯗꯦ꯫ ꯈꯔ ꯊꯨꯅ ꯄꯨꯁꯜꯂꯣ꯫ ꯈꯔ ꯊꯨꯅ, ꯈꯔ ꯊꯨꯅ꯫ ꯑꯁ, ꯀꯃꯥꯏꯅ ꯇꯧꯗꯣꯏꯅꯣ ꯈꯪꯗꯦ ꯇꯧꯔꯤꯁꯦ꯫ ꯏꯟꯖꯥꯡꯅꯦꯅ ꯍꯥꯎꯇꯕ ꯃꯥꯏꯔꯦꯟ, ꯈꯣꯡꯗ꯭ꯔꯨꯝ ꯃꯥꯏꯔꯦꯟ꯫ ꯑꯁ, ꯌꯦꯟꯗꯦꯝ ꯈꯔ ꯆꯥ ꯒ꯭ꯌꯥꯟ ꯇꯥꯗꯦ꯫ ꯀꯅꯥꯅꯣ? ꯀꯔꯤꯅꯣ? ꯑꯩ, ꯅꯈꯣꯏ ꯀꯅꯥ ꯀꯅꯥꯅꯣ ꯂꯥꯎꯅꯦ? ꯒꯥꯔꯤ ꯑꯃ ꯊꯧꯖꯤꯜꯂꯤ ꯂꯥꯎꯅꯦ꯫ ꯐꯅꯤ, ꯁꯥꯔ꯫ ꯑꯁ, ꯁꯥꯔ, ꯃꯈꯣꯏꯒꯤ ꯅꯨꯄꯥꯁꯤꯗꯤ ꯁꯤꯗ ꯃꯨꯛꯇꯅ ꯂꯩꯔꯦ꯫ ꯁꯤ ꯑꯣꯏꯔꯝꯗꯧ ꯃꯥꯜꯂꯦꯀꯣ꯫ ꯑꯁꯤꯗꯨ ꯃꯥꯜꯂꯦꯀꯣ꯫ ꯃꯥꯅꯤ, ꯃꯥꯅꯤ꯫ ꯀꯅꯥꯅꯣ? ꯁꯥꯔ, ꯑꯩ ꯏꯟꯁꯄꯦꯛꯇꯔ ꯇꯌꯥꯏ꯫ ꯁꯥꯔ, ꯀꯔꯤ ꯃꯇꯥꯡ? ꯀꯦꯁ ꯑꯃꯈꯛꯀꯤ꯫ ꯁꯥꯔ, ꯍꯦꯛꯇ ꯐꯝꯕꯤꯁꯤ꯫ ꯌꯥꯔꯦ, ꯁꯥꯔ꯫ ꯁꯦ, ꯁꯤꯗ ꯆꯤꯌꯥꯔꯁꯤ ꯂꯦꯡꯁꯟꯕꯤꯌꯨ꯫ ꯐꯅꯤ꯫ ꯁꯥꯔ, ꯀꯔꯤ ꯀꯦꯁꯀꯤ ꯑꯣꯏꯕꯤꯔꯣ? ꯀꯦꯁꯁꯤ ꯑꯩꯁꯨ ꯂꯥꯛꯆꯔꯤꯕꯁꯤ ꯃꯊꯛ ꯊꯣꯡꯕꯗꯒꯤ ꯑꯣꯐꯤꯁꯥꯔꯁꯤꯡꯅ ꯀꯦꯁ ꯑꯃꯈꯛꯀꯤ ꯏꯟꯚꯦꯁꯇꯤꯒꯦꯁꯟꯒꯤꯅꯤ꯫ ꯁꯥꯔꯅ ꯁꯣꯏꯗꯅꯃꯛꯀꯤ ꯀꯣꯑꯣꯄꯔꯦꯁꯟ ꯄꯤꯕꯤꯒꯅꯤ ꯈꯜꯂꯤ꯫ ꯀꯦꯁ ꯑꯁꯤ ꯂꯩꯕꯥꯛ ꯋꯥꯊꯣꯛ ꯑꯣꯏꯔꯕ ꯀꯦꯁ ꯑꯃꯈꯛ꯫ ꯗꯤꯖꯤꯅ ꯀꯨꯞꯅ ꯌꯦꯡꯁꯤꯜꯂꯨ ꯍꯥꯏꯕꯒꯤ ꯋꯥꯐꯝ ꯑꯃ ꯂꯥꯛꯄꯗꯒꯤ ꯂꯥꯛꯆꯕꯅꯤ꯫ ꯑꯗꯨꯒ ꯍꯥꯏꯔꯤꯕ ꯀꯦꯁ ꯑꯁꯤꯒꯤꯗꯃꯛ ꯗꯤꯑꯦꯁꯄꯤ ꯃꯦꯗꯥꯝ ꯇꯝꯐꯥꯁꯨ ꯀꯦꯁ ꯑꯁꯤꯒꯤ ꯏꯟꯚꯦꯁꯇꯤꯒꯦꯁꯟꯗ ꯃꯄꯨꯡ ꯑꯣꯏꯅ ꯌꯥꯎꯔꯤ꯫ ꯃꯈꯥ ꯇꯥꯕ ꯏꯟꯚꯦꯁꯇꯤꯒꯦꯁꯟ ꯆꯠꯊꯅꯅꯕꯒꯤꯗꯃꯛ ꯂꯥꯛꯆꯕꯅꯤ꯫ ꯁꯥꯔ, ꯀꯔꯤ ꯃꯇꯥꯡ, ꯀꯔꯝꯕ ꯀꯦꯁ? ꯁꯥꯔ ꯕꯣꯅꯤ, ꯉꯁꯤꯗꯒꯤ ꯊꯥ ꯈꯔꯒꯤ ꯃꯃꯥꯡꯗ, ꯍꯥꯏꯕꯗꯤ ꯗꯤꯁꯦꯝꯕꯔꯒꯤ ꯇꯥꯡ 8 ꯑꯗꯨꯋꯥꯏꯗ ꯊꯣꯛꯈꯤꯕ ꯊꯧꯗꯣꯛ ꯑꯃꯈꯛꯀꯤ꯫ ꯗꯤꯁꯦꯝꯕꯔꯒꯤ ꯇꯥꯡ 8? ꯁꯥꯔ, ꯀꯔꯤ ꯊꯧꯗꯣꯛ ꯑꯣꯏꯔꯖꯥꯠꯅꯣ? ꯑꯩꯕꯨ ꯅꯤꯡꯁꯤꯡꯕ ꯊꯣꯛꯇ꯭ꯔꯦ꯫ ꯁꯥꯔ ꯕꯣꯅꯤ, ꯏꯔꯥꯏ ꯂꯥꯏꯅ ꯅꯤꯡꯁꯤꯡꯒꯅꯤ꯫ ꯃꯕꯨꯡ ꯑꯃꯅ ꯃꯐꯝ ꯑꯁꯤꯗ ꯃꯆꯟꯅꯨꯄꯤ ꯑꯃꯈꯛ ꯃꯥꯡꯈ꯭ꯔꯦ ꯍꯥꯏꯕꯒꯤ ꯀꯝꯄ꯭ꯂꯦꯟ ꯇꯧꯕ ꯂꯥꯛꯈꯤ꯫ ꯑꯗꯨꯕꯨ ꯃꯐꯝ ꯑꯁꯤꯗ ꯃꯍꯥꯛꯀꯤ ꯀꯝꯄ꯭ꯂꯦꯟ ꯑꯗꯨ ꯅꯤꯡꯊꯤ ꯅꯨꯡꯉꯥꯏꯅ ꯂꯧꯕꯤꯈꯤꯗꯦ ꯍꯥꯏꯕ ꯔꯤꯄꯣꯔꯠ ꯑꯃ ꯂꯥꯛꯏ꯫ ꯀꯔꯤꯅꯣ ꯍꯥꯏꯕꯤꯔꯤꯁꯤꯕꯨ? ꯑꯩꯈꯣꯏꯗꯤ ꯑꯗꯨꯒꯨꯝꯕ ꯇꯧꯕ ꯂꯩꯇꯦꯅ, ꯁꯥꯔ꯫ ꯑꯩꯒꯤ ꯋꯥꯐꯝꯁꯤ ꯔꯤꯄꯣꯔꯠꯇ ꯂꯩꯔꯝꯕꯗꯨ ꯈꯛꯇꯅꯤ꯫ ꯃꯗꯨ ꯇꯧꯕ ꯑꯃꯗꯤ ꯇꯧꯗꯕ, ꯃꯗꯨꯒꯤ ꯄꯥꯎꯈꯨꯝꯗꯨꯗꯤ ꯃꯊꯛ ꯊꯣꯡꯕꯗ ꯑꯣꯏꯅ ꯄꯤꯕꯤꯔꯣ꯫ ꯑꯩꯒꯤꯗꯤ ꯂꯩꯖꯔꯝꯂꯤꯕ ꯔꯤꯄꯣꯔꯠ ꯑꯁꯤ ꯈꯛꯇ ꯈꯪꯍꯟꯖꯕ ꯈꯛꯇꯅꯤ꯫ ꯑꯗꯨꯒ ꯑꯩꯅ ꯂꯥꯛꯆꯔꯤꯕꯁꯤ ꯔꯤꯄꯣꯔꯠ ꯇꯧꯈꯤ ꯑꯃꯁꯨꯡ ꯇꯧꯈꯤꯗꯦ ꯍꯥꯏꯕꯒꯤ ꯃꯇꯥꯡꯗꯨ ꯅꯠꯆꯗꯦ꯫ ꯁꯥꯔ, ꯋꯥꯐꯝꯁꯤꯕꯨ, ꯁꯥꯔ, ꯇꯥꯕꯤꯈꯣ꯫ ꯍꯥꯏꯔꯤꯕ ꯃꯤꯑꯣꯏꯗꯨꯒꯤ ꯃꯃꯤꯡ ꯃꯉꯥꯜ ꯀꯧꯏ꯫ ꯃꯍꯥꯛꯀꯤ ꯃꯆꯟꯅꯨꯄꯤ ꯄꯨꯖꯥ ꯑꯇꯣꯞꯄ ꯅꯨꯄꯥ ꯑꯃꯗ ꯌꯨꯝꯕꯥꯟ ꯀꯩꯕꯥꯟꯒ ꯃꯔꯤ ꯂꯩꯅꯕꯒ ꯆꯦꯜꯂꯝꯒꯗ꯭ꯔꯥ ꯍꯥꯏꯕꯗꯒꯤ ꯅꯣꯡꯃ ꯉꯥꯏꯈꯤ, ꯅꯤꯅꯤ ꯉꯥꯏꯈꯤ, ꯍꯨꯝꯅꯤ ꯉꯥꯏꯈꯤ꯫ ꯃꯔꯤꯅꯤꯁꯨꯕꯗꯗꯤ ꯄꯨꯂꯤꯁꯇ ꯄꯥꯎ ꯄꯤꯕ ꯆꯨꯝꯕ꯭ꯔꯥ ꯍꯥꯏꯗꯨꯅ ꯃꯐꯝ ꯑꯁꯤꯗ ꯂꯥꯛꯈꯤ꯫ ꯄꯥꯎ ꯄꯤꯕ ꯃꯇꯝꯗ ꯃꯐꯝ ꯑꯁꯤꯗ ꯑꯗꯣꯝꯅ ꯃꯕꯨꯡ ꯑꯗꯨꯒꯤ ꯋꯥꯀꯠ ꯑꯗꯨꯕꯨ ꯅꯤꯡꯊꯤ ꯅꯨꯡꯉꯥꯏꯅ ꯇꯥꯕꯤꯈꯤꯗꯦ ꯍꯥꯏꯕ ꯔꯤꯄꯣꯔꯠ ꯑꯃꯅ ꯄꯜꯂꯤ꯫ ꯃꯗꯨ ꯑꯔꯥꯟꯕ ꯋꯥꯅꯤꯗ ꯁꯥꯔ꯫ ꯀꯗꯥꯏꯗꯒꯤ ꯋꯥꯅꯣꯗ? ꯑꯩꯈꯣꯏꯅ ꯄꯨꯂꯤꯁꯇ ꯔꯤꯄꯣꯔꯠ ꯄꯤꯕ ꯂꯥꯛ ꯑꯩꯈꯣꯏꯅ ꯇꯥꯗꯦ ꯁꯤꯕꯨ ꯁꯥꯔ꯫ ꯃꯤ ꯈꯨꯗꯤꯡꯃꯛ ꯀꯦꯁ ꯑꯃꯒꯤ ꯑꯃꯒꯤ ꯂꯥꯛꯏ ꯃꯌꯥꯝꯁꯦ ꯑꯩꯈꯣꯏ ꯅꯤꯡꯕ ꯊꯨꯡꯍꯟꯕꯗꯤ ꯉꯝꯕ ꯅꯠꯇꯦ ꯍꯥꯏꯖꯔꯤꯕ ꯁꯥꯔ꯫ ꯇꯣꯉꯥꯟ ꯇꯣꯉꯥꯟꯕ ꯂꯥꯛꯏ, ꯌꯥꯝ ꯂꯥꯛꯏ꯫ ꯁꯟ ꯃꯥꯡꯕꯒꯤ ꯂꯥꯛꯏ, ꯅꯨꯄꯤ ꯃꯥꯡꯕꯒꯤ ꯂꯥꯛꯏ, ꯃꯆꯥ ꯃꯁꯨ ꯍꯜꯂꯛꯇꯕꯒꯤ ꯂꯥꯛꯏ꯫ ꯁꯥꯔ, ꯀꯦꯁ ꯄꯥꯟꯗꯕꯁꯨ ꯑꯗꯨꯝ ꯄꯪꯌꯥꯎ ꯌꯥꯎꯏꯗ꯫ ꯑꯗꯣ ꯍꯧꯖꯤꯛꯀꯤꯗꯨꯗꯤ ꯆꯦꯟꯕ ꯆꯣꯡꯕꯒ ꯃꯔꯤ ꯂꯩꯅꯕ꯫ ꯑꯗꯨ ꯃꯆꯥꯅꯨꯄꯤꯗꯨꯅ ꯍꯥꯟꯅ ꯃꯌꯨꯝꯗ ꯍꯜꯂꯛꯑꯝꯃꯅꯤ꯫ ꯃꯕꯨꯡꯗꯣ ꯑꯗꯨꯝ ꯂꯥꯛꯈꯤꯗ꯭ꯔꯦ꯫ ꯀꯔꯤꯐꯥꯎ ꯑꯗꯨꯝ ꯑꯩꯈꯣꯏꯗ ꯃꯈꯥ ꯇꯥꯈꯤꯗ꯭ꯔꯦ꯫ ꯁꯥꯔ, ꯂꯥꯏꯕꯛ ꯊꯤꯕꯗꯤ ꯍꯧꯖꯤꯛ ꯐꯥꯎꯕ ꯅꯨꯄꯤꯗꯨ ꯃꯌꯨꯝꯗ ꯍꯜꯂꯛꯇ꯭ꯔꯤ꯫ ꯀꯔꯤ? ꯀꯔꯤꯅꯣ ꯍꯥꯏꯁꯤꯕꯣ? ꯍꯧꯖꯤꯛ ꯐꯥꯎꯕ ꯃꯌꯨꯝꯗ ꯍꯜꯂꯛꯇ꯭ꯔꯤꯑꯕ? ꯁꯥꯔ, ꯃꯗꯨꯒꯤ ꯋꯥꯊꯣꯛ ꯑꯗꯨꯅ ꯍꯧꯖꯤꯛ ꯃꯈꯥ ꯇꯥꯕ ꯃꯀꯣꯛ ꯊꯣꯡꯕ ꯄꯨꯂꯤꯁ ꯑꯣꯐꯤꯁꯤꯌꯦꯜꯁꯤꯡꯅ ꯀꯦꯁ ꯑꯁꯤꯒꯤ ꯃꯇꯥꯡꯗ ꯊꯤꯖꯤꯜꯂꯣ ꯍꯥꯏꯕꯒꯤ ꯋꯥꯐꯝꯗꯨ ꯂꯥꯛꯄꯗꯒꯤ ꯑꯩꯁꯨ ꯂꯥꯛꯆꯔꯤꯕꯅꯤ꯫ ꯁꯥꯔ, ꯃꯗꯨꯒꯤ ꯑꯣꯏꯔꯗꯤ, ꯃꯗꯨꯗꯤ ꯃꯕꯨꯡꯗꯨ ꯂꯥꯛꯇꯤ ꯂꯥꯛꯑꯝꯃꯒ ꯑꯩꯉꯣꯟꯗ ꯈꯔ ꯀꯩ ꯀꯩꯅꯣ ꯃꯥ ꯇꯥꯈꯠꯇꯅ ꯑꯩ ꯇꯦꯕꯜꯗ ꯈꯨꯠꯀ ꯊꯤꯟꯗꯅ ꯑꯩꯈꯣꯏꯅ ꯊꯤꯗꯅ ꯈꯣꯠꯇꯅ ꯇꯧꯕꯅꯤ꯫ ꯃꯗꯨ ꯑꯩ ꯇꯦꯕꯜꯁꯤꯗ ꯗꯣꯡ ꯗꯣꯡꯒ ꯊꯤꯟꯗꯅ ꯃꯥꯅ ꯍꯦꯛꯇ ꯑꯩꯈꯣꯏ ꯄꯨꯂꯤꯁꯁꯤꯕꯨ ꯅꯠꯇꯦ, ꯀꯦꯁ ꯑꯃ ꯍꯦꯛꯇ ꯍꯥꯏꯔꯦꯅ ꯐꯨꯛ ꯍꯧꯒꯠꯂꯒ ꯇꯧꯕ ꯌꯥꯕ ꯅꯠꯇꯦ꯫ ꯃꯁꯤꯗꯤ ꯁꯥꯔ ꯇꯌꯥꯏꯅꯁꯨ ꯍꯦꯟꯅ ꯈꯪꯕꯤꯔꯕ ꯋꯥꯅꯤꯗ꯫ ꯀꯦꯁ ꯑꯃ ꯂꯥꯛꯄ ꯍꯥꯏꯁꯤ ꯂꯥꯛꯏꯕ ꯀꯦꯁꯇꯨꯒꯤ ꯄꯨꯡ 24 ꯌꯧꯗ꯭ꯔꯤ ꯐꯥꯎꯕꯗꯤ ꯀꯔꯤꯝꯇ ꯇꯧꯕ ꯌꯥꯕ ꯅꯠꯇꯦ ꯍꯥꯏꯖꯔꯤꯕ꯫ ꯁꯥꯔ ꯕꯣꯅꯤ, ꯃꯍꯥꯛꯅ ꯍꯥꯏꯕꯒꯤ ꯃꯇꯨꯡ ꯏꯟꯅ ꯃꯉꯣꯟꯗꯒꯤ ꯂꯨꯄꯥ 1000 ꯂꯧꯍꯧꯏ ꯍꯥꯏꯕ ꯋꯥꯐꯝꯁꯨ ꯄꯜꯂꯤ꯫ ꯀꯗꯥꯏꯗꯒꯤꯅꯣꯗ? ꯄꯩꯁꯥ ꯐꯥꯎ ꯌꯥꯎꯗꯗꯅ ꯃꯥꯅ ꯃꯊꯨꯟ ꯀꯣꯡ ꯀꯣꯡ ꯂꯥꯎꯕ ꯃꯥꯅ ꯑꯩꯉꯣꯟꯗ ꯄꯩꯁꯥ ꯌꯥꯎꯏ ꯀꯥꯏꯅ ꯍꯥꯏꯔꯣ? ꯃꯗꯨ, ꯃꯃꯤꯡ ꯃꯊꯥ, ꯃꯥꯏ ꯑꯦꯗ꯭ꯔꯦꯁꯇꯨ ꯀꯥꯏ ꯂꯩ? ꯃꯌꯨꯝꯗ ꯆꯠꯂꯒ ꯅꯩꯒꯦꯅꯦ ꯃꯗꯣ꯫ ꯑꯩꯉꯣꯟꯗ ꯂꯨꯄꯥ 1000 ꯄꯤꯔꯝꯃꯤ ꯀꯥꯏꯅ꯫ ꯄꯨꯂꯤꯁ ꯑꯩꯈꯣꯏꯕꯨ ꯕꯗꯅꯥꯝ ꯇꯧꯅꯅꯕꯒꯤ ꯍꯦꯛꯇ, ꯑꯁ, ꯁꯤꯒꯨꯝꯕ ꯃꯤꯁꯤꯡꯁꯦ꯫ ꯁꯥꯔ, ꯃꯥꯏ ꯑꯦꯗ꯭ꯔꯦꯁ ꯑꯝꯇ ꯄꯤꯔꯝꯃꯨ꯫ ꯐꯣꯟ ꯅꯝꯕꯔꯒ ꯌꯥꯎꯔꯗꯤ ꯑꯝꯇ ꯄꯤꯔꯝꯃꯨ꯫ ꯃꯌꯨꯝꯗ ꯆꯠ ꯑꯝꯇ ꯅꯩꯒꯦꯅꯦ꯫ ꯁꯥꯔ, ꯋꯥꯔꯧꯕꯤꯒꯅꯨ꯫ ꯑꯩ ꯃꯍꯥꯛꯄꯨ ꯅꯩꯅꯅꯕꯒꯤꯗꯃꯛ ꯑꯩ ꯍꯥꯏꯕ ꯂꯥꯛꯆꯕ ꯅꯠꯆꯗꯦ꯫ ꯑꯩꯅ ꯂꯥꯛꯆꯔꯤꯕꯁꯤꯁꯨ ꯁꯥꯔꯒꯤ ꯏꯖꯠ ꯃꯥꯡꯅꯅꯕ ꯂꯥꯛꯄ ꯅꯠꯇꯦ꯫ ꯑꯗꯨꯒ ꯑꯩ ꯂꯥꯛꯆꯔꯤꯕꯁꯤꯁꯨ ꯁꯥꯔꯗ ꯄꯅꯤꯁꯃꯦꯟ ꯄꯤꯅꯅꯕꯒꯤ, ꯁꯥꯔꯗ ꯗꯤꯁꯤꯄ꯭ꯂꯤꯅꯔꯤ ꯑꯦꯛꯁꯟ ꯂꯧꯈꯠꯅꯅꯕꯒꯤ ꯂꯥꯛꯆꯕ ꯅꯠꯆꯗꯦ꯫ ꯑꯗꯨꯒ ꯑꯃꯅ, ꯃꯉꯥꯜ ꯍꯥꯏꯔꯤꯕ ꯃꯤꯑꯣꯏꯗꯨꯅ ꯀꯦꯁ ꯑꯁꯤ ꯊꯤꯖꯤꯟꯕꯤꯌꯨ ꯍꯥꯏꯗꯨꯅ ꯑꯩꯉꯣꯟꯗ ꯆꯦ ꯊꯥꯔꯛꯄ ꯅꯠꯇꯦ꯫ ꯑꯩꯅ ꯂꯥꯛꯆꯔꯤꯕꯁꯤꯗꯤ ꯃꯊꯛ ꯊꯣꯡꯕꯒꯤ ꯋꯥꯐꯝ꯫ ꯊꯥ 7-8 ꯁꯨꯔꯕ ꯅꯨꯄꯤ ꯑꯃꯅ ꯃꯥꯡꯈꯤꯕꯒꯤ ꯀꯦꯁ ꯑꯗꯨꯗ ꯄꯨꯂꯤꯁ ꯗꯤꯄꯥꯔꯠꯃꯦꯟꯠꯅ ꯀꯔꯤꯒꯨꯝꯕ ꯑꯃꯠꯇ ꯂꯧꯈꯠꯈꯤꯗꯕ, ꯑꯗꯨꯒ ꯍꯥꯏꯔꯤꯕ ꯑꯁꯤꯒꯤ ꯃꯇꯥꯡꯗ ꯃꯤꯌꯥꯝꯒꯤ ꯏꯍꯧ ꯇꯞꯅ ꯇꯞꯅ ꯍꯧꯔꯛꯄꯅ ꯂꯩꯉꯥꯛ ꯑꯁꯤꯗ ꯏꯊꯤꯜ ꯑꯃ ꯄꯤꯔꯛꯀꯗꯕ ꯂꯩꯕꯅ ꯃꯊꯛ ꯊꯣꯡꯕꯅ ꯍꯣꯝ ꯗꯤꯄꯥꯔꯠꯃꯦꯟꯠꯀꯤ ꯋꯥꯐꯝ ꯑꯁꯤ ꯌꯦꯡꯁꯤꯟꯅꯅꯕꯒꯤꯗꯃꯛ ꯀꯨꯞꯅ ꯍꯥꯏꯔꯛꯄꯅꯤ, ꯁꯥꯔ꯫ ꯃꯁꯤꯅ ꯃꯔꯝ ꯑꯣꯏꯔꯒ ꯑꯩꯅ ꯂꯥꯛꯆꯔꯤꯕꯁꯤ, ꯅꯨꯃꯤꯠ ꯑꯗꯨꯗ ꯃꯍꯥꯛꯅ ꯀꯝꯄ꯭ꯂꯦꯟ ꯇꯧꯈꯤꯕꯗꯨ ꯁꯥꯔꯅ FIR ꯄꯥꯟꯕꯤꯈꯤꯕ꯭ꯔꯥ, FIR ꯄꯥꯟꯗꯕ꯭ꯔꯥ? ꯀꯝꯄ꯭ꯂꯦꯟ ꯑꯣꯏꯔꯒꯅ ꯀꯝꯄ꯭ꯂꯦꯟ ꯅꯝꯕꯔ ꯀꯌꯥꯅꯣ? ꯃꯗꯨꯒꯤ ꯆꯦ ꯑꯗꯨꯒꯤ ꯀꯣꯄꯤ ꯑꯃꯈꯛꯇꯪ ꯑꯩ ꯄꯥꯝꯖꯕꯒꯤ꯫ ꯀꯗꯥꯏꯗꯕꯨ ꯂꯩꯔꯝꯗꯣꯏꯅꯣꯅꯦ ꯑꯗꯨꯕꯨ? ꯊꯥ 6-7 ꯁꯨꯈ꯭ꯔꯕ ꯀꯩꯅꯣꯅꯤꯗ꯫ ꯃꯗꯨ ꯂꯩꯔꯝꯅꯤꯅ ꯊꯥꯖꯗꯦꯗ ꯃꯗꯨ꯫ ꯁꯥꯔ, ꯃꯨꯟꯅ ꯑꯃꯨꯛꯇ ꯌꯦꯡꯕꯤꯌꯨ꯫ ꯑꯁ, ꯁꯨꯃꯥꯏꯅ ꯇꯧꯔꯁꯤ ꯁꯥꯔ, ꯑꯩ ꯑꯃ ꯁꯦꯝꯖꯤꯜꯂꯒ, ꯅꯨꯃꯤꯠꯇꯨ ꯗꯤꯁꯦꯝꯕꯔ ꯇꯥꯡ 8 ꯍꯥꯏꯕ ꯅꯠꯇ꯭ꯔꯣ? 8 ꯑꯗꯥꯏꯗꯨꯗ ꯁꯦꯝꯖꯤꯜꯂꯒ ꯑꯩ ꯍꯦꯛꯇ ꯊꯥꯖꯤꯜꯂꯛꯀꯦ꯫ ꯁꯥꯔ, ꯗꯤꯁꯦꯝꯕꯔ 8ꯗ ꯃꯐꯝ ꯑꯁꯤꯗ ꯃꯍꯥꯛ ꯂꯥꯛꯈꯤꯕ ꯅꯠꯇꯦ꯫ ꯑꯗꯨꯗꯤ ꯇꯥꯡ ꯀꯌꯥ ꯑꯗꯨꯗꯤ? ꯁꯥꯔ, ꯃꯗꯨꯗꯤ ꯑꯩ ꯅꯤꯡꯁꯤꯡꯖꯔꯔꯣꯏ꯫ ꯑꯗꯣꯝꯒꯤ ꯊꯕꯛꯅꯤ꯫ ꯃꯗ ꯑꯩꯅ ꯈꯨꯠ ꯊꯤꯡꯖꯤꯜꯂꯨꯕꯗ ꯁꯥꯔ ꯋꯥꯔꯧꯕꯤꯕ ꯌꯥꯗꯦ꯫ ꯑꯩꯗꯤ ꯊꯕꯛꯁꯤ ꯈꯔ ꯅꯤꯌꯣꯝ ꯆꯨꯝꯅ ꯇꯧꯖꯅꯤꯡꯏ꯫ ꯋꯥꯐꯝ ꯑꯁꯤꯗ ꯑꯩꯗꯤ ꯀꯔꯤꯝꯇ ꯆꯦꯟꯅꯍꯟꯕꯤꯒꯅꯨ꯫ ꯑꯩꯅ ꯂꯥꯛꯆꯔꯤꯕꯁꯤꯗꯤ ꯅꯨꯃꯤꯠ ꯑꯗꯨꯗ ꯀꯝꯄ꯭ꯂꯦꯟ ꯇꯧꯈꯤꯕꯗ ꯑꯗꯣꯝꯅ ꯂꯧꯈꯤ ꯑꯃꯁꯨꯡ ꯂꯧꯈꯤꯗꯦ꯫ ꯑꯗꯣꯝꯅ ꯀꯔꯤ ꯏꯟꯚꯦꯁꯇꯤꯒꯦꯁꯟ ꯇꯧꯈꯤꯕꯒꯦ? ꯏꯟꯚꯦꯁꯇꯤꯒꯦꯁꯟꯒꯤ ꯔꯤꯄꯣꯔꯠ ꯂꯩꯕ꯭ꯔꯥ? ꯑꯗꯣꯝ ꯀꯗꯥꯏ ꯀꯗꯥꯏꯗ ꯆꯠꯂꯨꯏ? ꯋꯤꯠꯅꯦꯁ ꯀꯅꯥꯗ ꯃꯆꯤꯟ ꯍꯪꯈꯤ? ꯃꯍꯥꯛꯄꯨ ꯊꯤꯕ ꯃꯇꯝꯗ ꯀꯗꯥꯏ ꯀꯗꯥꯏ ꯃꯐꯝꯗ ꯆꯠꯂꯨꯏ? ꯀꯅꯥ ꯀꯅꯥ ꯎꯅꯔꯨꯏ? ꯑꯗꯨꯒ ꯆꯠꯈꯤꯕ ꯃꯇꯝꯗ ꯌꯥꯎꯈꯤꯕ ꯄꯨꯂꯤꯁ ꯄꯥꯔꯁꯅꯦꯜ ꯀꯅꯥ ꯀꯅꯥꯅꯣ? ꯃꯗꯨꯒꯤ ꯑꯀꯨꯞꯄ ꯗꯤꯇꯦꯜꯁ ꯔꯤꯄꯣꯔꯠ ꯑꯃ ꯈꯪꯅꯅꯕꯒꯤꯗꯃꯛ ꯑꯩꯗꯤ ꯃꯊꯛ ꯊꯣꯡꯕꯒꯤ ꯑꯣꯔꯗꯔꯗ ꯂꯥꯛꯆꯕꯅꯤ, ꯁꯥꯔ꯫ ꯁꯥꯔ, ꯈꯔ ꯑꯩꯈꯣꯏ ꯃꯁꯦꯟ ꯀꯣꯑꯣꯄꯔꯦꯁꯟ ꯄꯤꯅꯗ꯭ꯔꯗꯤ ꯀꯩꯁꯨ ꯅꯠꯇꯕ ꯀꯦꯁꯁꯤꯗ ꯑꯩꯅ ꯃꯤ ꯍꯥꯠꯂꯨꯕꯁꯨ ꯅꯠꯇꯦ, ꯅꯨꯄꯤꯗꯣ ꯑꯩꯅ ꯐꯥꯖꯤꯜꯂꯨꯕꯁꯨ ꯅꯠꯇꯦ꯫ ꯀꯦꯁꯁꯤꯗ ꯔꯤꯄꯣꯔꯠ ꯃꯆꯥ ꯑꯃꯈꯛꯀꯤ ꯋꯥꯅꯤ꯫ ꯃꯥꯅ ꯃꯐꯝ ꯑꯗꯨꯗ ꯂꯥꯛꯄꯗ ꯑꯩꯅ ꯃꯗꯨ ꯏꯁꯟꯈꯤ ꯏꯁꯟꯗꯦ ꯍꯥꯏꯕꯒꯤ ꯋꯥꯅꯤ꯫ ꯊꯥ ꯌꯥꯝꯃꯕꯅꯤꯅ ꯆꯦ ꯆꯥꯡꯗꯨ ꯊꯤꯕꯗ ꯁꯣꯏꯗꯅꯕꯨꯗꯤ ꯂꯩꯔꯝꯒꯅꯤꯗ, ꯁꯥꯔ꯫ ꯑꯗꯨꯒꯤꯗꯤ ꯊꯣꯏꯅ ꯈꯟꯕꯤꯔꯨꯅꯨ, ꯁꯥꯔ꯫ ꯁꯥꯔ, ꯁꯔꯕꯣꯅꯤꯅ ꯑꯄꯥꯝꯕꯅꯤ꯫ ꯃꯗꯨꯒ ꯆꯦ ꯑꯗꯨ ꯂꯩ ꯂꯩꯇꯦ ꯍꯥꯏꯕꯗꯨ ꯌꯦꯡꯕꯤꯌꯨ꯫ ꯑꯗꯨꯒ ꯑꯩꯒꯤ ꯅꯝꯕꯔꯗ ꯄꯥꯎ ꯄꯤꯕꯤꯔꯣ꯫ ꯑꯗꯨꯒ ꯑꯃꯅ, ꯁꯥꯔ, ꯃꯐꯝ ꯑꯁꯤꯗ ꯃꯍꯥꯛꯅ ꯃꯆꯟꯅꯨꯄꯤ ꯍꯪꯕ ꯂꯥꯛꯄ ꯃꯇꯝꯗ ꯄꯨꯂꯤꯁꯇ ꯊꯛꯁꯤ ꯈꯥꯁꯤ ꯅꯥꯏꯗꯕ, ꯑꯗꯨꯒ ꯃꯐꯝ ꯑꯁꯤꯗ ꯇꯦꯕꯜ ꯊꯤꯟꯈꯤ ꯍꯥꯏꯕꯒꯤꯗꯃꯛ ꯃꯆꯟꯅꯨꯄꯤ ꯃꯥꯡꯕꯒꯤ ꯃꯊꯥ ꯁꯥꯔꯤꯕ ꯃꯤꯑꯣꯏ ꯑꯃꯕꯨ ꯂꯣꯀꯞꯇ ꯃꯈꯣꯡ ꯃꯈꯨꯠ ꯄꯨꯟꯁꯤꯜꯂꯒ ꯏꯁꯤꯡ ꯍꯩꯔꯒ ꯑꯍꯤꯡ ꯆꯨꯞꯄ ꯐꯨꯔꯒ ꯑꯊꯦꯡꯕ ꯑꯍꯤꯡꯗ ꯊꯥꯗꯣꯛꯀꯦ ꯍꯥꯏꯕ ꯋꯥꯐꯝꯁꯤ ꯑꯔꯥꯟꯕ ꯋꯥꯐꯝꯂ ꯑꯗꯨꯒ ꯑꯁꯦꯡꯕ ꯋꯥꯐꯝꯂ, ꯁꯥꯔ? ꯑꯁ, ꯀꯗꯥꯏꯗꯒꯤꯅꯣꯗ, ꯁꯥꯔ? ꯁꯥꯔꯒꯤ ꯄꯥꯎꯁꯤ ꯌꯥꯕꯨ ꯌꯥꯔꯤꯅꯤ꯫ ꯐꯖꯅ ꯀꯅꯥꯅ ꯇꯝꯁꯤꯜꯂꯤꯕ ꯄꯥꯎ ꯑꯣꯏꯔꯤꯖꯥꯠꯅꯣ? ꯁꯥꯔ, ꯀꯦꯁ ꯑꯃ ꯏꯟꯚꯦꯁꯇꯤꯒꯦꯁꯟ ꯇꯧꯕ ꯃꯇꯝꯗ ꯅꯥꯀꯟ ꯑꯃꯈꯛꯀꯤ ꯌꯦꯡꯉꯒ ꯏꯟꯚꯦꯁꯇꯤꯒꯦꯁꯟ ꯇꯧꯔꯗꯤ ꯌꯥꯔꯣꯏ, ꯁꯥꯔ꯫ ꯑꯩꯈꯣꯏꯁꯨ ꯀꯦꯁ ꯀꯌꯥ ꯃꯥꯏ ꯄꯥꯛꯈ꯭ꯔꯕꯅꯤ꯫ ꯑꯩ ꯏꯁꯥꯃꯛꯁꯨ ꯑꯣ.ꯁꯤ. ꯑꯣꯏꯅ ꯂꯩꯖꯔꯤꯅꯤ꯫ ꯑꯗꯨ ꯁꯥꯔ, ꯁꯤꯗꯤ ꯑꯩꯈꯣꯏ ꯃꯁꯦꯟ ꯈꯔ ꯈꯔ ꯌꯦꯡꯅꯗ꯭ꯔꯗꯤ, ꯑꯁꯣꯏ ꯑꯔꯥꯛ ꯈꯔ ꯈꯔ ꯉꯥꯡꯅꯗ꯭ꯔꯗꯤ ꯁꯥꯔ, ꯀꯩꯅꯣꯅꯦ ꯍꯥꯏꯁꯤꯕꯣ? ꯃꯤ ꯑꯃꯅ ꯇꯝꯕ ꯋꯥꯐꯝꯕꯨ, ꯇꯁꯦꯡꯅ ꯍꯥꯏꯔꯕꯗ, ꯑꯩꯗꯤ ꯀꯦꯁ ꯑꯗꯨꯗ ꯅꯨꯄꯤ ꯃꯆꯥ ꯑꯗꯨꯒ ꯃꯔꯤ ꯂꯩꯅꯕꯁꯨ ꯅꯠꯇꯦ꯫ ꯃꯥꯅ ꯍꯪꯕ ꯂꯥꯛꯄꯗꯣ ꯊꯛꯁꯤ ꯈꯥꯁꯤ ꯈꯔ ꯅꯥꯏꯗꯦ, ꯃꯆꯤꯟ ꯈꯔ ꯈꯨꯝꯃꯦꯅ ꯈꯨꯄꯥꯛꯅ ꯈꯨꯅꯝꯅ ꯈꯔ ꯑꯃꯨꯔꯛ ꯑꯅꯤꯔꯛ ꯊꯥꯕ ꯌꯥꯎꯈꯤꯕꯩ ꯋꯥꯅꯤ꯫ ꯃꯗꯨꯗ ꯌꯥꯝꯅ ꯇꯣꯔꯆꯔ ꯇꯧꯕꯩ ꯋꯥ ꯂꯩꯇꯦ꯫ ꯑꯗꯨꯒ ꯀꯦꯁ ꯑꯗꯨꯗꯗꯤ ꯑꯩꯕꯨ ꯄꯛꯁꯟꯕꯤꯕꯗꯨꯗꯤ꯫ ꯁꯥꯔ ꯕꯣꯅꯤ, ꯃꯁꯤ ꯑꯩꯅ ꯁꯥꯔ ꯕꯣꯅꯤꯗ ꯀꯔꯤꯒꯨꯝꯕ ꯑꯝꯇ ꯉꯝꯖꯕ ꯅꯠꯆꯗꯦ꯫ ꯑꯩꯒ ꯁꯥꯔ ꯕꯣꯅꯤꯒꯗꯤ ꯔꯦꯡꯛ ꯑꯃꯈꯛꯇꯅꯤ꯫ ꯑꯗꯨꯕꯨ ꯁꯥꯔ, ꯑꯩꯅ ꯂꯥꯛꯆꯔꯤꯕꯁꯤꯗꯤ ꯀꯦꯁ ꯑꯃꯒꯤ ꯏꯟꯚꯦꯁꯇꯤꯒꯦꯁꯟ ꯇꯧꯕ ꯂꯥꯛꯄꯅꯤꯅ, ꯑꯩꯁꯨ ꯃꯊꯛ ꯊꯣꯡꯕꯅ ꯀꯦꯁ ꯑꯁꯤꯒꯤꯗꯃꯛ ꯏꯟꯚꯦꯁꯇꯤꯒꯦꯁꯟ ꯇꯧ ꯍꯥꯏꯔꯒ ꯅꯈꯣꯏ ꯃꯁꯦꯟ ꯌꯥꯁꯟꯅꯔꯤꯕ꯭ꯔꯥ ꯍꯥꯏꯔꯗꯤ ꯁꯥꯔ, ꯑꯩꯕꯨ ꯉꯥꯛꯄꯤꯌꯨ꯫ ꯑꯗꯨꯒ ꯁꯥꯔ, ꯃꯤ ꯑꯃ ꯈꯨꯄꯥꯛꯅ ꯈꯨꯅꯝꯅ ꯊꯥꯕ ꯍꯥꯏꯕꯁꯤ ꯄꯨꯂꯤꯁꯅ ꯃꯔꯝ ꯂꯩꯇꯅ ꯃꯤ ꯑꯃꯗ ꯐꯨꯕ ꯌꯥꯕ ꯅꯠꯇꯦ꯫ ꯃꯤꯌꯥꯝ ꯃꯥꯡꯗ ꯃꯤꯆꯝ ꯑꯃꯕꯨ ꯃꯍꯥꯛ ꯂꯥꯜꯂꯦ ꯈꯪꯂꯕꯁꯨ ꯃꯤꯌꯥꯝ ꯃꯃꯥꯡꯗ ꯈꯨꯄꯥꯛꯅ ꯊꯥꯕ ꯌꯥꯗꯦ ꯍꯥꯏꯕꯗꯨꯗꯤ ꯁꯥꯔꯅ ꯈꯪꯕꯤꯔꯝꯒꯅꯤ꯫ ꯄꯨꯂꯤꯁꯅꯤ ꯑꯩꯈꯣꯏ ꯉꯝꯃꯤ ꯍꯥꯏꯗꯨꯅ ꯆꯩ ꯂꯥꯡ ꯄꯥꯏꯔꯒ ꯄꯕ꯭ꯂꯤꯛ ꯄ꯭ꯂꯦꯁꯇ ꯄꯨꯂꯤꯁꯅ ꯃꯤꯌꯥꯝ ꯑꯃꯕꯨ ꯍꯦꯛꯇ ꯐꯨꯕ ꯌꯥꯗꯦ꯫ ꯑꯗꯨꯒ ꯋꯥꯍꯪ ꯄꯥꯎꯍꯪꯕꯒꯤꯗꯃꯛ ꯇꯉꯥꯏ ꯐꯗꯅ ꯋꯥꯍꯪ ꯄꯥꯎꯍꯪꯕꯗ ꯃꯍꯥꯛꯄꯨ ꯐꯨ ꯆꯩꯕ ꯇꯧꯔꯒꯁꯨ ꯃꯗꯨꯒꯤ ꯔꯨꯜ ꯌꯥꯏ ꯑꯃꯁꯨꯡ ꯌꯥꯗꯦ ꯍꯥꯏꯕꯗꯨꯗꯤ ꯁꯥꯔꯁꯨ ꯑꯗꯨꯝ ꯈꯪꯕꯤꯔꯝꯒꯅꯤ꯫ ꯁꯥꯔ ꯇꯌꯥꯏ, ꯃꯗꯨꯗꯤ ꯁꯥꯔ ꯍꯣꯏꯁꯨ ꯑꯗꯨꯝ ꯌꯥꯎꯕꯤꯔꯝꯒꯅꯤꯗ꯫ ꯃꯤꯃꯥꯡꯗ ꯐꯨꯕꯒꯤ ꯃꯇꯥꯡꯁꯤꯗꯤ ꯑꯩꯈꯣꯏꯁꯨ ꯑꯩꯈꯣꯏ ꯏꯁꯥꯒꯤ ꯏꯃꯣꯁꯟ ꯑꯗꯨꯝ ꯂꯩꯕꯅꯤꯅ ꯃꯗꯨ ꯀꯔꯤꯒꯨꯝꯕ ꯃꯇꯝꯗ ꯑꯗꯨꯝ ꯊꯣꯛꯄ ꯌꯥꯎꯏ꯫ ꯑꯗꯨꯕꯨ ꯔꯨꯜ ꯄꯨꯝꯅꯃꯛ ꯊꯤꯒꯠꯅꯔꯨꯔꯒꯗꯤ ꯁꯣꯏꯗꯕ ꯂꯥꯟꯗꯕ ꯀꯅꯥꯁꯨ ꯂꯩꯔꯝꯃꯣꯏ꯫ ꯑꯆꯨꯝꯕꯅꯤ ꯁꯥꯔ ꯕꯣꯅꯤ꯫ ꯑꯩꯒꯤ ꯏꯊꯛꯇꯁꯨ ꯑꯦꯟꯀꯥꯎꯟꯇꯔ ꯈꯔꯒꯤꯗꯃꯛ ꯀꯦꯁ ꯈꯔ ꯑꯗꯨꯃꯛ ꯄꯦꯟꯗꯤꯡ ꯂꯩꯔꯤꯕꯅꯤ꯫ ꯃꯁꯥꯅ ꯌꯥꯅ ꯃꯁꯥꯅ ꯇꯧꯖꯈ꯭ꯔꯕ ꯊꯕꯛ ꯈꯔꯗ ꯅꯥꯟꯊꯣꯛꯇꯨꯅ ꯆꯦꯟꯅꯕ ꯍꯣꯠꯅꯕꯒꯤꯗꯃꯛ ꯑꯩꯒꯤ ꯈꯨꯠꯇ ꯁꯤꯈꯤꯕ ꯀꯌꯥꯃꯔꯨꯝ ꯂꯩ꯫ ꯑꯗꯨꯕꯨ ꯃꯗꯣ ꯂꯩꯄꯥꯛ ꯃꯤꯌꯥꯝꯅ ꯈꯨꯄꯥꯛ ꯈꯨꯅꯕ ꯉꯥꯛꯇꯅꯤ꯫ ꯑꯥꯏꯟꯗ ꯌꯥꯗ꯭ꯔꯕꯁꯨ ꯑꯩꯒꯤ ꯈꯨꯠꯇ ꯁꯤꯈꯤꯕꯁꯤꯡ ꯑꯗꯨꯗꯤ ꯁꯤꯕꯗ ꯃꯇꯤꯛ ꯆꯥꯕ ꯉꯥꯛꯇꯅꯤ꯫ ꯑꯗꯨꯒ ꯃꯤꯆꯝ ꯑꯃꯅ ꯃꯐꯝ ꯑꯁꯤꯗ ꯂꯥꯛꯂꯒ ꯃꯍꯥꯛꯀꯤ ꯀꯝꯄ꯭ꯂꯦꯟ ꯑꯗꯨ ꯅꯨꯃꯤꯠ 4-5ꯅꯤ ꯁꯨꯔꯕ ꯐꯥꯎꯕꯗ ꯌꯦꯡꯁꯤꯟꯕꯤꯗꯦ ꯍꯥꯏꯗꯨꯅ ꯋꯥꯀꯠꯄꯗ, ꯃꯗꯨ ꯊꯛꯁꯤ ꯈꯥꯁꯤ ꯅꯥꯏꯗꯦ ꯍꯥꯏꯗꯨꯅ ꯀꯥ ꯃꯅꯨꯡꯗ ꯄꯨꯁꯤꯜꯂꯒ ꯏꯁꯤꯡꯗ ꯇꯤꯡꯉꯒ ꯐꯨ ꯆꯩꯕ ꯍꯥꯏꯕꯗꯨꯗꯤ, ꯁꯥꯔ, ꯃꯗꯨꯒꯤ ꯄꯥꯎꯈꯨꯝꯗꯤ ꯁꯥꯔꯅ ꯃꯊꯛ ꯊꯣꯡꯕꯗ ꯑꯗꯨꯝ ꯄꯤꯕꯤꯔꯣ꯫ ꯑꯩꯒꯤꯗꯤ ꯀꯔꯤꯃꯠꯇ ꯃꯁꯤꯗ ꯏꯊꯧ ꯂꯩꯖꯗꯦ, ꯁꯥꯔ꯫ ꯁꯥꯔ ꯇꯌꯥꯏ, ꯋꯥꯐꯝꯁꯤ ꯄꯨꯊꯣꯛꯅꯔꯒꯕꯨꯗꯤ ꯑꯩꯁꯨ ꯀꯔꯤꯝꯇ ꯆꯦꯜꯂꯣꯏꯗ꯫ ꯐꯔꯦ, ꯁꯥꯔ꯫ ꯑꯆꯨꯝꯕ ꯑꯃꯗꯤ ꯑꯁꯦꯡꯕ ꯍꯥꯏꯕꯗꯨꯗꯤ ꯀꯣꯔꯠꯇ ꯄꯨꯊꯣꯛꯑꯒ ꯌꯥꯕ ꯅꯠꯇ꯭ꯔꯣ? ꯑꯩꯒꯤ ꯑꯣꯏꯕ, ꯑꯩꯒꯤ ꯃꯥꯏꯀꯩꯗꯒꯤ ꯑꯩ ꯄꯥꯎꯈꯨꯝ ꯁꯣꯏꯗꯅ ꯑꯩ ꯂꯥꯡꯈꯠꯆꯔꯛꯀꯦ꯫ ꯌꯥꯝ ꯅꯨꯡꯉꯥꯏꯖꯔꯦ, ꯁꯥꯔ ꯕꯣꯅꯤ꯫ ꯋꯥꯐꯝ ꯄꯨꯝꯅꯃꯛ ꯂꯥꯡꯈꯠꯄꯤꯔꯣ꯫ ꯗꯤꯁꯦꯝꯕꯔꯗ ꯊꯣꯛꯈꯤꯕ ꯊꯧꯗꯣꯛ ꯑꯁꯤꯅ ꯍꯧꯖꯤꯛ ꯐꯥꯎꯕꯗ ꯀꯦꯁ ꯑꯁꯤꯗ ꯑꯗꯣꯝꯅ ꯂꯧꯈꯠꯄꯤꯈꯤꯕ, ꯑꯗꯣꯝꯅ ꯇꯧꯕꯤꯈꯤꯕ, ꯑꯗꯨꯒ ꯀꯅꯥ ꯀꯅꯥ ꯑꯗꯣꯝꯅ ꯃꯆꯤꯟ ꯍꯪꯈꯤ, ꯅꯨꯄꯤꯁꯤ ꯃꯥꯡꯈꯤꯕꯒꯤ ꯀꯗꯥꯏꯗ ꯀꯔꯤ ꯊꯤꯈꯤ, ꯅꯨꯄꯤ ꯑꯗꯨꯒꯤ ꯅꯝꯕꯔ ꯂꯧꯈꯤꯕ꯭ꯔꯥ, ꯅꯨꯄꯤ ꯑꯗꯨꯒꯤ ꯂꯥꯁ ꯀꯣꯜ ꯌꯦꯡꯈꯤꯕ꯭ꯔꯥ, ꯅꯨꯄꯤ ꯑꯗꯨꯒꯤ CDR ꯔꯦꯀꯣꯔꯗꯁꯤꯡ ꯊꯣꯛꯈꯤꯕ꯭ꯔꯥ, ꯅꯨꯄꯤ ꯑꯗꯨꯒꯤ ꯃꯃꯥꯟꯅꯕꯤ ꯅꯠꯇ꯭ꯔꯒ ꯃꯃꯥꯟꯅꯕ ꯄꯨꯝꯅꯃꯛꯁꯤꯡꯗ ꯀ꯭ꯔꯣꯁ ꯑꯦꯛꯖꯥꯃꯤꯅꯦꯁꯟ, ꯑꯗꯨꯒ ꯃꯃꯥ ꯃꯄꯥꯗ ꯃꯆꯤꯟ ꯍꯪꯈꯤꯕ꯭ꯔꯥ, ꯅꯠꯇ꯭ꯔꯒ ꯃꯕꯨꯡ ꯑꯁꯤꯅ ꯍꯥꯏꯔꯛꯄꯒꯤ ꯃꯇꯨꯡ ꯏꯟꯅ ꯆꯤꯡꯅꯕ MLAꯒꯤ ꯃꯆꯥꯅꯨꯄꯥ ꯔꯥꯖꯨ MLAꯗ ꯄꯥꯎ ꯄꯤꯈꯤꯕ꯭ꯔꯥ, MLAꯒꯤ ꯃꯆꯥꯅꯨꯄꯥ ꯃꯆꯤꯟ ꯍꯪꯈꯤꯕ꯭ꯔꯥ, ꯑꯗꯣꯝꯅ MLAꯒꯤ ꯃꯅꯥꯛꯇ ꯆꯠꯂꯒ ꯀꯦꯁ ꯑꯁꯤꯒꯤꯗꯃꯛ ꯀꯔꯤ ꯀꯔꯤ ꯄꯥꯏꯈꯠꯄꯤꯈꯤ, ꯃꯗꯨꯒꯤ ꯗꯤꯇꯦꯜꯁ ꯑꯃ ꯄꯨꯝꯅꯃꯛ ꯌꯥꯎꯍꯟꯕꯤꯔꯣ꯫ ꯑꯗꯨꯒ ꯑꯃꯨꯛ ꯍꯟꯅ ꯁꯥꯔ, ꯃꯉꯥꯜꯅ ꯂꯥꯛꯄ ꯃꯇꯝꯗ ꯀꯝꯄ꯭ꯂꯦꯟ ꯏꯈꯤꯕ꯭ꯔꯥ? ꯀꯝꯄ꯭ꯂꯦꯟ ꯅꯝꯕꯔꯅ ꯀꯌꯥꯅꯣ? ꯃꯃꯥꯡꯗ ꯂꯩꯈꯤꯕ ꯀꯝꯄ꯭ꯂꯦꯟ ꯅꯝꯕꯔꯒ ꯃꯍꯥꯛꯀꯤ ꯀꯝꯄ꯭ꯂꯦꯟ ꯅꯝꯕꯔ ꯑꯗꯨꯒ ꯁꯤꯔꯤꯌꯦꯜ ꯀꯥꯏꯗꯅ ꯃꯗꯨꯒꯤ ꯆꯦ ꯆꯥꯡꯁꯨ ꯂꯥꯡꯈꯠꯄꯤꯔꯛꯀꯅꯤ ꯍꯥꯏꯕꯒꯤ ꯊꯥꯖꯕ ꯂꯩꯖꯩ ꯁꯥꯔ꯫ ꯑꯦꯅꯤꯋꯦ ꯁꯥꯔ, ꯑꯩ ꯑꯃꯨꯛ ꯆꯠꯆꯔꯨꯈꯤꯒꯦ꯫ ꯃꯈꯥ ꯇꯥꯕ ꯑꯃꯨꯛ ꯃꯊꯛ ꯊꯣꯡꯕꯗ ꯑꯃꯨꯛ ꯂꯥꯡꯈꯠꯆꯔꯒ ꯃꯈꯣꯏꯒꯤ ꯏꯟꯁꯇ꯭ꯔꯛꯁꯟ ꯃꯇꯨꯡ ꯏꯟꯅ ꯁꯥꯔꯒ ꯑꯃꯨꯛ ꯎꯅꯕꯁꯨ ꯀꯅꯥꯅ ꯈꯪꯏ꯫ ꯃꯇꯝ ꯑꯗꯨꯗ ꯑꯩ ꯑꯃꯨꯛ ꯂꯥꯛꯆꯒꯦ ꯁꯥꯔ꯫ ꯑꯩ ꯑꯃꯨꯛ ꯆꯠꯆꯔꯨꯈꯤꯒꯦ꯫ ꯐꯅꯤ ꯁꯥꯔ꯫ ꯊꯥꯒꯠꯆꯔꯤ ꯁꯥꯔ ꯕꯣꯅꯤ꯫ ꯑꯗꯨꯗꯤ ꯆꯠꯆꯔꯨꯈꯤꯒꯦ꯫ ꯐꯅꯤ, ꯐꯅꯤ꯫ ꯆꯠꯈ꯭ꯔꯦꯗ꯫ ꯑꯩꯒꯤ ꯏꯊꯛꯇ ꯑꯩꯒ ꯔꯦꯡꯛ ꯃꯥꯟꯅꯕ ꯑꯃꯅ ꯑꯩꯉꯣꯟꯗ ꯏꯟꯚꯦꯁꯇꯤꯒꯦꯁꯟꯒ꯫ ꯃꯁꯤ ꯄꯨꯝꯅꯃꯛ, ꯃꯁꯤ ꯄꯨꯝꯅꯃꯛ꯫ ꯁꯥꯔ, ꯁꯥꯔꯒꯤꯁꯤ ꯈꯤꯇꯪ ꯂꯨꯗꯧ ꯃꯥꯜꯂꯤ, ꯁꯥꯔ꯫ ꯀꯩꯅꯣ, ꯀꯥꯟꯇꯣ? ꯀꯩꯅꯣ ꯅꯪ ꯍꯥꯏꯗꯨꯕꯣ? ꯁꯥꯔ, ꯊꯤꯒꯠꯄꯒꯤ ꯃꯑꯣꯡꯁꯤ, ꯁꯥꯔ꯫ ꯑꯁ, ꯁꯥꯔ, ꯅꯍꯥꯟꯋꯥꯏ ꯐꯨ ꯆꯩꯗꯅ ꯇꯧꯈꯤꯅꯤ, ꯁꯥꯔ꯫ ꯒꯥꯔꯤꯗ ꯀꯅꯥ ꯀꯅꯥ ꯆꯠꯀꯦ ꯈꯣꯠꯀꯦꯒ ꯍꯥꯏꯗꯨ, ꯁꯥꯔ꯫ ꯑꯩ ꯅꯨꯃꯤꯠꯇꯨ ꯏꯁꯥ ꯅꯨꯡꯉꯥꯏꯇꯕ꯭ꯔꯥ ꯀꯩꯅꯣꯝ ꯇꯧꯕꯅꯤꯀꯣ, ꯁꯥꯔ꯫ ꯑꯩ ꯑꯣꯐꯤꯁ ꯀꯥꯔꯛꯇꯕ꯭ꯔꯥ ꯀꯩꯅꯣꯝ ꯇꯧꯈꯤꯕꯅꯤ꯫ ꯑꯩ ꯀꯥꯟꯇꯣ, ꯀꯔꯤꯅꯣ ꯅꯪ ꯍꯥꯏꯗꯨꯕꯣ? ꯁꯥꯔ, ꯂꯣꯀꯞ ꯃꯅꯨꯡꯗ ꯐꯨꯏ ꯈꯣꯠꯂꯤꯒ ꯍꯥꯏꯕꯗꯨ, ꯁꯥꯔ꯫ ꯑꯩ ꯅꯨꯃꯤꯠꯇꯨ ꯍꯩ ꯆꯥꯔꯨꯕꯒꯤ ꯆꯥꯕ ꯇꯨꯝꯗꯗꯅ, ꯀꯔꯤꯅꯣ, ꯑꯩ ꯁꯨꯇꯤ ꯂꯧꯕ꯭ꯔꯥ ꯀꯩꯅꯣꯝ ꯇꯧꯕꯅꯤ, ꯁꯥꯔ꯫ ꯑꯩꯗꯤ ꯌꯥꯎꯗꯕꯅꯤꯀꯣ, ꯁꯥꯔ꯫ ꯑꯩ ꯃꯤꯡꯗꯤ ꯄꯟꯁꯤꯟꯕꯤꯔꯛꯀꯅꯨꯀꯣ, ꯁꯥꯔ꯫ ꯑꯩ, ꯅꯈꯣꯏ ꯄꯨꯝꯅꯃꯛ ꯌꯥꯎꯔꯤꯗꯨꯗꯤ꯫ ꯅꯈꯣꯏ ꯂꯣꯏꯅ ꯌꯥꯎꯔꯤ ꯅꯠꯇ꯭ꯔꯣ? ꯍꯧꯖꯤꯛ ꯈꯛꯇ ꯑꯩꯉꯣꯟꯗ ꯇꯥꯏꯁꯤꯜꯂꯛꯄ ꯇꯧꯔꯛꯀꯅꯨ꯫ ꯁꯤꯅ ꯀꯩꯁꯨ ꯇꯧꯕ ꯌꯥꯒꯗꯕ ꯅꯠꯇꯦ꯫ ꯀꯔꯤꯁꯨ ꯅꯠꯇꯦ ꯃꯁꯤꯗꯤ꯫ ꯑꯩꯅ ꯀꯔꯤꯒꯤꯗꯃꯛ ꯀꯅꯥꯒꯤꯗꯃꯛ ꯇꯧꯈꯤꯕ ꯍꯥꯏꯕꯗꯨꯗꯤ ꯃꯇꯝꯅ ꯁꯣꯏꯗꯅ ꯈꯪꯉꯛꯀꯗꯕꯅꯤ꯫ ꯑꯁ, ꯑꯗꯨꯕꯨ ꯁꯥꯔ, ꯍꯧꯖꯤꯛ ꯂꯥꯛꯑꯝꯃꯤꯗꯨꯗꯤ, ꯑꯁ, ꯏꯟꯁꯄꯦꯛꯇꯔ ꯇꯌꯥꯏ ꯏꯟꯚꯦꯁꯇꯤꯒꯦꯁꯟꯒ ꯍꯥꯏꯗꯨ ꯑꯩꯈꯣꯏꯒꯤ ꯁ꯭ꯇꯦꯁꯟꯗ ꯂꯥꯛꯑꯒ ꯇꯧꯔꯤꯗꯨꯕꯨ, ꯁꯥꯔ꯫ ꯑꯁ, ꯀꯔꯤꯒꯨꯝꯕ ꯈꯔꯗꯤ ꯂꯩꯔꯝꯗꯧ ꯃꯥꯜꯂꯦꯗ, ꯁꯥꯔ꯫ ꯃꯁꯤꯕꯨ, ꯑꯩ, ꯀꯥꯟꯇꯣ, ꯑꯩꯅ ꯅꯨꯄꯤ ꯃꯆꯥꯗꯨ ꯐꯥꯔꯒ ꯂꯣꯠꯁꯤꯜꯂ ꯊꯝꯈꯤꯕ꯭ꯔꯣ? ꯑꯩꯅ ꯏꯖꯠ ꯃꯥꯡꯍꯟꯈꯤꯕ꯭ꯔꯣ? ꯅꯠꯇ꯭ꯔꯒ ꯅꯨꯄꯤ ꯃꯆꯥꯗꯨꯒꯤ ꯃꯁꯛ ꯑꯩꯅ ꯈꯪꯕ꯭ꯔꯣ? ꯑꯁ, ꯁꯥꯔ, ꯑꯗꯨꯕꯨ ꯁꯥꯔ, ꯑꯩꯈꯣꯏꯅ ꯃꯥꯒꯤ ꯃꯔꯝꯗꯗꯤ ꯏꯊꯤ ꯊꯤꯈꯤꯗꯕꯒꯨꯝꯕ ꯑꯃ ꯇꯧꯕ ꯃꯥꯜꯂꯦꯗ, ꯁꯥꯔ꯫ ꯑꯩꯅ ꯁꯨꯝ ꯅꯤꯡꯁꯤꯡꯖꯔꯛꯄꯗ꯫ ꯀꯥꯟꯇꯣ, ꯅꯨꯄꯤ ꯑꯃ ꯆꯦꯜꯂꯝꯕ ꯆꯣꯡꯂꯝꯕ ꯌꯥꯕ ꯊꯕꯛꯇꯨꯗ ꯑꯩꯈꯣꯏꯅ ꯀꯔꯤꯒꯤ ꯀꯣꯏꯊꯤ ꯊꯤꯗꯣꯏꯅꯣ? ꯅꯠꯇꯦ, ꯅꯨꯄꯤ ꯆꯦꯟ ꯆꯣꯡꯈꯤꯕ ꯃꯁꯥꯒꯤ ꯃꯌꯨꯝ ꯄꯥꯟꯕꯒꯤ ꯃꯈꯣꯏ ꯃꯈꯣꯏꯒꯤ ꯀꯣꯏꯅꯖꯕ ꯅꯨꯄꯥꯒ ꯊꯨꯡꯅꯕꯗꯨꯕꯨ ꯑꯩꯈꯣꯏꯅ ꯀꯣꯏꯊꯤ ꯊꯤꯒꯗ꯭ꯔꯣ? ꯑꯩꯈꯣꯏꯅ ꯀꯣꯏꯊꯤ ꯊꯤꯒꯗ꯭ꯔꯕ? ꯁꯥꯔ, ꯑꯗꯨꯕꯨ ꯑꯩꯈꯣꯏꯅ ꯃꯕꯨꯡꯒꯥꯏꯗ ꯐꯨꯗꯨꯅ ꯆꯩꯗꯨꯅ ꯇꯧꯋꯦꯅ ꯍꯥꯏꯕꯒꯤ ꯄꯥꯎꯁꯤꯁꯨ ꯏꯟꯁꯄꯦꯛꯇꯔ ꯇꯌꯥꯏꯅ ꯈꯪꯉꯝꯃꯤꯗꯨꯕꯨ, ꯁꯥꯔ꯫ ꯑꯩ ꯅꯥꯀꯟ ꯑꯃꯈꯛꯀꯤ ꯄꯥꯎ ꯇꯥꯕꯅꯤ꯫ ꯏꯃꯨꯡ ꯑꯗꯨꯅ ꯀꯝꯄ꯭ꯂꯦꯟ ꯇꯧꯕ ꯁꯣꯏꯗꯅ ꯑꯣꯏꯔꯝꯒꯅꯤ꯫ ꯃꯗꯨ ꯅꯠꯇ꯭ꯔꯕꯗꯤ ꯄꯥꯎꯗꯨ ꯀꯅꯥꯅ ꯈꯪꯗꯣꯔꯤꯒꯦ? ꯍꯥ? ꯀꯅꯥꯅ ꯈꯪꯗꯣꯔꯤꯒꯦ? ꯏꯃꯨꯡ ꯑꯗꯨꯒ ꯑꯩꯈꯣꯏ ꯈꯛꯇ ꯅꯠꯇ꯭ꯔꯣ? ꯃꯥꯅ ꯊꯛꯁꯤ ꯈꯥꯁꯤ ꯅꯥꯏꯗꯕꯒꯤ ꯑꯩꯈꯣꯏꯅ ꯈꯔ ꯐꯨꯆꯩ ꯇꯧꯈꯤꯕꯩ ꯋꯥꯅꯤ꯫ ꯃꯥ ꯀꯣꯟꯅ ꯂꯥꯛꯑꯒ ꯃꯆꯥꯅꯨꯄꯤ ꯐꯪꯗ꯭ꯔꯗꯤ ꯑꯩꯈꯣꯏꯗ ꯃꯆꯥꯅꯨꯄꯤꯗꯨ ꯐꯪꯗꯦꯅ ꯃꯥ ꯑꯗꯨꯝ ꯂꯥꯛ ꯍꯥꯏ ꯌꯥꯏꯅ꯫ ꯑꯗꯨꯒ ꯊꯥ ꯑꯁꯨꯛ ꯌꯥꯝ ꯌꯥꯝꯃꯕꯨ ꯍꯧꯖꯤꯛ ꯈꯛꯇ ꯃꯆꯥꯅꯨꯄꯤ ꯐꯪꯗꯦꯅ ꯃꯊꯛ ꯊꯣꯡꯕꯗ ꯄꯥꯎ ꯇꯝꯖꯤꯜꯂꯒ, ꯁꯪꯒ ꯄꯪꯒ ꯈꯔ ꯁꯣꯏꯗꯅ ꯃꯤ ꯊꯤꯔꯝꯒꯅꯤ꯫ ꯑꯗꯨꯒ ꯊꯧ ꯂꯩꯇꯕ ꯂꯩꯀꯥꯏꯒꯤ ꯃꯤ ꯈꯔ ꯈꯣꯝꯖꯤꯜꯂꯒ ꯀꯦꯁ ꯑꯁꯤ ꯆꯥꯎꯊꯣꯛꯅꯕ ꯍꯥꯏꯅ, ꯃꯗꯨꯒꯤꯗꯃꯛ ꯆꯦꯟꯖꯒꯦ ꯅꯣꯝꯖꯒꯦ, ꯄꯩꯁꯥ ꯈꯔ ꯐꯪꯉꯗꯤꯅ ꯌꯥꯝ ꯂꯩꯕꯅꯤ꯫ ꯑꯗꯨ ꯈꯔ ꯇꯥꯟꯅꯔꯒ ꯇꯧꯔꯤ ꯑꯣꯏꯅꯤꯌꯦ꯫ ꯑꯗꯨꯒ ꯑꯩꯈꯣꯏꯒꯤ ꯏꯊꯛꯇ ꯏꯟꯚꯦꯁꯇꯤꯒꯦꯁꯟ ꯇꯧ ꯌꯥꯏ꯫ ꯑꯩꯅ ꯅꯨꯄꯤꯗꯨ ꯐꯥꯖꯤꯜꯂꯨꯕ ꯂꯩꯇꯦ, ꯅꯨꯄꯤꯗꯨ ꯃꯁꯛ ꯈꯪꯕꯁꯨ ꯂꯩꯇꯦ꯫ ꯑꯩꯒ ꯀꯔꯤ ꯃꯔꯤ ꯂꯩꯅꯒꯦ? ꯑꯩꯈꯣꯏ ꯀꯔꯤ ꯀꯔꯤꯉꯥꯏ ꯂꯩ? ꯑꯁ, ꯁꯥꯔ, ꯂꯥꯛꯑꯒ ꯃꯆꯥꯅꯨꯄꯤꯗꯣ ꯐꯪꯉꯤ ꯐꯪꯗꯦꯅ ꯍꯥꯏꯗꯧꯗꯤ, ꯁꯥꯔ, ꯑꯃꯨꯛ ꯐꯨꯒꯗ꯭ꯔꯅ ꯀꯤꯕꯗꯒꯤ ꯍꯥꯏꯗꯕ꯭ꯔꯥꯁꯨ ꯈꯪꯗꯦꯗ, ꯁꯥꯔ꯫ ꯀꯥꯟꯇꯣ, ꯅꯪꯁꯦ ꯑꯩꯈꯣꯏꯒꯤ ꯃꯤꯆꯪꯂꯥ? ꯅꯠꯇ꯭ꯔꯒ ꯀꯦꯁ ꯑꯁꯤꯒꯤꯗꯃꯛ ꯃꯤꯒꯤ ꯃꯤꯆꯪ ꯆꯪꯂꯤꯕ꯭ꯔꯣ? ꯁꯥꯔ, ꯑꯗꯨꯒꯤ ꯋꯥ ꯅꯠꯇꯦ ꯀꯩꯅꯣ, ꯁꯥꯔ꯫ ꯁꯨꯝ ꯑꯩꯅ ꯈꯟꯖꯕꯗ, ꯁꯥꯔ, ꯃꯕꯨꯡꯗꯨꯅ ꯂꯥꯛꯈꯤꯗꯕꯒꯤ ꯃꯔꯝꯗꯣ ꯑꯩꯈꯣꯏꯅ ꯐꯨꯔꯨꯕꯗꯨꯅ ꯑꯣꯏꯔꯝꯒꯗ꯭ꯔꯥ ꯍꯥꯏꯅ ꯁꯨꯝ ꯈꯟꯕꯒꯤ ꯋꯥꯅꯤ꯫ ꯑꯗꯨꯗꯤ ꯐꯨꯕꯁꯤ ꯅꯪꯁꯨ ꯌꯥꯎꯔꯤꯅꯤꯀꯣ? ꯁꯥꯔ, ꯑꯩꯗꯤ ꯁꯨꯇꯤ ꯂꯧꯔꯤꯗꯨꯗꯤ, ꯁꯥꯔ꯫ ꯑꯗꯨꯒ ꯅꯪꯅ ꯀꯔꯤꯒꯤ ꯑꯩꯈꯣꯏꯅ ꯐꯨꯏ ꯍꯥꯏꯕ ꯈꯪꯉꯤꯕ? ꯁꯥꯔ, ꯑꯗꯨꯗꯤ ꯃꯌꯥꯝꯅ ꯁꯤꯗ ꯁꯨꯝ ꯇꯝꯕꯗꯒꯤ ꯑꯩꯅ ꯇꯥꯕ ꯑꯣꯏꯔꯝꯒꯅꯤ, ꯁꯥꯔ꯫ ꯑꯩ ꯈꯪꯗꯦ꯫ ꯄꯨꯝꯅꯃꯛ ꯅꯈꯣꯏ ꯌꯥꯎꯈꯤꯕ ꯉꯥꯛꯇꯅꯤ꯫ ꯁꯥꯔ, ꯀꯔꯤꯅꯣ ꯍꯧꯖꯤꯛꯀꯤ, ꯀꯔꯤꯅꯣ ꯏꯟꯁꯄꯦꯛꯇꯔ ꯕꯣꯅꯤ ꯍꯥꯏꯕꯗꯨꯗꯤ, ꯁꯥꯔ? ꯀꯔꯤꯅꯣ ꯃꯥꯒꯤ ꯃꯑꯣꯡꯗꯨꯗꯤ? ꯑꯁ, ꯀꯨꯝꯍꯩ ꯑꯃꯅꯤꯍꯦ, ꯁꯥꯔ꯫ ꯀꯩꯗꯧꯔꯦ, ꯒꯥꯡꯃꯩ? ꯃꯥꯒꯤ ꯃꯑꯣꯡꯗꯨꯗꯤ ꯏꯔꯥꯏ ꯂꯥꯏꯅ ꯃꯔꯥꯜ ꯂꯩꯕ ꯃꯤ ꯃꯥꯟꯗ꯭ꯔꯣ, ꯁꯥꯔ? ꯒꯥꯡꯃꯩ, ꯑꯗꯨꯅꯕꯨ ꯃꯍꯥꯛꯀꯤ ꯃꯊꯛꯇ ꯏꯟꯚꯦꯁꯇꯤꯒꯦꯁꯟ ꯇꯧꯅꯅꯕꯒꯤꯗꯃꯛꯇ ꯑꯣꯔꯗꯔ ꯂꯥꯛꯏꯕꯅꯤ꯫ ꯑꯁ, ꯀꯔꯤꯅꯣ, ꯁꯥꯔ, ꯃꯥꯗꯤ ꯀꯔꯤꯃꯠꯇ ꯊꯤꯔꯝꯗ꯭ꯔꯕ ꯖꯥꯠꯅꯤꯗ꯫ ꯀꯔꯤꯅꯣ, ꯑꯩꯈꯣꯏꯗꯤ ꯉꯁꯤ ꯐꯥꯎꯕ ꯄꯨꯂꯤꯁ ꯁ꯭ꯇꯦꯁꯟꯗ ꯂꯥꯛꯄ ꯃꯤꯗꯤ ꯀꯝꯄ꯭ꯂꯦꯟ ꯂꯥꯛꯄꯗ ꯐꯨꯕꯗꯤ ꯌꯥꯎꯗ꯭ꯔꯤꯀꯣ, ꯁꯥꯔ꯫ ꯑꯗꯨꯒ ꯁꯥꯔ, ꯅꯝꯕꯔꯁꯨ ꯂꯧꯗꯕ, CDR ꯔꯦꯀꯣꯔꯗꯁꯨ ꯆꯤꯡꯊꯣꯛꯇꯕ, ꯅꯨꯄꯤꯗꯨ ꯊꯤꯕꯒꯤ ꯀꯔꯤꯅꯣ ꯔꯤꯄꯣꯔꯠꯁꯨ ꯂꯩꯇꯕ, ꯃꯕꯨꯡꯗꯨꯅ ꯂꯥꯛꯄꯒꯤ ꯀꯝꯄ꯭ꯂꯦꯟ ꯅꯝꯕꯔꯁꯨ ꯂꯩꯇꯕ꯫ ꯑꯁ, ꯃꯥꯒꯤꯗꯨꯗꯤ ꯁꯥꯔ, MLAꯒ ꯃꯔꯤ ꯃꯇꯥ ꯊꯣꯛꯅꯕ ꯖꯥꯠꯂ ꯁꯥꯔ? ꯅꯠꯇ꯭ꯔꯒ ꯄꯥꯎ ꯑꯁꯤ ꯐꯪꯕꯗꯒꯤ ꯃꯕꯨꯡꯗꯨꯅ ꯍꯥꯏꯗꯣꯛꯎꯕꯗꯨꯗꯒꯤ MLAꯒꯤ ꯃꯤ ꯀꯔꯤꯅꯣ ꯃꯆꯥꯅꯨꯄꯥ ꯁꯣꯛꯑꯦ ꯈꯣꯠꯂꯦꯅ ꯀꯔꯤꯅꯣ ꯁꯥꯔ, ꯄ꯭ꯔꯃꯣꯁꯟꯒꯤ ꯅꯠꯇ꯭ꯔꯒ ꯇ꯭ꯔꯥꯟꯁꯐꯔ ꯍꯣꯡꯗꯅꯕ MLAꯗꯨꯗꯒ ꯋꯥꯀꯠꯄ ꯈꯣꯠꯄ ꯂꯩꯈꯤꯕ ꯖꯥꯠꯂ ꯁꯥꯔ? ꯒꯥꯡꯃꯩ, ꯃꯗꯨ ꯄꯨꯝꯅꯃꯛꯇꯨꯅꯤ ꯊꯤꯒꯠꯀꯗꯧꯔꯤꯁꯤ꯫ ꯊꯧꯔꯣ ꯒꯥꯔꯤ, ꯆꯠꯅꯕ ꯇꯧꯁꯤ꯫ ꯐꯅꯤ ꯁꯥꯔ꯫ ꯑꯩ ꯃꯉꯥꯜ, ꯃꯉꯥꯜ, ꯅꯪꯕꯨ ꯃꯄꯥꯟꯗ ꯊꯣꯔꯛꯎꯅꯦ ꯏꯕꯨꯡꯉꯣ, ꯑꯃꯨꯛꯇ ꯂꯥꯛꯑꯣ꯫ ꯏꯃꯥ, ꯀꯩꯗꯧꯔꯒꯦ? ꯀꯔꯤ ꯂꯩꯔꯦ ꯏꯃꯥ? ꯅꯪꯕꯨ ꯉꯁꯤ ꯊꯕꯛ ꯁꯨꯕ ꯆꯠꯂꯔꯣꯏꯗꯔꯥ? ꯀꯔꯤ ꯇꯧꯔꯒꯦꯅꯦ ꯅꯪꯕꯨ? ꯏꯃꯥ, ꯊꯕꯛ ꯁꯨꯕ ꯆꯠꯀꯅꯤ꯫ ꯊꯕꯛ ꯁꯨꯗ꯭ꯔꯕꯗꯤ ꯀꯔꯤ ꯆꯥꯒꯅꯤ ꯏꯃꯥ? ꯑꯗꯨꯕꯨ ꯏꯃꯥ, ꯑꯩꯒꯤ ꯋꯥꯈꯜꯁꯤꯗ ꯅꯨꯡꯉꯥꯏꯐꯝ ꯈꯪꯗꯕ, ꯍꯔꯥꯎꯐꯝ ꯈꯪꯗꯕ ꯑꯃꯗꯤ ꯑꯗꯨꯝ ꯂꯩꯔꯤ꯫ ꯑꯩꯅ ꯊꯕꯛ ꯆꯠꯀꯦ ꯍꯥꯏꯗꯅ ꯊꯣꯔꯛꯄꯗ, ꯃꯥꯡꯒꯣꯟꯗ ꯊꯦꯠꯂꯤꯕ ꯏꯆꯟꯅꯨꯄꯤꯒꯤ ꯐꯣꯇꯣꯁꯤꯡꯁꯦ ꯎꯔꯨꯕꯗ, ꯑꯩ ꯏꯆꯟꯅꯨꯄꯤꯕꯨ ꯀꯥꯎꯕ ꯉꯝꯗꯦ, ꯏꯃꯥ꯫ ꯑꯩ ꯏꯆꯟꯅꯨꯄꯤꯕꯨ ꯌꯥꯝꯅ ꯅꯤꯡꯁꯤꯡꯉꯤ꯫ ꯍꯥꯏ, ꯇꯣꯛꯑꯣ꯫ ꯑꯩꯈꯣꯏꯗꯒꯤ ꯂꯥꯞꯊꯣꯛꯀꯅꯤ ꯍꯥꯏꯗꯅ ꯃꯥꯅ ꯂꯥꯞꯊꯣꯛꯈ꯭ꯔꯕꯅꯤꯗꯅ, ꯃꯥꯒꯤ ꯅꯨꯡꯉꯥꯏ ꯌꯥꯏꯐꯕ ꯍꯥꯏꯕꯗꯨ ꯑꯣꯏꯖꯔꯝꯃꯅꯤ꯫ ꯊꯥ 7-8 ꯐꯥꯔꯛꯂꯦꯗꯅ, ꯆꯍꯤ ꯐꯥꯔꯛꯂꯒꯅꯤ꯫ ꯁꯤꯗꯒꯤꯗꯤ ꯅꯣꯡꯃꯒꯤ ꯈꯔ ꯀꯥꯎꯈꯤ, ꯅꯣꯡꯃꯒꯤ ꯈꯔ ꯀꯥꯎꯈꯤ, ꯑꯗꯨꯃꯛ ꯑꯀꯥꯎ ꯄꯔꯩ ꯆꯟꯈ꯭ꯔꯒꯗꯕꯅꯤ꯫ ꯇꯥꯏꯕꯪ ꯃꯤꯑꯣꯏꯕ ꯍꯥꯏꯕꯁꯦ ꯌꯥꯝꯅ ꯀꯥꯎꯒꯟꯕ ꯀꯥꯡꯂꯨꯞꯅꯤ꯫ ꯀꯔꯤꯒꯨꯝꯕ ꯊꯧꯗꯣꯛ ꯋꯥꯊꯣꯛꯇ ꯅꯣꯡꯃ ꯐꯥꯗꯣꯛ ꯅꯤꯡꯁꯤꯡꯕ ꯅꯠꯇꯅ ꯄꯨꯝꯅꯃꯛꯄꯨ ꯀꯥꯎꯊꯣꯛꯂꯒ ꯇꯨꯡꯑꯣꯏꯅꯔꯝꯃꯒ ꯍꯤꯡꯗꯕ ꯌꯥꯗꯕꯅꯤꯅ ꯄꯨꯟꯁꯤꯒꯤ ꯃꯥꯡꯂꯣꯝꯗ ꯆꯠꯀꯗꯕ ꯉꯥꯛꯇꯅꯤꯅꯦ꯫ ꯅꯄꯥꯕꯨꯡꯒ ꯀꯥꯏꯅꯈꯤꯕ ꯃꯇꯝꯗꯒꯤ ꯅꯄꯥꯕꯨꯡꯕꯨ ꯀꯥꯎꯊꯣꯛꯇꯨꯅ ꯅꯈꯣꯏ ꯑꯅꯤꯕꯨ ꯆꯥꯎꯅꯅꯕ ꯌꯣꯛꯂꯛꯂꯤꯕ ꯅꯠꯇ꯭ꯔꯣ? ꯃꯥꯁꯨ ꯃꯉꯥꯏ ꯀꯥꯎꯈꯤꯒꯅꯤ꯫ ꯅꯣꯡꯃ ꯅꯣꯡꯃꯒꯤ ꯑꯁꯨꯝ ꯑꯁꯨꯝ ꯀꯥꯎꯈꯤꯒꯅꯤ꯫ ꯑꯩꯈꯣꯏꯒꯤ ꯏꯔꯛꯇ ꯂꯩꯔꯝꯕ ꯀꯌꯥꯁꯨ ꯅꯣꯡꯃ ꯅꯣꯡꯃꯒꯤ ꯑꯁꯨꯝ ꯀꯥꯎꯈꯤꯕꯗꯒꯤ꯫ ꯀꯥꯟꯅꯗꯦꯁꯦ, ꯅꯪꯅ ꯊꯕꯛ ꯁꯨꯕ ꯆꯠꯀꯗꯧꯔꯤꯕꯁꯦ ꯏꯃꯥꯗꯤ ꯌꯦꯡꯕ ꯉꯝꯗ꯭ꯔꯕꯅꯤ꯫ ꯏꯃꯥꯁꯤꯇꯪꯒꯅꯦ, ꯂꯧꯁꯟꯕꯒꯤ ꯂꯧꯁꯟꯕ, ꯏꯃꯥꯁꯤꯇꯪꯒ ꯂꯧꯁꯟꯕꯤꯔꯗꯤ ꯅꯨꯡꯉꯥꯏꯒꯗꯕꯅꯤ꯫ ꯀꯔꯤꯅꯣ ꯏꯃꯥ? ꯏꯃꯥꯅ ꯍꯥꯏꯕꯤꯔꯤꯗꯨꯕꯨ ꯀꯔꯤꯅꯣ? ꯅꯆꯥ ꯑꯩꯕꯨ, ꯃꯥꯂꯦꯝ ꯑꯁꯤꯗ ꯅꯆꯥ ꯑꯩꯕꯨ ꯅꯥꯏꯇꯣꯝ ꯏꯊꯟꯇ ꯍꯨꯟꯗꯣꯛꯂꯝꯂꯒꯦ ꯍꯥꯏꯔꯤꯕꯔꯣ ꯏꯃꯥ? ꯏꯃꯥ, ꯀꯔꯤꯒꯤꯅꯣ? ꯑꯩꯕꯨ ꯅꯆꯥꯅꯦꯅ ꯈꯟꯕꯤꯗ꯭ꯔꯕꯔꯣ? ꯅꯠꯇꯤꯌꯦ ꯃꯉꯥ, ꯏꯃꯥꯗꯤ ꯃꯩꯆꯥꯛ ꯑꯁꯤ ꯈꯥꯡꯕ ꯉꯝꯗ꯭ꯔꯕꯅꯤ꯫ ꯅꯪꯅ ꯅꯊ꯭ꯋꯥꯏ ꯅꯨꯡꯉꯥꯏꯔꯣꯏ ꯍꯥꯏꯅ ꯇꯝꯗ꯭ꯔꯕꯅꯤꯅꯦ꯫ ꯃꯇꯝ ꯀꯌꯥ ꯍꯧꯈ꯭ꯔꯦ꯫ ꯌꯦꯡꯉꯣ, ꯏꯃꯥꯅ ꯃꯤꯀꯨꯞ ꯈꯨꯗꯤꯡ, ꯄꯨꯡꯖꯥ ꯈꯨꯗꯤꯡ, ꯅꯨꯃꯤꯠ ꯈꯨꯗꯤꯡ, ꯊꯥꯕꯝ ꯈꯨꯗꯤꯡ ꯅꯆꯜꯒꯤꯗꯃꯛ ꯈꯜꯂꯛꯂꯤꯕ ꯋꯥꯈꯜ꯫ ꯃꯌꯨꯝ ꯄꯥꯟꯈꯤꯕ ꯑꯣꯏꯔꯕꯁꯨ ꯀꯅꯥꯒ ꯃꯌꯨꯝ ꯄꯥꯜꯂꯤꯅꯣ? ꯀꯗꯥꯏꯗ ꯂꯩꯔꯤꯕꯅꯣ? ꯃꯥꯅ ꯍꯤꯡꯂꯝꯕ ꯑꯣꯏꯔꯕꯗꯤ ꯅꯣꯡꯃꯇꯁꯨ ꯃꯍꯥꯛ ꯐꯣꯟ ꯇꯧꯔꯛꯄ ꯌꯥꯏ, ꯃꯦꯁꯦꯖ ꯊꯥꯔꯛꯄ ꯌꯥꯏ꯫ ꯌꯦꯡꯉꯣꯏ, ꯉꯁꯤ ꯐꯥꯎꯕ ꯀꯔꯤꯃꯠꯇ ꯍꯥꯏꯗ꯭ꯔꯤꯕꯁꯤꯅꯗꯤ ꯑꯐꯕ ꯅꯨꯡꯉꯥꯏꯕ ꯑꯣꯏꯔꯝꯒꯅꯤ ꯍꯥꯏꯕ ꯊꯥꯖꯗ꯭ꯔꯦ꯫ ꯇꯥꯏꯕꯪ ꯊꯥꯗꯣꯛꯇꯨꯅꯕꯨ ꯆꯠꯈ꯭ꯔꯕ꯭ꯔꯥ? ꯃꯍꯥꯛꯄꯨ ꯀꯔꯤ ꯂꯝꯗ, ꯀꯩꯗꯕꯨ ꯂꯩꯈ꯭ꯔꯕꯅꯣ ꯈꯪꯗ꯭ꯔꯦꯅꯦ ꯏꯕꯨꯡꯉꯣ꯫ ꯏꯃꯥ, ꯊꯤꯕ ꯌꯥꯕ ꯊꯤꯔꯦ꯫ ꯃꯥꯒꯤꯗꯃꯛ ꯏꯍꯧ ꯁꯥꯒꯠꯄꯗ ꯀꯩꯔꯣꯜ ꯂꯩꯀꯥꯏ ꯀ꯭ꯂꯕꯀꯤ ꯃꯩꯔꯥ ꯄꯥꯏꯕꯤ ꯏꯃꯥ ꯏꯕꯦꯟ, ꯇꯣꯉꯥꯟ ꯇꯣꯉꯥꯟꯕ ꯃꯤꯑꯣꯏ ꯀꯌꯥꯃꯔꯨꯝꯗ ꯑꯩꯅ ꯋꯥꯀꯠꯂꯨꯔꯦ꯫ ꯄꯨꯝꯅꯃꯛꯇ CSOꯁꯤꯡꯗ ꯑꯩꯅ ꯂꯣꯏꯅ ꯋꯥꯀꯠꯂꯨꯔꯦ꯫ ꯑꯗꯨꯕꯨ ꯏꯃꯥ, ꯂꯩꯔꯤꯕ ꯇꯣꯉꯥꯟ ꯇꯣꯉꯥꯟꯕ CSOꯁꯤꯡ ꯑꯀꯟꯕ ꯈꯣꯡꯖꯪ ꯑꯃ ꯆꯪꯁꯤꯟꯒꯅꯤ꯫ ꯑꯩꯈꯣꯏꯒꯤ ꯄꯨꯖꯥꯒꯤ ꯈꯣꯡꯒꯨꯜ ꯂꯤꯒꯅꯤ ꯍꯥꯏꯗꯨꯅ ꯆꯣꯡꯊꯣꯛꯄꯤꯔꯛꯂꯤ꯫ ꯃꯈꯣꯏꯅ ꯃꯔꯤ ꯂꯩꯅꯕ ꯍꯣꯝ ꯗꯤꯄꯥꯔꯠꯃꯦꯟꯗ ꯆꯦ ꯆꯥꯡ ꯊꯥꯈ꯭ꯔꯦ꯫ ꯀꯔꯤꯒꯨꯝꯕ ꯑꯇꯦꯟꯕ ꯑꯀꯛꯅꯕ ꯅꯨꯃꯤꯠ ꯈꯔꯅꯤꯁꯤꯗ ꯁꯔꯀꯥꯔꯒꯤ ꯃꯥꯏꯀꯩꯗꯒꯤ ꯀꯔꯤꯒꯨꯝꯕ ꯋꯥꯐꯝ ꯑꯃꯠꯇ ꯍꯥꯏꯔꯛꯇꯕ ꯇꯥꯔꯒꯗꯤ ꯑꯀꯟꯕ ꯈꯣꯡꯖꯪ ꯆꯪꯁꯤꯟꯒꯅꯤ ꯍꯥꯏꯔꯤꯕꯁꯤ꯫ ꯍꯩꯃꯥ, ꯑꯗꯨꯗꯤ ꯅꯪꯗꯤ ꯊꯕꯛ ꯁꯨꯕ ꯆꯠꯂꯤꯅꯤ ꯍꯥꯏꯔꯒ ꯅꯪꯗꯤ ꯑꯗꯣꯝꯗ ꯆꯦꯟꯗꯨꯅ ꯂꯩꯔꯕ꯭ꯔꯣ? ꯍꯥ? ꯃꯩꯔꯥ ꯄꯥꯏꯕꯤ ꯀ꯭ꯂꯕꯀꯤ ꯅꯍꯥꯔꯣꯟꯁꯤꯡ, CSOꯁꯤꯡꯒꯤ ꯃꯅꯥꯛꯇ ꯅꯪꯗꯤ ꯋꯥꯀꯠ ꯑꯗꯨ ꯄꯨꯗꯨꯅ ꯀꯣꯏꯆꯠ ꯆꯠꯇꯨꯅ ꯂꯩꯔꯕ꯭ꯔꯣ? ꯏꯃꯥ, ꯊꯕꯛꯁꯨ ꯁꯨꯔꯤꯕꯅꯦ꯫ ꯉꯥꯏꯍꯥꯛ ꯁꯪꯕꯗ, ꯉꯥꯏꯍꯥꯛ ꯍꯥꯡꯕꯗ ꯑꯩ ꯑꯈꯪ ꯑꯍꯩ ꯀꯌꯥꯒ ꯇꯥꯟꯅꯔꯤꯕꯅꯤ꯫ ꯏꯆꯟꯅꯨꯄꯤꯗꯣ, ꯏꯆꯟꯅꯨꯄꯤꯗꯣ ꯉꯥꯏꯍꯥꯛꯀꯤ ꯂꯥꯡꯗ, ꯉꯥꯏꯍꯥꯛꯀꯤ ꯂꯥꯡꯗ ꯅꯝꯊꯥꯛ ꯇꯧꯗꯨꯅ ꯃꯈꯣꯏꯅ ꯏꯆꯟꯅꯨꯄꯤꯗꯣ ꯈꯨꯗꯨꯝ ꯆꯟꯈꯤꯕꯅꯦ, ꯏꯃꯥ꯫ ꯏꯆꯟꯅꯨꯄꯤꯗꯣ ꯑꯗꯨꯛ ꯍꯥꯛꯅ ꯐꯠꯇꯕ ꯅꯠꯇꯦ꯫ ꯑꯗꯨꯕꯨ ꯃꯥꯒꯤ ꯑꯅꯤꯡꯕ ꯑꯄꯥꯝꯕꯗꯨ ꯇꯧꯖꯔꯁꯅꯨ ꯍꯥꯏꯅ ꯑꯩꯈꯣꯏꯅ ꯊꯥꯗꯣꯛꯈꯤꯕ ꯅꯠꯇ꯭ꯔꯣ? ꯏꯃꯥ, ꯏꯆꯟꯅꯨꯄꯤꯗꯣ ꯃꯥꯕꯨ ꯊꯥꯖꯍꯜꯂꯒ ꯃꯥꯕꯨ ꯅꯝꯊꯥꯛ ꯇꯧꯈꯤꯕꯅꯤ꯫ ꯃꯥꯕꯨ ꯅꯝꯊꯥꯛ ꯇꯧꯈꯤꯕ ꯃꯤꯁꯤꯡ ꯑꯗꯣ ꯀꯅꯥꯅꯣ? ꯃꯈꯣꯏ ꯑꯗꯨ ꯀꯅꯥ ꯀꯅꯥꯅꯣ? ꯑꯩꯈꯣꯏꯅ ꯆꯤꯡꯅꯔꯤꯕꯁꯤꯡꯁꯤ ꯑꯣꯏꯔꯤꯕ꯭ꯔꯥ ꯑꯣꯏꯗꯕ꯭ꯔꯥ? ꯑꯗꯨꯒ ꯑꯁꯦꯡꯕꯗꯨ ꯈꯪꯅꯅꯕꯒꯤꯗꯃꯛ, ꯏꯃꯥ, ꯑꯩꯒꯤ ꯁꯤꯡꯂꯤꯗ, ꯑꯩꯒꯤ ꯁꯤꯡꯂꯤꯗ ꯏ ꯃꯔꯤꯛ ꯑꯃ ꯆꯦꯜꯂꯤꯕ ꯐꯥꯎꯕꯗꯤ, ꯏꯃꯥ, ꯑꯩꯅ ꯅꯤꯡꯍꯟꯅꯕ ꯂꯩꯔꯣꯏ꯫ ꯑꯩꯅ ꯊꯦꯡꯅꯈꯤꯒꯅꯤ꯫ ꯃꯈꯣꯏꯒꯤ ꯂꯝꯕꯥ ꯄꯥꯈꯤꯒꯅꯤ꯫ ꯊꯋꯥꯏ ꯑꯁꯦ ꯊꯥꯒꯦ ꯍꯥꯏꯔꯕꯁꯨ ꯊꯥꯁꯅꯨ, ꯏꯃꯥ꯫ ꯑꯩ ꯏꯆꯟꯅꯨꯄꯤ ꯄꯨꯖꯥꯒꯤꯗꯃꯛ ꯍꯣꯠꯅꯕ ꯌꯥꯕ ꯍꯣꯠꯅꯈꯤꯒꯅꯤ, ꯏꯃꯥ꯫ ꯅꯠꯇꯦ, ꯅꯠꯇꯦ, ꯃꯉꯥꯜ꯫ ꯌꯨꯝ ꯑꯁꯤꯗ ꯑꯃꯨꯛ ꯑꯀꯜ ꯑꯊꯧꯁꯤꯡ ꯑꯃꯨꯛ ꯂꯥꯛꯂꯒ ꯅꯪꯒꯤ ꯄꯨꯟꯁꯤ ꯇꯦꯝꯁꯤꯡꯅꯅꯕ ꯍꯣꯠꯅꯔꯛꯀꯅꯤ꯫ ꯅꯪꯒꯤ ꯄꯨꯟꯁꯤ ꯃꯥꯡꯅꯅꯕ ꯁꯤꯜꯂꯛꯀꯅꯤ꯫ ꯏꯃꯥꯗꯤ ꯏꯆꯥ ꯑꯃꯃꯨꯛ ꯃꯥꯡꯕꯗꯤ ꯄꯥꯝꯗꯦ꯫ ꯅꯪꯅ ꯑꯩꯒꯤ ꯆꯩꯁꯨ ꯑꯣꯏꯔꯤꯕ ꯅꯠꯇ꯭ꯔꯣ? ꯅꯪꯅ ꯐꯠꯇ ꯅꯨꯡꯗ ꯊꯣꯛꯂꯕꯗꯤ ꯏꯃꯥꯗꯤ ꯀꯔꯤ ꯑꯣꯏꯍꯧꯒꯅꯤ? ꯍꯥꯏꯌꯣ, ꯅꯪꯅ ꯐꯠꯇ ꯅꯨꯡꯗ ꯊꯣꯛꯂꯕꯗꯤ ꯏꯃꯥꯗꯤ ꯀꯔꯤ ꯑꯣꯏꯒꯅꯤ? ꯏꯃꯥ, ꯑꯩꯕꯨ ꯀꯔꯤ ꯇꯧ ꯍꯥꯏꯕꯅꯣ, ꯏꯃꯥ? ꯇꯨꯃꯤꯟꯅ ꯑꯗꯨꯃꯛ ꯌꯦꯡꯗꯨꯅ ꯂꯩꯌꯨ ꯍꯥꯏꯕ꯭ꯔꯣ? ꯄꯨꯖꯥꯅ ꯀꯔꯝꯅ ꯍꯤꯡꯂꯝꯒꯅꯤ? ꯄꯨꯖꯥ ꯍꯧꯖꯤꯛ ꯀꯗꯥꯏꯗ ꯂꯩꯔꯝꯒꯅꯤ? ꯃꯍꯥꯛ ꯀꯔꯤ ꯇꯧꯔꯝꯒꯅꯤ, ꯏꯃꯥ? ꯍꯧꯖꯤꯛ ꯑꯩꯈꯣꯏꯅ ꯍꯥꯏꯕ ꯉꯝꯕ ꯅꯠꯇꯦ, ꯏꯃꯥ꯫ ꯈꯟꯗꯨꯅ ꯑꯃꯨꯛꯇ ꯌꯦꯡꯉꯨ, ꯏꯃꯥ꯫ ꯑꯩꯈꯣꯏ ꯐꯥꯎꯕꯅ ꯑꯁꯨꯛ ꯋꯥꯗꯨꯅ ꯂꯩꯔꯕ ꯀꯥꯟꯁꯤꯗ ꯑꯩꯈꯣꯏꯒꯤ ꯄꯨꯖꯥꯅ ꯀꯗꯥꯏꯗ ꯂꯩꯔꯝꯒꯗꯧꯔꯤꯕꯅꯣ, ꯏꯃꯥ? ꯃꯍꯥꯛꯄꯨ ꯀꯅꯥꯅ ꯃꯉꯣꯟꯗ ꯅꯝꯊꯥꯛ ꯇꯧꯕꯤꯔꯤꯕꯅꯣ, ꯏꯃꯥ? ꯏꯃꯥꯒꯤ ꯏꯕꯨꯡꯉꯣ, ꯄꯨꯝꯅꯃꯛꯇꯣ, ꯄꯨꯝꯅꯃꯛꯇꯣ ꯑꯩꯈꯣꯏꯅ ꯂꯝꯕꯥ ꯄꯥꯕ ꯉꯝꯂꯣꯏ꯫ ꯑꯩꯈꯣꯏꯒꯤꯅꯦ, ꯑꯩꯈꯣꯏꯒꯤ ꯀꯅꯥꯁꯨ ꯂꯩꯇꯦ꯫ ꯑꯩꯈꯣꯏꯒꯤ ꯇꯨꯡꯗ ꯀꯅꯥꯁꯨ ꯂꯩꯇꯦ꯫ ꯏꯕꯨꯡꯉꯣ, ꯅꯪ ꯋꯥꯐꯝ ꯑꯗꯨꯗ ꯌꯥꯎꯔꯨꯒꯅꯨ꯫ ꯅꯪ ꯋꯥꯐꯝ ꯑꯗꯨꯗ ꯌꯥꯎꯔꯨꯒꯅꯨ꯫ ꯑꯩꯈꯣꯏ ꯈꯨꯗꯣꯡꯊꯤꯕ ꯁꯣꯏꯗꯅ ꯇꯥꯔꯛꯀꯅꯤ꯫ ꯏꯃꯥꯗꯤꯅꯦ, ꯏꯆꯥ ꯑꯃꯃꯨꯛ ꯃꯥꯡꯕ ꯉꯝꯂꯔꯣꯏ꯫ ꯅꯪꯅꯅꯦ ꯑꯩꯒꯤ ꯆꯩꯁꯨ ꯑꯣꯏꯔꯤꯕꯅꯤ꯫ ꯏꯃꯥꯅ ꯍꯥꯏꯔꯤꯕꯁꯤ ꯏꯜꯂꯨꯅꯦ ꯏꯕꯨꯡꯉꯣ꯫ ꯏꯃꯥꯅ ꯍꯥꯏꯔꯤꯕꯁꯤ ꯏꯜꯂꯨꯅꯦ꯫ ꯏꯃꯥ, ꯑꯔꯣꯏꯕ ꯑꯣꯏꯅ ꯑꯩ ꯑꯃꯨꯛꯇꯪ ꯍꯟꯗꯛꯀꯤ ꯃꯇꯥꯡ ꯑꯁꯤꯗ ꯑꯩꯈꯣꯏꯒꯤ ꯄꯨꯖꯥꯒꯤ ꯈꯣꯡꯒꯨꯜ ꯂꯤꯕꯁꯦ ꯍꯟꯗꯛꯀꯤ ꯃꯇꯥꯡ ꯑꯁꯤꯗꯗꯤ ꯏꯃꯥꯅ ꯌꯥꯕꯤꯌꯨ꯫ ꯏꯃꯥꯅ ꯑꯩꯉꯣꯟꯗ ꯃꯥꯏ ꯄꯥꯛꯅꯅꯕꯒꯤ ꯕꯣꯔ ꯑꯗꯨ ꯄꯤꯕꯤꯌꯨ, ꯏꯃꯥ꯫ ꯑꯩ ꯍꯟꯗꯛꯀꯤ ꯃꯇꯥꯡ ꯑꯁꯤꯗꯗꯤ ꯁꯣꯏꯗꯅ ꯑꯩꯈꯣꯏ ꯄꯨꯖꯥꯒꯤ ꯑꯆꯨꯝꯕ ꯄꯨꯊꯣꯛꯅꯕ ꯍꯣꯠꯅꯒꯅꯤ, ꯏꯃꯥ꯫ ꯃꯁꯤꯒꯤ ꯃꯇꯨꯡꯗꯒꯤꯗꯤ, ꯏꯃꯥ, ꯑꯩ ꯑꯃꯨꯛ ꯍꯟꯅ ꯍꯣꯠꯅꯗ꯭ꯔꯕꯁꯨ ꯍꯟꯗꯛꯀꯤ ꯃꯇꯥꯡ ꯑꯁꯤꯗꯗꯤ ꯏꯃꯥꯅ ꯑꯌꯥꯕ ꯄꯤꯕꯤꯌꯨ꯫ ꯀꯔꯤꯅꯣ? ꯄꯨꯂꯤꯁ ꯂꯥꯛꯏꯅ, ꯏꯕꯨꯡꯉꯣ, ꯄꯨꯂꯤꯁ ꯂꯥꯛꯏꯅ꯫ ꯀꯔꯤ ꯑꯃꯨꯛ ꯇꯧꯔꯖꯥꯠꯅꯣ? ꯅꯪꯕꯨ ꯐꯥꯕ ꯄꯨꯟꯕ ꯂꯥꯛꯂꯤꯕ ꯖꯥꯠꯂꯥ? ꯏꯃꯥ, ꯉꯥꯏꯈꯣ, ꯀꯅꯥꯅꯣ ꯌꯦꯡꯈꯤꯁꯤ꯫ ꯑꯩꯅ ꯍꯥꯏꯗ꯭ꯔꯣ, ꯅꯪ ꯀꯔꯤꯃꯠꯇ ꯇꯧꯔꯨꯅꯨ, ꯀꯔꯤꯃꯠꯇ ꯌꯥꯎꯔꯨꯅꯨ ꯍꯥꯏꯗ꯭ꯔꯣ? ꯅꯪꯕꯨ ꯐꯥꯕ ꯂꯥꯛꯂꯤꯕ ꯑꯣꯏꯔ ꯃꯥꯜꯂꯦꯅꯦ꯫ ꯀꯃꯥꯏ ꯇꯧꯅꯤ? ꯑꯁꯤꯗꯤ ꯀꯃꯥꯏ ꯇꯧꯅꯤ? ꯉꯥꯏꯈꯣ ꯏꯃꯥ, ꯀꯅꯥꯅꯣ ꯀꯔꯤꯅꯣ ꯌꯦꯡꯈꯤꯁꯤ꯫ ꯏꯃꯥ, ꯑꯩꯈꯣꯏ ꯑꯝꯇ ꯆꯪꯖꯔꯛꯀꯦ꯫ ꯏꯕꯨꯡꯉꯣ, ꯀꯔꯤ ꯇꯧꯔꯦ? ꯑꯩꯈꯣꯏꯅ ꯀꯔꯤ ꯂꯥꯟꯈꯤꯕ? ꯏꯃꯥ, ꯏꯃꯥꯈꯣꯏꯅ ꯀꯔꯤꯁꯨ ꯂꯥꯟꯈꯤꯕ ꯂꯩꯇꯦ꯫ ꯁꯣꯝ ꯃꯉꯥꯜ꯫ ꯃꯥꯅꯤ, ꯁꯥꯔ꯫ ꯑꯩ ꯏꯟꯁꯄꯦꯛꯇꯔ ꯇꯌꯥꯏ꯫ ꯑꯗꯣꯝꯒꯤ ꯏꯃꯨꯡꯗ ꯊꯣꯛꯈꯤꯕ ꯊꯧꯗꯣꯛ, ꯑꯗꯣꯝꯒꯤ ꯏꯆꯟꯅꯨꯄꯤ ꯑꯗꯨꯒ ꯏꯃꯥꯒꯤꯅ ꯃꯆꯥꯅꯨꯄꯤ ꯄꯨꯖꯥ, ꯃꯍꯥꯛ ꯃꯐꯝ ꯃꯔꯥꯡ ꯈꯪꯗꯅ ꯃꯥꯡꯈꯤꯕ ꯑꯗꯨꯒ ꯃꯍꯥꯛꯀꯤ ꯃꯔꯝꯗ ꯑꯁꯦꯡꯕ ꯈꯪꯅꯅꯕꯒꯤꯗꯃꯛ ꯊꯤꯕ ꯂꯥꯛꯄꯅꯤ꯫ ꯑꯩꯈꯣꯏꯕꯨ ꯎꯕꯗꯤ ꯃꯥꯅ ꯀꯔꯤꯒꯤꯗꯃꯛ ꯃꯤꯄꯥꯏꯕ ꯐꯥꯎꯕꯤꯔꯤꯕꯅꯣ? ꯏꯃꯥ, ꯄꯨꯂꯤꯁ ꯗꯤꯄꯥꯔꯠꯃꯦꯟꯠ ꯃꯤꯌꯥꯝꯒꯤꯅꯤ꯫ ꯄꯨꯂꯤꯁ ꯑꯩꯈꯣꯏꯅ ꯂꯩꯖꯔꯤꯕꯁꯤ ꯃꯤꯌꯥꯝꯒꯤꯗꯃꯛꯇꯅꯤ꯫ ꯏꯃꯥꯒꯤ ꯏꯆꯥ ꯃꯇꯧ ꯀꯔꯝꯅ ꯃꯥꯡꯈꯤꯕ, ꯃꯍꯥꯛ ꯀꯗꯥꯏꯗ ꯂꯩꯔꯤꯕ, ꯃꯍꯥꯛꯄꯨ ꯌꯨꯝ ꯑꯁꯤꯗꯒꯤ ꯄꯨꯊꯣꯛꯈꯤꯕ ꯃꯇꯝꯗ ꯀꯅꯥ ꯀꯅꯥ ꯀꯦꯁ ꯑꯁꯤꯗ ꯆꯦꯟꯅꯔꯤꯕ? ꯏꯃꯥ, ꯑꯆꯨꯝꯕ ꯑꯁꯦꯡꯕ ꯈꯪꯅꯅꯕꯒꯤꯗꯃꯛ ꯅꯆꯥ ꯑꯩ ꯊꯤꯖꯤꯟꯕ ꯂꯥꯛꯆꯔꯤ꯫ ꯑꯣ, ꯐꯔꯦꯗ ꯏꯕꯨꯡꯉꯣ꯫ ꯏꯕꯨꯡꯉꯣ, ꯑꯗꯨꯗꯤ ꯑꯩꯈꯣꯏꯒꯤ ꯃꯉꯥꯜꯗ ꯑꯋꯥꯕ ꯄꯤꯔꯣꯏꯀꯣ? ꯃꯥꯕꯨ ꯐꯥꯕ ꯄꯨꯟꯕ ꯇꯧꯔꯣꯏꯀꯣ? ꯃꯥꯕꯨ ꯐꯨꯕꯤ ꯆꯩꯕꯤꯕ ꯀꯔꯤꯃꯠꯇ ꯇꯧꯔꯣꯏꯀꯣ? ꯅꯈꯣꯏ ꯑꯁꯦꯡꯕꯔ ꯅꯈꯣꯏꯅ ꯍꯥꯏꯔꯤꯁꯤꯕꯣ? ꯏꯃꯥ, ꯀꯔꯤꯒꯤꯗꯃꯛ ꯑꯗꯣꯝꯒꯤ ꯏꯆꯥꯅꯨꯄꯥꯗ ꯑꯩꯈꯣꯏꯅ ꯐꯨꯒꯗꯒꯦ? ꯏꯃꯥꯈꯣꯏꯗ ꯑꯩꯈꯣꯏꯅ ꯀꯔꯤꯒꯨꯝꯕ ꯑꯃꯠꯇ ꯑꯌꯦꯠꯄ ꯑꯄꯟꯕ ꯄꯤꯕ ꯂꯥꯛꯄ ꯅꯠꯇꯦ꯫ ꯏꯃꯥꯈꯣꯏꯒꯤ ꯄꯨꯟꯁꯤꯗ ꯀꯅꯥꯒꯨꯝꯕꯅ ꯑꯌꯦꯠꯄ ꯑꯄꯟꯕ ꯄꯤꯒꯦ ꯍꯥꯏꯅ ꯈꯜꯂꯛꯂꯕꯁꯨ, ꯃꯗꯨ ꯄꯨꯝꯅꯃꯛꯇꯣ ꯉꯥꯛꯊꯣꯛꯅꯅꯕꯒꯤꯗꯃꯛ ꯂꯥꯛꯂꯤꯕꯅꯤ꯫ ꯄꯨꯂꯤꯁ ꯗꯤꯄꯥꯔꯠꯃꯦꯟꯠ ꯃꯤꯌꯥꯝꯒꯤ, ꯏꯃꯥꯈꯣꯏꯒꯨꯝꯕ ꯀꯌꯥꯒꯤ, ꯂꯩꯄꯥꯛ ꯑꯁꯤꯗ ꯂꯩꯔꯤꯕ ꯄ꯭ꯔꯖꯥ ꯃꯤꯌꯥꯝꯒꯤꯅꯤ꯫ ꯉꯝꯃꯦ ꯍꯥꯏꯗꯨꯅ ꯍꯦꯛꯇꯃꯛ ꯇꯧꯕ ꯌꯥꯕ ꯅꯠꯇꯦ꯫ ꯑꯆꯨꯝꯕ ꯑꯁꯦꯡꯕꯗꯣ ꯄꯨꯝꯅꯃꯛ ꯄꯨꯊꯣꯛꯅꯅꯕꯒꯤꯗꯃꯛ ꯅꯆꯥ ꯑꯩꯈꯣꯏꯅ ꯂꯥꯛꯆꯔꯤꯕꯁꯤ꯫ ꯊꯣꯛꯈꯤꯕ ꯊꯧꯗꯣꯛ ꯑꯁꯤꯒꯤ ꯃꯇꯥꯡꯗ ꯃꯄꯨꯡ ꯑꯣꯏꯕ ꯋꯥꯐꯝ ꯈꯔ ꯈꯪꯖꯒꯦ ꯍꯥꯏꯗꯨꯅ ꯃꯐꯝ ꯑꯁꯤꯗ ꯂꯥꯛꯆꯔꯤꯕꯅꯤ꯫ ꯁꯥꯔ, ꯂꯦꯡꯁꯤꯟꯕꯤꯔꯛꯁꯤ, ꯁꯥꯔ꯫ ꯏꯕꯨꯡꯉꯣ, ꯂꯥꯛꯑꯣ, ꯀꯥꯈꯠꯂꯣ, ꯏꯕꯨꯡꯉꯣ, ꯂꯥꯛꯑꯣ꯫ ꯏꯁꯣꯔꯅ ꯊꯥꯔꯛꯂꯤꯕꯅꯤꯅꯦ꯫ ꯑꯩꯈꯣꯏꯒꯤ ꯑꯆꯨꯝꯕ ꯈꯪꯅꯅꯕꯒꯤꯗꯃꯛ, ꯏꯆꯥꯒꯤ ꯑꯆꯨꯝꯕ ꯈꯪꯅꯅꯕꯒꯤꯗꯃꯛ ꯏꯁꯣꯔꯅ ꯊꯥꯔꯛꯂꯤꯕꯅꯤ꯫ ꯂꯥꯛꯑꯣ, ꯏꯕꯨꯡꯉꯣ, ꯀꯥꯈꯠꯂꯣ, ꯂꯥꯛꯑꯣ꯫ ꯊꯣꯛꯈꯤꯕ ꯊꯧꯗꯣꯛꯇꯨꯒꯤ ꯋꯥꯔꯤ ꯄꯨꯝꯕ ꯏꯃꯥ ꯍꯥꯏꯒꯦ, ꯂꯥꯛꯑꯣ꯫ ꯂꯥꯛꯑꯣ, ꯂꯥꯛꯑꯣ, ꯏꯕꯨꯡꯉꯣ, ꯀꯥꯈꯠꯂꯣ꯫ ꯏꯃꯥ, ꯌꯥꯝꯅ ꯅꯨꯡꯉꯥꯏꯖꯔꯦ꯫ ꯑꯉꯥꯡꯁꯤꯡ, ꯁꯥꯔ, ꯑꯩꯈꯣꯏ ꯁꯨꯝ ꯌꯥꯅꯤ ꯁ꯭ꯋꯥꯏꯗ ꯂꯩꯖꯒꯦ? ꯌꯥꯅꯤ, ꯁꯥꯔ꯫ ꯑꯩꯈꯣꯏ ꯁ꯭ꯋꯥꯏꯗ ꯁꯨꯝ ꯂꯩꯖꯒꯦ, ꯁꯥꯔ꯫ ꯐꯔꯦ, ꯒꯥꯡꯃꯩ꯫ ꯏꯃꯥ, ꯊꯧꯗꯣꯛ ꯑꯁꯤꯒꯤ ꯑꯁꯦꯡꯕ ꯋꯥꯐꯝ ꯈꯔ ꯈꯪꯖꯒꯦ, ꯏꯃꯥ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯏꯟꯁꯄꯦꯛꯇꯔ ꯇꯌꯥꯏ, ꯇꯌꯥꯏ, ꯇꯌꯥꯏ꯫ ꯄꯨꯊꯅꯕ꯫ ꯀꯟꯕꯤꯅꯕ꯫ Thank you, sir. Welcome. ꯄꯨꯊꯅꯕ, ꯀꯟꯕꯤꯅꯕ, ꯏꯟꯁꯄꯦꯛꯇꯔ ꯇꯌꯥꯏ꯫ ꯍꯟꯅ ꯍꯟꯅ ꯊꯥꯒꯠꯆꯔꯤ, ꯂꯥꯟꯊꯣꯛꯆꯔꯤꯕ ꯏꯟꯁꯄꯦꯛꯇꯔ ꯇꯌꯥꯏ꯫ ꯍꯟꯖꯤꯟꯕ ꯇꯥꯡꯀꯛ 561ꯁꯨꯕ ꯇꯥꯕꯤꯔꯤꯕ ꯃꯌꯥꯝꯅ ꯄꯤꯕꯤꯔꯛꯄ ꯐꯤꯗꯕꯦꯛ ꯑꯃꯗꯤ ꯀꯣꯃꯦꯟꯠ ꯇꯦꯟꯇꯛꯅ ꯄꯥꯖꯒꯦ꯫ ꯊꯧꯔꯝ ꯑꯁꯤꯒꯤ ꯃꯈꯥ ꯇꯥꯔꯛꯄꯗ ꯂꯥꯟꯊꯣꯛꯆꯒꯅꯤ ꯑꯦꯟꯇꯔꯇꯦꯟꯃꯦꯟꯠ ꯄ꯭ꯔꯣꯒ꯭ꯔꯥꯝ꯫ ꯃꯌꯥꯝ ꯄꯨꯟꯅ 7005 707808 ꯍꯥꯏꯔꯤꯕ ꯅꯝꯕꯔ ꯑꯁꯤꯗ ꯀꯣꯜ ꯇꯧꯕꯤꯔꯛꯇꯨꯅ ꯊꯧꯔꯝ ꯁꯔꯨꯛ ꯌꯥꯕꯤꯌꯨ꯫ ꯄꯨꯔꯅꯤꯃꯥꯁꯤ ꯑꯣꯏꯅꯥꯝ ꯊꯥꯒꯠꯆꯔꯤ, ꯏꯃꯥ ꯕꯤꯃꯣꯂꯥ ꯀꯣꯟꯁꯝ ꯊꯥꯒꯠꯆꯔꯤ, ꯊꯧꯔꯝ ꯁꯔꯨꯛ ꯌꯥꯕꯤꯔꯛꯄ꯫ Thank you. ꯃꯌꯥꯝꯅ ꯄꯤꯕꯤꯔꯛꯄ ꯐꯤꯗꯕꯦꯛ ꯑꯃꯗꯤ ꯀꯣꯃꯦꯟ ꯇꯦꯟꯇꯛꯅ ꯄꯥꯖꯒꯦ꯫ ꯔꯟꯖꯤꯇꯥ ꯀꯩꯁꯥꯝ, ꯋꯥꯔꯤ ꯃꯇꯥꯡꯁꯤ ꯅꯨꯡꯉꯥꯏꯔꯦ, ꯂꯣꯏꯈ꯭ꯔꯦ, ꯊꯥꯒꯠꯆꯔꯤ ꯁꯥꯔꯕꯨꯅ ꯇꯥꯛꯄꯤꯔꯛꯏ꯫ ꯁꯨꯁꯤꯂꯥ ꯑꯣꯀ꯭ꯔꯝ, ꯄꯥꯕꯨꯡ ꯖꯌꯟꯇ ꯀꯨꯃꯥꯔ, ꯏꯟꯗꯣꯝꯆꯥ ꯄꯨꯔꯅꯤꯃꯥꯁꯤ ꯑꯣꯏꯅꯥꯝ ꯊꯥꯒꯠꯆꯔꯤ꯫ ꯉꯥꯡꯕꯤꯇꯣꯟ ꯅꯣꯡꯊꯣꯝꯕꯝ ꯊꯥꯒꯠꯆꯔꯤ, ꯊꯧꯔꯝ ꯁꯔꯨꯛ ꯌꯥꯕꯤꯔꯛꯄ꯫ ꯀꯨꯟꯖꯦ ꯗꯦꯕꯤ, ꯋꯥꯍꯦꯡꯕꯝ ꯁꯨꯕꯤꯇꯥ, ꯑꯉꯧꯕꯤ ꯁꯣꯔꯣꯛꯈꯥꯏꯕꯝ ꯀꯥꯔꯣꯡ ꯊꯥꯒꯠꯆꯔꯤ꯫ ꯄꯥꯕꯨꯡ ꯖꯌꯟꯇ ꯀꯨꯃꯥꯔ, ꯋꯥꯔꯤ ꯐꯥꯎꯕꯗꯤ ꯌꯥꯝꯅ ꯌꯥꯏꯍꯦꯅ ꯇꯥꯛꯄꯤꯔꯛꯏ꯫ ꯏꯀꯣ ꯌꯥꯎꯔꯛꯄ ꯃꯥꯜꯂꯤ ꯄꯥꯕꯨꯡꯒꯤ ꯌꯥꯏꯍꯦ, ꯍꯦ ꯍꯥꯏꯕ ꯍꯥꯏꯇꯥꯔꯦꯅꯦ꯫ ꯔꯟꯖꯤꯇꯥ ꯀꯩꯁꯥꯝ ꯊꯥꯒꯠꯆꯔꯤ, ꯁꯅꯥꯍꯩꯕꯤ ꯋꯥꯈꯥ꯫ ꯂꯇꯥ ꯌꯦꯡꯈꯣꯝ ꯊꯥꯒꯠꯆꯔꯤ, ꯄꯗꯃꯥ ꯇꯣꯡꯕ꯭ꯔꯝ ꯊꯥꯒꯠꯆꯔꯤ꯫ ꯁꯈꯤ ꯌꯨꯝꯅꯥꯝ ꯏꯃꯥ ꯊꯥꯒꯠꯆꯔꯤ, ꯀꯨꯏꯔꯦ ꯎꯈꯤꯗꯕ ꯏꯃꯥ꯫ ꯋꯥꯍꯦꯡꯕꯝ ꯁꯨꯕꯤꯇꯥ, ꯏꯆꯜ ꯖꯣꯌꯥ ꯊꯥꯒꯠꯆꯔꯤ꯫ ꯏꯁꯩ ꯑꯃ ꯈꯨꯂꯣ ꯇꯝꯖꯒꯦ꯫ ꯁꯩꯇ ꯅꯤꯉꯣꯝꯕꯝꯒꯤ ꯃꯌꯦꯛꯇ ꯕꯤꯅꯣꯗ ꯀꯨꯃꯥꯔ ꯁꯔꯃꯅ ꯃ꯭ꯌꯨꯖꯤꯛ ꯗꯥꯏꯔꯦꯛꯁꯟ ꯑꯣꯏꯕꯤꯔꯤꯕ, ꯑꯗꯨꯒ ꯖꯦꯝꯁ ꯍꯩꯒ꯭ꯔꯨꯖꯝꯅ ꯁꯛꯂꯤꯕ ꯌꯦꯅꯤꯡ ꯍꯨꯜꯂꯛꯂꯤ ꯈꯨꯗꯣꯜ ꯇꯝꯖꯒꯦ, ꯃꯌꯥꯝ ꯄꯨꯟꯅ ꯇꯥꯃꯤꯟꯅꯁꯤ꯫ ꯌꯦꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯌꯦꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯇꯞꯊꯕ ꯉꯝꯂꯛꯇꯔꯦ ꯑꯩꯒꯤ ꯄꯨꯛꯅꯤꯡꯁꯦ, ꯄꯥꯊꯕ ꯉꯝꯂꯛꯇꯔꯦ ꯑꯩꯒꯤ ꯋꯥꯈꯜꯁꯦ꯫ ꯅꯪꯒꯤ ꯁꯛꯇꯝꯅ ꯌꯥꯀꯥꯏꯍꯜꯂꯔꯦ, ꯅꯪꯒꯤ ꯁꯛꯇꯝꯅ ꯌꯥꯀꯥꯏꯍꯜꯂꯔꯦ꯫ ꯌꯦꯡꯅꯤꯡꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ꯫ ꯈꯪꯂꯝꯗꯕ ꯅꯨꯡꯁꯤꯕ ꯈꯪꯍꯜꯂꯦ ꯅꯪꯅ, ꯎꯔꯨꯕ ꯌꯦꯡꯂꯨꯕꯗ ꯅꯪꯒꯤ ꯁꯨꯝꯍꯠꯄ ꯁꯛꯇꯝ ꯑꯩꯒꯤꯇ ꯑꯣꯏꯅꯤꯡꯕꯅ ꯐꯝꯕꯟꯕꯁꯨ ꯍꯩꯔꯛꯂꯦ꯫ ꯈꯪꯂꯝꯗꯕ ꯅꯨꯡꯁꯤꯕ ꯈꯪꯍꯜꯂꯦ ꯅꯪꯅ, ꯎꯔꯨꯕ ꯌꯦꯡꯂꯨꯕꯗ ꯅꯪꯒꯤ ꯁꯨꯝꯍꯠꯄ ꯁꯛꯇꯝ ꯑꯩꯒꯤꯇ ꯑꯣꯏꯅꯤꯡꯕꯅ ꯐꯝꯕꯟꯕꯁꯨ ꯍꯩꯔꯛꯂꯦ꯫ ꯃꯤꯀꯨꯞ ꯑꯃꯠꯇꯁꯨ ꯀꯥꯎꯕ ꯉꯝꯗꯔꯦ, ꯃꯤꯀꯨꯞ ꯑꯃꯠꯇꯁꯨ ꯀꯥꯎꯕ ꯉꯝꯗꯔꯦ ꯅꯪꯕꯨ, ꯅꯪꯕꯨ꯫ ꯌꯦꯡꯅꯤꯡꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ꯫ ꯏꯪꯂꯕ ꯃꯥꯂꯪꯁꯥ ꯍꯨꯝꯅ ꯍꯨꯝꯂꯛꯄꯗ, ꯅꯨꯡꯁꯤ ꯏꯔꯤꯛꯅ ꯆꯣꯠꯍꯜꯂꯦ ꯑꯩꯒꯤ ꯍꯛꯆꯥꯡꯁꯦ꯫ ꯅꯪꯒꯤ ꯌꯥꯊꯪ ꯑꯃꯕꯨ ꯐꯪꯅꯕ꯫ ꯏꯪꯂꯕ ꯃꯥꯂꯪꯁꯥ ꯍꯨꯝꯅ ꯍꯨꯝꯂꯛꯄꯗ, ꯅꯨꯡꯁꯤ ꯏꯔꯤꯛꯅ ꯆꯣꯠꯍꯜꯂꯦ ꯑꯩꯒꯤ ꯍꯛꯆꯥꯡꯁꯦ꯫ ꯅꯪꯒꯤ ꯌꯥꯊꯪ ꯑꯃꯕꯨ ꯐꯪꯅꯕ꯫ ꯊꯃꯣꯏ ꯀꯤꯁꯤ ꯊꯣꯛꯇꯨꯅ ꯄꯤꯔꯒꯦ ꯅꯐꯝꯗ, ꯅꯐꯝꯗ꯫ ꯌꯦꯡꯅꯤꯡꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯇꯞꯊꯕ ꯉꯝꯂꯛꯇꯔꯦ ꯑꯩꯒꯤ ꯄꯨꯛꯅꯤꯡꯁꯦ, ꯄꯥꯊꯕ ꯉꯝꯂꯛꯇꯔꯦ ꯑꯩꯒꯤ ꯋꯥꯈꯜꯁꯦ꯫ ꯅꯪꯒꯤ ꯁꯛꯇꯝꯅ ꯌꯥꯀꯥꯏꯍꯜꯂꯔꯦ, ꯅꯪꯒꯤ ꯁꯛꯇꯝꯅ ꯌꯥꯀꯥꯏꯍꯜꯂꯔꯦ꯫ ꯌꯦꯡꯅꯤꯡꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯅꯪꯒꯤ ꯅꯨꯡꯁꯤ ꯁꯛꯇꯝ ꯎꯔꯨꯕꯗ꯫ ꯌꯦꯛꯈ꯭ꯔꯕ ꯁꯛꯇꯝꯅꯤ ꯊꯃꯣꯏꯗ, ꯂꯣꯠꯂꯤ ꯊꯃꯣꯏꯗ ꯆꯦꯠꯅ꯫ ꯌꯦꯛꯈ꯭ꯔꯕ ꯁꯛꯇꯝꯅꯤ ꯊꯃꯣꯏꯗ, ꯂꯣꯠꯂꯤ ꯊꯃꯣꯏꯗ ꯆꯦꯠꯅ꯫ ꯍꯣꯡꯈꯤꯅꯨ ꯅꯪꯒꯤ ꯊꯃꯣꯏ ꯑꯗꯣ, ꯍꯣꯡꯈꯤꯅꯨ ꯅꯪꯒꯤ ꯊꯃꯣꯏ ꯑꯗꯣ, ꯌꯦꯛꯈ꯭ꯔꯕ ꯁꯛꯇꯝꯅꯤ ꯊꯃꯣꯏꯗ꯫ ꯂꯦꯡꯗ꯭ꯔꯕ ꯊꯃꯣꯏꯅꯤ ꯑꯩꯍꯥꯛꯀꯤ, ꯁꯣꯜꯂꯕꯤ ꯁꯤꯛꯂꯥꯅꯤ ꯑꯩꯍꯥꯛꯇꯤ꯫ ꯌꯦꯡꯕꯤꯌꯨ ꯑꯩꯕꯨ ꯅꯨꯡꯁꯤ ꯅꯨꯡꯁꯤꯅ, ꯌꯦꯡꯕꯤꯌꯨ ꯑꯩꯕꯨ ꯅꯨꯡꯁꯤ ꯅꯨꯡꯁꯤꯅ, ꯅꯪꯇꯒꯤ ꯑꯣꯏꯕ ꯊꯃꯣꯏꯁꯤ꯫ ꯌꯦꯛꯈ꯭ꯔꯕ ꯁꯛꯇꯝꯅꯤ ꯊꯃꯣꯏꯗ꯫ ꯁꯣꯜꯂꯕꯤ ꯁꯤꯛꯂꯥꯅꯤ ꯑꯩꯍꯥꯛꯇꯤ꯫ ꯊꯥꯖ ꯊꯥꯕꯜꯅ ꯇꯥꯡꯖꯕꯤ꯫ ꯁꯛꯇꯝꯅꯤ ꯊꯃꯣꯏꯗ꯫ ꯁꯣꯜꯂꯕꯤ ꯁꯤꯛꯂꯥꯅꯤ ꯑꯩꯍꯥꯛꯇꯤ꯫ ꯂꯥꯛꯂꯣꯏꯅꯦ ꯄꯨꯟꯁꯤꯁꯦ ꯑꯅꯤꯔꯛ, ꯑꯃꯨꯛꯇꯪ ꯂꯣꯏꯔꯕ ꯃꯄꯣꯛꯅꯤ꯫ ꯂꯩꯔꯝꯃꯤ ꯍꯥꯏꯕ ꯈꯨꯗꯝ ꯑꯁꯦ ꯃꯨꯠꯇꯅ ꯂꯩꯕ ꯑꯣꯏꯁꯅꯨ꯫ ꯑꯅꯧꯕ ꯌꯦꯅꯤꯡ ꯍꯨꯟꯍꯟꯁꯤ, ꯍꯔꯥꯎ ꯃꯃꯣꯟ ꯃꯤꯅꯣꯛꯅ ꯑꯋꯥ ꯃꯩꯁꯥ ꯇꯨꯡ ꯑꯣꯏꯅ ꯅꯨꯡꯁꯤ ꯈꯨꯗꯣꯜ ꯇꯝꯂꯁꯤ ꯄꯨꯟꯁꯤ ꯈꯣꯡꯆꯠ ꯑꯁꯤꯗ꯫ ꯌꯦꯛꯈ꯭ꯔꯕ ꯁꯛꯇꯝꯅꯤ ꯊꯃꯣꯏꯗ꯫ ꯁꯣꯜꯂꯕꯤ ꯁꯤꯛꯂꯥꯅꯤ ꯑꯩꯍꯥꯛꯇꯤ꯫ ꯍꯣꯡꯈꯤꯅꯨ ꯅꯪꯒꯤ ꯊꯃꯣꯏ ꯑꯗꯣ꯫ ꯌꯦꯡꯕꯤꯌꯨ ꯑꯩꯕꯨ ꯅꯨꯡꯁꯤ ꯅꯨꯡꯁꯤꯅ꯫ ꯌꯦꯛꯈ꯭ꯔꯕ ꯁꯛꯇꯝꯅꯤ ꯊꯃꯣꯏꯗ꯫ ꯅꯪꯇꯒꯤ ꯑꯣꯏꯅ ꯊꯃꯣꯏꯁꯦ꯫ ꯂꯥ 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 ꯂꯥ꯫ ꯑꯩꯒꯤ ꯍꯛꯆꯥꯡꯒꯤ ꯀꯌꯥꯠ ꯈꯨꯗꯤꯡ ꯅꯪꯒꯤ ꯅꯨꯡꯁꯤꯕ ꯄꯛꯇꯨꯅ ꯂꯩꯔꯦ꯫ ꯑꯩꯒꯤ ꯍꯛꯆꯥꯡꯒꯤ ꯀꯌꯥꯠ ꯈꯨꯗꯤꯡ ꯅꯪꯒꯤ ꯅꯨꯡꯁꯤꯕ ꯄꯛꯇꯨꯅ ꯂꯩꯔꯦ꯫ ꯍꯥꯡꯂꯕ ꯊꯃꯣꯏꯒꯤ ꯆꯤꯛꯂꯕ ꯀꯥꯅꯨꯡ ꯍꯥꯡꯂꯕ ꯊꯃꯣꯏꯒꯤ ꯆꯤꯛꯂꯕ ꯀꯥꯅꯨꯡꯗ ꯀꯟꯗꯨꯅ ꯂꯩꯔꯦ ꯅꯪꯒꯤ ꯃꯐꯝ, ꯂꯥꯠꯇꯨꯅ ꯊꯝꯂꯤ ꯅꯪꯒꯤ ꯁꯛꯇꯝ꯫ ꯀꯣꯔꯧꯒꯤ ꯃꯉꯥꯜꯅ ꯁꯣꯛꯄꯤꯕꯤ, ꯑꯌꯨꯛꯀꯤ ꯂꯤꯛꯂꯥꯒꯨꯝ ꯇꯔꯨꯕꯤ ꯅꯪꯁꯦ ꯑꯣꯏꯔꯦ ꯁꯩꯗꯥꯡꯐꯝ, ꯊꯋꯥꯏꯒꯤ ꯇꯨꯡꯅꯐꯝ꯫ ꯀꯣꯔꯧꯒꯤ ꯃꯉꯥꯜꯅ ꯁꯣꯛꯇ꯭ꯔꯤꯕꯤ, ꯑꯌꯨꯛꯀꯤ ꯂꯤꯛꯂꯥꯒꯨꯝ ꯇꯔꯨꯕꯤ ꯅꯪꯁꯦ꯫ ꯀꯣꯔꯧꯒꯤ ꯃꯉꯥꯜꯅ ꯁꯣꯛꯇ꯭ꯔꯤꯕꯤ, ꯑꯌꯨꯛꯀꯤ ꯂꯤꯛꯂꯥꯒꯨꯝ ꯇꯔꯨꯕꯤ ꯅꯪꯁꯦ ꯑꯣꯏꯔꯦ ꯁꯩꯗꯥꯡꯐꯝ, ꯊꯋꯥꯏꯒꯤ ꯇꯨꯡꯅꯐꯝ, ꯑꯣꯏꯔꯦ ꯁꯩꯗꯥꯡꯐꯝ, ꯊꯋꯥꯏꯒꯤ ꯇꯨꯡꯅꯐꯝ꯫ ꯃꯤꯀꯨꯞ ꯈꯨꯗꯤꯡꯒꯤ ꯎꯗꯨꯅꯇ ꯂꯩꯔꯦ, ꯃꯤꯀꯨꯞ ꯈꯨꯗꯤꯡꯒꯤ ꯎꯗꯨꯅꯇ ꯂꯩꯔꯦ꯫ ꯍꯥꯡꯂꯕ ꯃꯥꯂꯪ ꯑꯇꯤꯌꯥꯗ ꯂꯧꯕꯨꯛ ꯂꯝꯍꯥꯡ ꯂꯩꯆꯤꯜꯅ ꯊꯥ꯫ ꯍꯥꯡꯂꯕ ꯃꯥꯂꯪ ꯑꯇꯤꯌꯥꯗ ꯂꯧꯕꯨꯛ ꯂꯝꯍꯥꯡ ꯂꯩꯆꯤꯜ ꯅꯣꯡꯐꯥꯏ ꯄꯨꯝꯅꯃꯛ ꯀꯣꯟꯈꯔꯦ ꯅꯪꯒꯤ ꯁꯛꯇꯝꯅ, ꯄꯨꯝꯅꯃꯛ ꯀꯣꯟꯈꯔꯦ ꯅꯪꯒꯤ ꯁꯛꯇꯝꯅ꯫ ꯌꯦꯡꯂꯨ ꯈꯨꯗꯤꯡꯒꯤ ꯅꯪꯇꯕꯨ ꯎꯔꯦ, ꯂꯥꯠꯇꯨꯅ ꯊꯝꯂꯤ ꯅꯪꯒꯤ ꯁꯛꯇꯝ꯫ ꯑꯩꯒꯤ ꯍꯛꯆꯥꯡꯒꯤ ꯀꯌꯥꯠ ꯈꯨꯗꯤꯡ ꯅꯪꯒꯤ ꯅꯨꯡꯁꯤꯕ ꯄꯛꯇꯨꯅ ꯂꯩꯔꯦ, ꯅꯪꯒꯤ ꯅꯨꯡꯁꯤꯕ ꯄꯛꯇꯨꯅ ꯂꯩꯔꯦ꯫ ꯅꯨꯡꯁꯤꯖꯩ ꯅꯪꯕꯨ ꯊꯃꯣꯏ ꯁꯦꯡꯅ, ꯑꯍꯥꯟꯕ ꯊꯦꯡꯅꯕ ꯃꯤꯀꯨꯞꯇꯨꯗꯒꯤ ꯉꯥꯎꯔꯨꯔꯦ꯫ ꯍꯥꯏꯔꯣ ꯅꯨꯡꯁꯤ ꯑꯃꯨꯛꯇ ꯑꯩꯒꯤ ꯄꯥꯎꯈꯨꯝ ꯄꯤꯕꯤꯌꯨ, ꯍꯥꯏꯕꯤꯌꯨ ꯑꯩꯕꯨ ꯅꯨꯡꯁꯤ ꯍꯥꯏꯅ, ꯅꯨꯡꯁꯤꯕꯤ ꯅꯪꯒꯤ ꯆꯤꯟꯕꯥꯜꯅ꯫ ꯅꯨꯡꯁꯤꯖꯩ ꯅꯪꯕꯨ ꯊꯃꯣꯏ ꯁꯦꯡꯅ, ꯑꯍꯥꯟꯕ ꯊꯦꯡꯅꯕ ꯃꯤꯀꯨꯞꯇꯨꯗꯒꯤ ꯉꯥꯎꯔꯨꯔꯦ꯫ ꯃꯪꯂꯥꯟ ꯇꯥꯏꯕꯪ ꯑꯅꯤꯗ ꯅꯪꯕꯨ ꯎꯗꯨꯅꯇ ꯂꯩꯔꯦ꯫ ꯃꯪꯂꯥꯟ ꯇꯥꯏꯕꯪ ꯑꯅꯤꯗ ꯅꯪꯕꯨ ꯎꯗꯨꯅꯇ ꯂꯩꯔꯦ꯫ ꯑꯩꯒꯤ ꯏꯅꯥꯛꯇ ꯂꯦꯞꯄꯤꯔꯣ ꯅꯪꯅ ꯄꯨꯟꯁꯤꯒꯤ ꯑꯣꯏꯅ꯫ ꯑꯩꯒꯤ ꯏꯅꯥꯛꯇ ꯂꯦꯞꯄꯤꯔꯣ ꯅꯪꯅ ꯄꯨꯟꯁꯤꯒꯤ ꯑꯣꯏꯅ꯫ ꯅꯨꯡꯁꯤꯖꯩ ꯅꯪꯕꯨ ꯊꯃꯣꯏ ꯁꯦꯡꯅ꯫ ꯑꯍꯥꯟꯕ ꯊꯦꯡꯅꯕ ꯃꯤꯀꯨꯞꯇꯨꯗꯒꯤ ꯉꯥꯎꯔꯨꯔꯦ꯫ ꯅꯪꯒꯤ ꯅꯨꯡꯁꯤꯕ ꯃꯤꯅꯣꯛꯇ ꯉꯥꯎꯔꯦ, ꯑꯩꯗꯤ ꯄꯨꯡꯉꯥꯎ ꯉꯥꯎꯔꯦ꯫ ꯅꯪꯒꯤ ꯅꯨꯡꯁꯤꯕ ꯋꯥꯍꯩꯗ ꯄꯨꯝꯁꯨꯝ ꯁꯨꯝꯍꯠꯄꯤꯔꯦ ꯑꯩꯕꯨ꯫ ꯑꯣꯏꯖꯒꯦ ꯅꯪꯁꯦ ꯑꯩꯇꯒꯤ, ꯅꯪꯕꯨ ꯄꯨꯟꯁꯤꯒꯤ ꯑꯣꯏꯅ ꯑꯣꯏꯖꯒꯦ꯫ ꯅꯪꯁꯦ ꯑꯩꯇꯒꯤ, ꯅꯪꯕꯨ ꯄꯨꯟꯁꯤꯒꯤ ꯑꯣꯏꯅ꯫ ꯅꯨꯡꯁꯤꯖꯩ ꯅꯪꯕꯨ ꯊꯃꯣꯏ ꯁꯦꯡꯅ꯫ ꯑꯍꯥꯟꯕ ꯊꯦꯡꯅꯕ ꯃꯤꯀꯨꯞꯇꯨꯗꯒꯤ ꯉꯥꯎꯔꯨꯔꯦ꯫ ꯍꯥꯏꯔꯣ ꯅꯨꯡꯁꯤ ꯑꯃꯨꯛꯇ ꯑꯩꯒꯤ ꯄꯥꯎꯈꯨꯝ ꯄꯤꯕꯤꯌꯨ꯫ ꯍꯥꯏꯕꯤꯌꯨ ꯑꯩꯕꯨ ꯅꯨꯡꯁꯤ ꯍꯥꯏꯅ, ꯅꯨꯡꯁꯤꯕꯤ ꯅꯪꯒꯤ ꯆꯤꯟꯕꯥꯜꯅ꯫ ꯅꯨꯡꯁꯤꯖꯩ ꯅꯪꯕꯨ ꯊꯃꯣꯏ ꯁꯦꯡꯅ꯫ ꯑꯍꯥꯟꯕ ꯊꯦꯡꯅꯕ ꯃꯤꯀꯨꯞꯇꯨꯗꯒꯤ ꯉꯥꯎꯔꯨꯔꯦ꯫ ꯍꯟꯅ ꯍꯟꯅ ꯊꯥꯒꯠꯆꯔꯤ ꯂꯥꯟꯊꯣꯛꯆꯔꯤꯕ ꯏꯟꯁꯄꯦꯛꯇꯔ ꯇꯌꯥꯏ꯫ ꯍꯟꯖꯤꯟꯕ ꯇꯥꯡꯀꯛ꯫ ꯇꯣꯉꯥꯟ ꯇꯣꯉꯥꯟꯕ ꯄ꯭ꯂꯦꯠꯐꯣꯔꯝꯗ ꯊꯧꯔꯝ ꯑꯁꯤꯕꯨ ꯁꯔꯨꯛ ꯌꯥꯕꯤꯗꯨꯅ ꯊꯧꯔꯝ ꯑꯁꯤꯕꯨ ꯃꯄꯨꯡ ꯐꯥꯍꯟꯕꯤꯔꯤꯕ ꯄꯨꯝꯅꯃꯛꯄꯨ꯫ ꯑꯇꯦꯟꯕ ꯕ꯭ꯔꯦꯛ ꯑꯃꯒꯤ ꯃꯇꯨꯡꯗ ꯂꯥꯟꯊꯣꯛꯆꯒꯅꯤ ꯏꯟꯇꯔꯇꯦꯟꯃꯦꯟ ꯄ꯭ꯔꯣꯒ꯭ꯔꯥꯝ꯫ 7005707808 ꯍꯥꯏꯔꯤꯕ ꯅꯝꯕꯔ ꯑꯁꯤꯗ ꯀꯣꯜ ꯇꯧꯔꯛꯇꯨꯅ ꯊꯧꯔꯝ ꯁꯔꯨꯛ ꯌꯥꯕꯤꯌꯨ꯫ ꯊꯧꯔꯝ ꯂꯥꯟꯊꯣꯛꯇꯨꯅ ꯇꯥꯍꯟꯖꯔꯤꯕ ꯑꯁꯤ 90.0 ꯋꯥꯍꯣꯡ ꯔꯦꯗꯤꯑꯣ ꯑꯃꯗꯤ ꯗꯥꯏꯃꯟ ꯇꯤꯚꯤꯒꯤ ꯊꯧꯔꯝ ꯄꯔꯦꯡꯁꯤꯡꯅꯤ꯫ ꯍꯧꯖꯤꯛꯀꯤ ꯑꯣꯏꯅꯗꯤ ꯃꯤꯀꯨꯞ ꯈꯔꯗꯪ ꯃꯌꯥꯝꯗꯒꯤ ꯂꯥꯞꯊꯣꯛꯆꯔꯤ꯫ ꯄꯨꯝꯅꯃꯛꯄꯨ ꯈꯨꯔꯨꯝꯖꯔꯤ꯫ Hello everyone, my name is Memota Keisham and I am a proud alumni of Guidance Navodaya and Sainik Institute, Khangabok. A few years ago,